ꯈꯨꯡꯒꯪ ꯑꯃꯗ ꯌꯥꯝꯅ ꯆꯥꯎꯕ ꯃꯍꯧ ꯃꯀꯥ ꯐꯟꯅ ꯍꯧꯕ ꯈꯣꯡꯅꯥꯡ ꯄꯥꯝꯕꯤ ꯑꯃ ꯍꯧꯔꯝꯃꯤ꯫ ꯍꯥꯏꯔꯤꯕ ꯈꯣꯡꯅꯥꯡ ꯄꯥꯝꯕꯤ ꯑꯁꯤꯒꯤ ꯃꯅꯥꯛꯇ ꯂꯝꯕꯤ ꯑꯃ ꯂꯩ꯫ ꯍꯥꯏꯔꯤꯕ ꯂꯝꯕꯤ ꯑꯁꯤꯗ ꯐꯥꯎꯔꯒ ꯆꯠꯂꯕꯗꯤ ꯈꯨꯡꯒꯪ ꯑꯗꯨꯒꯤ ꯀꯩꯊꯦꯜ ꯑꯗꯨ ꯌꯥꯝꯅ ꯅꯛꯏ꯫ ꯁꯨꯞꯅꯒꯤ ꯄꯨꯡꯈꯥꯏꯃꯨꯛꯇꯪ ꯆꯪꯏ꯫ ꯑꯗꯨꯒ ꯂꯝꯕꯤ ꯑꯁꯤ ꯅꯠꯇꯕ ꯑꯇꯣꯞꯄ ꯂꯝꯕꯤ ꯑꯃ ꯂꯩ꯫ ꯍꯥꯏꯔꯤꯕ ꯂꯝꯕꯤ ꯑꯗꯨꯗꯤ ꯃꯩꯁꯨ ꯐꯖꯅ ꯊꯥꯜꯂꯤ, ꯌꯥꯝꯅꯁꯨ ꯍꯥꯡꯏ꯫ ꯃꯅꯥꯛꯇ ꯗꯨꯀꯥꯟ ꯀꯌꯥꯁꯨ ꯂꯩ꯫ ꯑꯗꯨꯕꯨ ꯍꯥꯏꯔꯤꯕ ꯂꯝꯕꯤ ꯑꯁꯤꯗ ꯆꯠꯂꯕꯗꯤ ꯀꯩꯊꯦꯜ ꯌꯧꯕꯗ ꯄꯨꯡ ꯑꯃꯔꯣꯝꯗꯤ ꯆꯪꯏ꯫ ꯃꯁꯤꯒꯤꯁꯨ ꯃꯊꯛꯇ ꯍꯥꯏꯔꯤꯕ ꯈꯣꯡꯅꯥꯡ ꯍꯧꯕ ꯂꯝꯕꯤ ꯑꯗꯨꯗꯤ ꯆꯍꯤ 38 ꯂꯣꯝꯒꯤ ꯃꯃꯥꯡꯗꯒꯤ ꯃꯤ ꯆꯠꯅꯔꯛꯇ꯭ꯔꯕꯅꯤ꯫ ꯃꯁꯤꯒꯤ ꯃꯔꯝꯗꯤ ꯅꯣꯡꯃ ꯅꯨꯄꯥ ꯃꯆꯥ ꯃꯈꯣꯏ ꯃꯔꯤ ꯑꯊꯥꯞꯄ ꯃꯐꯝ ꯑꯃꯗ ꯊꯥꯕꯜ ꯆꯣꯡꯂꯨꯔꯒ ꯌꯥꯝꯅ ꯊꯦꯡꯅ ꯃꯌꯨꯝꯗ ꯍꯜꯂꯛꯈꯤ꯫ ꯃꯇꯝ ꯑꯁꯤ ꯅꯣꯡ ꯌꯥꯝꯅ ꯀꯟꯅ ꯈꯥꯛꯄ ꯂꯥꯎꯕ ꯇꯧꯔꯤ, ꯅꯨꯡꯁꯤꯠꯁꯨ ꯀꯟꯅ ꯀꯟꯅ ꯁꯤꯠꯂꯤ꯫ ꯃꯈꯣꯏ ꯃꯔꯤꯗꯨ ꯅꯣꯡ ꯇꯥꯔꯛꯀꯗꯧꯔꯦ ꯍꯥꯏꯗꯨꯅ ꯃꯈꯣꯡꯅ ꯄꯔꯞ ꯄꯔꯞ ꯂꯥꯛꯈꯤ꯫ ꯃꯇꯝ ꯑꯁꯤꯗ ꯅꯣꯡꯗꯤ ꯃꯀꯨꯞ ꯃꯀꯨꯞ ꯇꯥꯕ ꯍꯧꯔꯛꯂꯦ꯫ ꯃꯁꯤꯗꯒꯤ ꯃꯈꯣꯏ ꯃꯔꯤ ꯑꯗꯨ ꯃꯃꯥꯡ ꯂꯝꯕꯤꯗ ꯆꯠꯂꯕꯗꯤ ꯅꯣꯡ ꯆꯣꯠꯄꯅ ꯍꯥꯜꯂꯅꯤ ꯍꯥꯏꯗꯨꯅ ꯃꯅꯤꯡ ꯂꯝꯕꯤꯗ ꯑꯣꯏꯅ ꯆꯠꯂꯁꯤ ꯍꯥꯏꯅ ꯍꯥꯏꯅꯔꯦ꯫ ꯃꯈꯣꯏꯅ ꯃꯃꯥꯡ ꯂꯝꯕꯤ ꯍꯥꯏꯔꯤꯕꯁꯤ ꯉꯁꯥꯏꯒꯤ ꯗꯨꯀꯥꯟ ꯌꯥꯝꯅ ꯐꯝꯕ, ꯌꯥꯝꯅ ꯀꯣꯏꯊꯣꯛꯄ ꯂꯝꯕꯤ ꯑꯗꯨꯕꯨꯅꯤ꯫ ꯑꯗꯨꯒ ꯃꯅꯤꯡ ꯂꯝꯕꯤ ꯍꯥꯏꯔꯤꯕ ꯑꯁꯤꯅ ꯈꯣꯡꯅꯥꯡ ꯍꯧꯕ ꯂꯝꯕꯤ ꯑꯗꯨꯕꯨꯅꯤ꯫ ꯑꯁꯨꯝꯅ ꯃꯈꯣꯏ ꯈꯣꯡꯅꯥꯡ ꯍꯧꯕ ꯂꯝꯕꯤ ꯑꯗꯣꯝꯗ ꯂꯥꯛꯂꯦ꯫ ꯑꯁꯨꯝꯅ ꯃꯈꯣꯏ ꯐꯅ ꯌꯥꯝꯅ ꯆꯪꯁꯤꯜꯂꯛꯂꯕ ꯃꯇꯨꯡ ꯈꯣꯡꯅꯥꯡ ꯑꯗꯨꯒꯤ ꯃꯅꯥꯛ ꯌꯧꯔꯛꯂꯦ꯫ ꯃꯇꯝ ꯑꯁꯤꯗ ꯈꯣꯡꯅꯥꯡ ꯑꯗꯨꯒꯤ ꯑꯀꯣꯏꯕ ꯑꯗꯨ ꯃꯤ ꯃꯌꯥꯝ ꯆꯪꯗꯅ ꯃꯤ ꯑꯃ ꯐꯨꯕꯒꯤ ꯃꯈꯣꯟ ꯇꯥꯔꯛꯈꯤ꯫ ꯑꯗꯨꯒ "ꯑꯩ ꯁꯣꯏꯈ꯭ꯔꯦ, ꯑꯩ ꯂꯥꯜꯂꯦ, ꯃꯇꯨꯡ ꯇꯧꯖꯔꯔꯣꯏ" ꯍꯥꯏꯅ ꯀꯟꯅ ꯀꯟꯅ ꯂꯥꯎꯕꯒꯤ ꯈꯣꯟꯖꯦꯜ ꯑꯃꯁꯨ ꯇꯥꯔꯛꯏ꯫ ꯂꯥꯛꯂꯤꯕ ꯃꯈꯣꯏ ꯃꯔꯤ ꯑꯗꯨꯅ "ꯀꯔꯤꯅꯣꯅꯦ, ꯀꯅꯥ ꯀꯅꯥ ꯐꯨꯅꯔꯤꯕꯖꯥꯠꯅꯣꯅꯦ" ꯍꯥꯏꯗꯨꯅ ꯀꯣꯏꯌꯦꯡ ꯌꯦꯡꯉꯤ꯫ ꯃꯇꯝ ꯑꯁꯤꯗ ꯅꯣꯡ ꯃꯪꯕꯒꯤ ꯃꯝꯒ ꯃꯝꯕꯅꯦ꯫ ꯃꯈꯣꯏꯗꯨ ꯇꯧꯐꯝ ꯈꯪꯗ꯭ꯔꯦ꯫ ꯃꯈꯣꯏ ꯃꯔꯤꯅ ꯃꯈꯣꯏꯅ ꯍꯜꯂꯛꯄꯗ ꯊꯦꯡꯒꯅꯤ ꯈꯪꯕꯗꯒꯤ ꯇꯣꯔꯆꯂꯥꯏꯠꯄꯨꯗꯤ ꯑꯃ ꯌꯥꯎꯔꯛꯏ꯫ ꯑꯗꯨꯁꯨ ꯌꯥꯝꯅ ꯉꯥꯟꯗ꯭ꯔꯦ꯫ ꯃꯈꯣꯏꯅ ꯊꯥꯕꯜ ꯆꯣꯡꯕ ꯆꯠꯄꯗ ꯂꯝꯕꯤꯗꯒꯤ ꯇꯣꯔꯆꯂꯥꯏꯠ ꯁꯦꯠ ꯑꯗꯨ ꯂꯩꯔꯁꯤ ꯍꯥꯏꯅ ꯍꯥꯏꯅꯔꯒ ꯂꯥꯛꯄꯅꯤ꯫ ꯑꯗꯨꯕꯨ ꯊꯥꯕꯜ ꯆꯣꯡꯕ ꯍꯧꯔꯛꯄꯒꯤ ꯈꯣꯟꯖꯦꯜ ꯇꯥꯕꯗ ꯍꯣꯔꯦꯟ ꯍꯜꯂꯛꯄꯗ ꯑꯣꯏꯅ ꯂꯩꯔꯁꯤ ꯍꯥꯏꯅ ꯍꯥꯏꯅꯕꯗꯒꯤ ꯂꯩꯍꯧꯗꯕꯅꯤ꯫ ꯃꯈꯣꯏꯅ ꯍꯜꯂꯛꯄꯗꯁꯨ ꯗꯨꯀꯥꯟ ꯂꯣꯏꯅ ꯊꯣꯡ ꯂꯣꯜꯂꯝꯕꯗꯒꯤ ꯑꯗꯨꯝ ꯂꯩꯗ꯭ꯔꯦ꯫ ꯑꯁꯨꯝꯅ ꯃꯈꯣꯏ ꯃꯔꯤ ꯑꯗꯨ ꯃꯨꯁꯤ ꯃꯨꯁꯤ ꯉꯥꯜꯂꯤꯕ ꯇꯣꯔꯆꯂꯥꯏꯠ ꯑꯗꯨ ꯄꯥꯏꯔꯒ ꯂꯥꯛꯄꯗ ꯈꯣꯡꯅꯥꯡ ꯑꯗꯨꯒꯤ ꯃꯅꯥꯛꯇ ꯈꯣꯟꯖꯦꯜ ꯈꯔ ꯇꯥꯔꯛꯄ ꯑꯗꯨꯗ ꯃꯈꯣꯏꯅ ꯀꯣꯏꯌꯦꯡ ꯌꯦꯡꯕꯗꯁꯨ ꯎꯔꯕꯗꯨꯗꯗꯤ ꯌꯨꯝꯂꯣꯝꯗ ꯄꯔꯞ ꯄꯔꯞ ꯍꯜꯂꯧꯔꯁꯤ ꯍꯥꯏꯗꯨꯅ ꯀꯟꯅ ꯆꯦꯟꯅꯔꯛꯏ꯫ ꯑꯗꯨꯕꯨ ꯃꯈꯣꯏꯅ ꯆꯦꯟꯕ ꯍꯧꯔꯛꯄꯗ ꯈꯣꯡꯅꯥꯡ ꯑꯗꯨꯒꯤ ꯃꯊꯛꯇꯒꯤ ꯀꯔꯤꯒꯨꯝꯕ ꯑꯃ ꯇꯥꯔꯛꯄꯒꯤ ꯈꯣꯟꯖꯦꯜ ꯇꯥꯈꯤ꯫ ꯃꯈꯣꯏ ꯃꯔꯤꯅ ꯇꯨꯡ ꯑꯣꯟꯊꯣꯛꯇꯨꯅ ꯌꯦꯡꯕꯗ ꯀꯅꯥꯃꯠꯇ ꯂꯩꯔꯝꯗꯦ꯫ ꯃꯁꯤꯗꯒꯤ ꯃꯈꯣꯏ ꯃꯔꯤ ꯑꯗꯨ ꯀꯤꯗꯨꯅ ꯀꯟꯅ ꯀꯟꯅ ꯆꯦꯜꯂꯛꯏ꯫ ꯃꯇꯝ ꯑꯁꯤꯗ ꯃꯈꯣꯏ ꯃꯔꯤꯒꯤ ꯃꯅꯨꯡꯗꯒꯤ ꯃꯤꯑꯣꯏ ꯑꯃ ꯆꯞ ꯂꯦꯞꯈ꯭ꯔꯦ꯫ ꯃꯇꯝ ꯑꯁꯤꯗ ꯃꯈꯣꯏ ꯑꯍꯨꯝꯅ "ꯀꯩꯗꯧꯔꯒꯦ? ꯆꯦꯜꯂꯁꯤ ꯂꯥꯛꯑꯣ, ꯀꯩꯅꯣ ꯅꯪꯅ ꯂꯦꯞꯄꯒ ꯂꯩꯗꯨꯕꯣ" ꯍꯥꯏꯅ ꯍꯥꯏꯔꯛꯄ ꯑꯗꯨꯗ ꯂꯦꯞꯄꯒ ꯂꯩꯔꯝꯕ ꯅꯨꯄꯥ ꯑꯗꯨ ꯃꯅꯤꯡ ꯍꯟꯗꯨꯅ ꯈꯣꯡꯅꯥꯡ ꯍꯧꯔꯤꯕ ꯑꯗꯣꯝꯗ ꯆꯦꯟꯈ꯭ꯔꯦ꯫ ꯃꯁꯤꯗ ꯃꯈꯣꯏ ꯑꯍꯨꯝꯅ ꯆꯦꯟꯈ꯭ꯔꯤꯕ ꯅꯨꯄꯥ ꯑꯗꯨꯕꯨ ꯇꯥꯟꯅꯈꯤ꯫ ꯃꯁꯤꯗꯒꯤ ꯅꯨꯄꯥ ꯑꯗꯨ ꯃꯐꯝ ꯈꯪꯗꯅ ꯃꯥꯡꯈ꯭ꯔꯦ꯫ ꯃꯈꯣꯏ ꯑꯍꯨꯝꯅ ꯅꯨꯄꯥ ꯑꯗꯨꯒꯤ ꯃꯃꯤꯡ ꯑꯗꯨ ꯀꯧꯗꯨꯅ ꯀꯣꯏꯊꯤ ꯊꯤꯅꯔꯤ꯫ ꯑꯁꯨꯝꯅ ꯀꯣꯏꯊꯤ ꯊꯤꯔꯛꯄꯗ ꯈꯣꯡꯅꯥꯡ ꯑꯗꯨꯒꯤ ꯃꯊꯛꯇꯒꯤ ꯅꯨꯄꯥ ꯑꯗꯨꯅ ꯃꯈꯣꯏ ꯑꯍꯨꯝꯗ "ꯑꯩ ꯁꯤꯗ ꯂꯩꯔꯦ, ꯑꯩ ꯕꯨꯠꯅ ꯆꯦꯜꯂꯦ" ꯍꯥꯏꯅ ꯂꯥꯎꯔꯛꯈꯤ꯫ ꯈꯣꯡꯅꯥꯡ ꯃꯈꯥꯗ ꯂꯩꯔꯤꯕ ꯃꯈꯣꯏ ꯑꯍꯨꯝ ꯑꯗꯨꯅ ꯃꯊꯛꯀ ꯌꯦꯡꯈꯠꯄꯗꯗꯤ ꯅꯨꯄꯥ ꯑꯗꯨ ꯈꯣꯡꯅꯥꯡꯒꯤ ꯎꯁꯥ ꯀꯥꯔꯛ ꯑꯃꯗ ꯐꯝꯂꯒ ꯂꯩꯔꯝꯃꯤ꯫ ꯅꯨꯄꯥ ꯑꯗꯨꯒꯤ ꯃꯅꯥꯛꯇ ꯃꯨꯁꯤꯟ ꯃꯨꯕ ꯋꯥꯡꯖ꯭ꯔꯤꯡ ꯋꯥꯡꯕ ꯅꯨꯄꯥ ꯑꯃꯒꯤ ꯃꯑꯣꯡ ꯃꯥꯟꯕ ꯑꯃ ꯂꯦꯞꯇꯨꯅ ꯂꯩꯔꯝꯃꯤ꯫ ꯃꯈꯥꯗ ꯂꯩꯔꯤꯕ ꯃꯈꯣꯏ ꯑꯍꯨꯝ ꯑꯗꯨ "ꯕꯨꯠꯅꯦ, ꯕꯨꯠꯅꯦ" ꯍꯥꯏꯅ ꯀꯟꯅ ꯂꯥꯎꯔꯒ ꯆꯦꯟꯅꯔꯛꯏ꯫ ꯃꯁꯤꯗꯒꯤ ꯃꯈꯣꯏ ꯈꯣꯡꯅꯥꯡ ꯑꯗꯨꯗꯒꯤ ꯐꯅ ꯌꯥꯝꯅ ꯁꯥꯡꯅ ꯆꯦꯟꯊꯣꯛꯅꯔꯛꯂꯦ꯫ ꯃꯇꯝ ꯑꯁꯤꯗ ꯈꯣꯡꯅꯥꯡ ꯍꯧꯔꯤꯕ ꯑꯗꯣꯝꯗ ꯅꯨꯄꯥ ꯑꯃꯅ ꯌꯥꯝꯅ ꯀꯟꯅ ꯂꯥꯎꯕꯒꯤ ꯈꯣꯟꯖꯦꯜ ꯇꯥꯈꯤ꯫ ꯃꯁꯤꯗ ꯃꯈꯣꯏ ꯑꯍꯨꯝꯅ ꯇꯨꯡ ꯍꯟꯗꯨꯅ ꯌꯦꯡꯕꯗ ꯑꯔꯥꯞꯄꯗ ꯃꯨꯔꯤ ꯃꯨꯔꯤ ꯇꯧꯕ ꯑꯃ ꯂꯦꯡ ꯂꯦꯡ ꯆꯠꯄꯒꯨꯝ ꯎꯈꯤ꯫ ꯃꯁꯤꯗ ꯃꯈꯣꯏ ꯑꯍꯨꯝꯅ "ꯀꯅꯥꯅꯣꯅꯦ? ꯀꯔꯤꯅꯣ ꯑꯁꯤꯕꯣ?" ꯍꯥꯏꯗꯨꯅ ꯃꯨꯟꯅ ꯌꯦꯡꯈꯤ꯫ ꯃꯈꯣꯏꯗꯤ ꯃꯃꯥꯟꯅꯕꯗꯨ ꯑꯣꯏꯔꯝꯒꯗ꯭ꯔꯥ ꯈꯜꯂꯨꯕꯅꯤ꯫ ꯑꯗꯨꯕꯨ ꯈꯔ ꯅꯛꯁꯤꯜꯂꯛꯄꯗꯗꯤ ꯃꯨꯔꯤ ꯃꯨꯔꯤ ꯇꯧꯕ ꯑꯗꯨ ꯈꯨꯔꯨꯛ ꯈꯨꯗꯨꯞ ꯀꯨꯜꯂꯒ ꯃꯈꯣꯏ ꯑꯍꯨꯝꯒꯤ ꯃꯅꯥꯛꯇ ꯀꯟꯅ ꯆꯦꯟꯁꯤꯜꯂꯛꯈꯤ꯫ ꯃꯁꯤꯗꯒꯤ ꯃꯈꯣꯏ ꯑꯍꯨꯝ ꯑꯗꯨ ꯀꯟꯅ ꯂꯥꯎꯔꯒ ꯌꯨꯝ ꯌꯧꯅꯕ ꯆꯦꯟꯅꯔꯛꯏ꯫ ꯑꯁꯨꯝꯅ ꯃꯈꯣꯏ ꯑꯍꯨꯝ ꯑꯗꯨ ꯃꯅꯥꯛ ꯑꯗꯨꯋꯥꯏꯗ ꯂꯩꯕ ꯊꯣꯡꯒꯥꯜ ꯑꯃꯗ ꯆꯦꯟꯁꯤꯟꯗꯨꯅ ꯌꯨꯝ ꯑꯃꯗ "ꯊꯣꯡ ꯍꯥꯡꯉꯣ, ꯊꯣꯡ ꯍꯥꯡꯉꯣ" ꯍꯥꯏꯅ ꯀꯟꯅ ꯀꯟꯅ ꯂꯥꯎꯔꯝꯃꯤ꯫ ꯃꯁꯤꯗꯒꯤ ꯏꯃꯨꯡ ꯑꯗꯨꯗꯒꯤ ꯃꯤꯑꯣꯏ ꯑꯃꯅ "ꯍꯦ, ꯀꯅꯥꯅꯣꯅꯦ? ꯍꯥꯡꯒꯦ ꯉꯥꯏꯈꯣꯅꯦ" ꯍꯥꯏꯅ ꯌꯥꯝꯅ ꯄꯥꯈꯠꯅ ꯆꯦꯟꯊꯣꯔꯛꯂꯒ ꯊꯣꯡ ꯑꯗꯨ ꯍꯥꯡꯈꯤ꯫ ꯃꯇꯝ ꯑꯗꯨꯗ ꯊꯣꯡ ꯍꯥꯡꯉꯛꯏꯕ ꯅꯨꯄꯥ ꯑꯗꯨꯅ ꯌꯥꯝꯅ ꯀꯟꯅ "ꯑꯥ" ꯍꯥꯏꯅ ꯀꯟꯅ ꯂꯥꯎꯔꯝꯂꯒ ꯊꯣꯡ ꯑꯗꯨ ꯒꯝ ꯂꯥꯎꯅ ꯂꯣꯟꯁꯤꯟꯈꯤ꯫ ꯃꯁꯤꯗ ꯏꯃꯨꯡ ꯑꯗꯨꯒꯤ ꯃꯤꯑꯣꯏꯁꯤꯡ ꯑꯗꯨ
ꯃꯊꯪ ꯃꯊꯪ ꯍꯧꯒꯠꯅꯔꯛꯂꯦ ꯑꯗꯨꯒ ꯀꯩꯗꯧꯔꯒꯦ ꯍꯥꯏꯅ ꯊꯣꯡ ꯍꯥꯡꯗꯣꯛꯂꯝꯕ ꯅꯨꯄꯥ ꯑꯗꯨꯗ ꯍꯪꯉꯤ ꯁꯣꯝꯗꯅ ꯃꯄꯥꯟꯗ ꯂꯩꯔꯤꯕ ꯃꯈꯣꯏ ꯑꯍꯨꯝ ꯑꯗꯨꯅ ꯊꯣꯡꯁꯦ ꯑꯃꯨꯛꯇ ꯍꯥꯡꯕꯤꯌꯣ ꯍꯥꯏꯗꯨꯅ ꯀꯟꯅ ꯀꯟꯅ ꯂꯥꯎꯔꯤ ꯑꯗꯨꯒ ꯏꯃꯨꯡꯗ ꯊꯣꯡ ꯍꯥꯡꯗꯣꯛꯂꯝꯕ ꯅꯨꯄꯥ ꯑꯗꯨꯅ ꯃꯄꯥꯟꯗ ꯕꯨꯠ ꯂꯩꯍꯧꯔꯦ ꯍꯥꯏꯅ ꯀꯟꯅ ꯀꯟꯅ ꯂꯥꯎꯔꯤ ꯏꯃꯨꯡꯗ ꯂꯩꯔꯤꯕ ꯃꯌꯥꯝ ꯑꯗꯨ ꯇꯧꯐꯝ ꯈꯪꯗ꯭ꯔꯦ ꯃꯄꯥꯟꯗꯅ ꯊꯣꯡ ꯍꯥꯡꯉꯣ ꯍꯥꯏꯗꯨꯅ ꯂꯩꯔꯤ ꯏꯃꯨꯡꯗꯅ ꯃꯄꯥꯟꯗ ꯕꯨꯠ ꯂꯩꯍꯧꯔꯦ ꯍꯥꯏꯅ ꯀꯟꯅ ꯀꯟꯅ लाउरी मसीदगी इमुंग लेरिबा मियोइसिंग अदुना कना कनानो मपाद लेरिदुबो नंगे नंगे नयुमदा हनबा यादरो हायना लाउरखी मपाद लेरिबा मखोय अहुम अदुना अखोय बुना तानरए अमता कनबियो हायना कप कपगा हायरखी मसीदगी युम मनुंग अदुदगी नुपा अमना थोंग अदु हांगदोकपदा मखोय अहुम लेपगा लेरमी मसीदगी थोंग हांगदोकलिबा नुपा अदुना नखोयनरा थोंग थिलिसे हायना हंगी मसीदा मखोय अहुमनसु होय माने हायना खुमलमी असुमना थोंग हांगदोकलिबा नुपा अदुना मखोय अहुम अदु इमुंगदा पुसिलखी मखोय अहुमदा इमुंग अदुदा लेरंबा मियोइसिंगना कमाय तौरिनो नोइगिसिबो हायना हंगलमी मसीदा मखोय अहुमना मखोयदा थोखिबा थौदोकसिंग अदु तमखी मसीदगी अमु मखोय अहुमना हायरई अदो ngасai अखोयना थोंग हांगो हायबदा हांगमगा अमु दोनछिलिबदुना कईगिनो हायना हंगई मतम मसीदा ngасai अहानबदा थोंग हांगदोकअंबा नुपा अदुना हायरई अइना ngасai थोंग हांगदोकलगा नखोयदा येंगपददी नखोय अहुमसे नकुक अमता यारोमदे अदुगा नखोयगी नतुंगदा मुसिनमुबा अमुबसु लेपगा लेहवी मधु उरुबदगी आई किमंदुना थोंगदु गपलाउना लोसिलमलगा सिसिलगलिबसिनी असुमना वारी तमलखी मसीदगी मखोय अहुम अदुना मखोयबु युम फावबा थिनबियु हायना हायरई मतम मसीदा युम अदुदा लेरिबा मखोय खरना होय होय थिनबिरगे हायना हायदुना मखोयबु थिनदोरकले मतम मसीदा थाबल चोंबा चलुबा नुपा मरी अदुगी अहल लमन सिंगदुना मखोयबु थिबा लाकपा अदुगा मपा चानदुना लंबिदा थेंगनरे मसीदगी मखोय अहुमना मखोय मखोयगी मियोइसिंगदा चेनसिनदुना मखोयदा थोकलिबा थौदोकसिंग अदु तमलमी अदुगा मखोयगी मरक्तगी ममानबा अमसु बुटना फाहुबगी पाव अदु तमखी असुमना मखोय अहुमना पाव तंबदगी मियाम अदुसु खोंनाक अदुगी मनाक्ता चतसी हायना हायनरई अदुबु मखोय मयामगी मरक्तगी अहन अमना हायरई ngaiko hauji ahin sida ikoina khongnang adugi manakta changlu baibasi afaba khak oiroi aduna hayeng nongalaga chatlasi haina hairi adubu khongnang adugi butna phahoba nupa adugi ahallaman singna haujimak chatlusi hayeng jaukrabadi makhoigi masa nupa adu sikragani haina khongnang adugi manakta lehoba nupa adugi mamana kapna hairaki masidagi miyam aduna फरे फरे अदुदी अखोय खुंनांग अदुगी मनाक्ता चलसी हायना हायनदुना खुंनांग अदोमदा लाकले मखोयना असुम लापदा खुंनांग अदुगी मनाक जौसिलकले मतमसिदा खुंनांग हौरिबा अदोमदा मी अमना यामना कन्ना लावबगी खोंजल तारखी मतमसिदा खुंनांग अदुगी मनाक्ता लेहोबा नुपा अदुगी ममाना हायरई असिदा कन्ना लावरिबा नुपा असे आइगी जानुपादुने हायना हायरखी मसिदगी मयाम अदुना खुंनांग अदुगी मनाकलोमदा चेनसिलकपदा नुपा अमा खुंनांग अदुदा थौरी जालगा उरु उंगदुना लेरमखी मयाम अदुना थौरी यादुना लेरिबा नुपा अदुदा येंगदुना लेरिङै थौरी यालिबा नुपा अदु खंहौदुना मंगक अदु तत्तुना लेमाइदा पुद्रुप लाउना तासिलखी मधु उरुबदगी लेरिबा मयाम अदु किमंदुना मागी मयुम जौवनबा कन्ना लाउरगा चेनरई मतमसिदा मयाम अदुना तुंग हंदुना येंथोकलुबदा मकोक तत्खरबा असीबा नुपा अदु चोंगदुना तानरई तौरिबा मतौबदु उबदा मयाम अदु कन्ना लाउदुना चेनरई मसिदगी मखोय मागी मयुमदा चेनसिनदुना युम मनुंगदा लेनरमी असुमना नोंगादुना लेकाय अदुगी मियाम अदु मथंग हौगनरकई अदुगा लेकाय अदुदा कप्पा लाउबगी खोंजल कया अमा तारखी मसिगी मरमदी ngarang thabal chongba chatkiba nupa maridu sire haina wa ngangnarei matamasida lekai adugi miyoi amana hairi kaino haisibo ngarang di makhoi ahum yum halakhi daine haina hairakpada nupa amana khumlai ngarang aikoina amu hana khunang adugi manakta chatpada akiba thongto khara thokpadagi aikoi chenara idana aduda makhoi ahum dugi maraktagi anidi yarok traba janida adugi matung aikoi yumda changdaraba matung limhoriba nupa adusu khunang horiba adomda chenkhi hai masigi matung nongalakpada
ꯁꯤꯔꯒ ꯂꯩꯔꯝꯃꯦꯅ ꯃꯌꯥꯝ ꯀꯞꯅꯔꯤꯁꯤꯅꯤ ꯑꯁꯨꯝꯅ ꯄꯥꯎ ꯇꯝꯅꯈꯤ ꯃꯇꯝ ꯑꯁꯤꯗ ꯂꯩꯀꯥꯏ ꯑꯗꯨꯗ ꯄꯨꯂꯤꯁ ꯂꯥꯛꯇꯨꯅ ꯃꯤꯁꯤ ꯑꯗꯨꯒꯤ ꯃꯇꯥꯡꯗ ꯂꯩꯀꯥꯏ ꯑꯗꯨꯒꯤ ꯃꯤꯑꯣꯏꯁꯤꯡꯗ ꯄꯥꯎ ꯍꯪꯂꯝꯃꯤ ꯃꯇꯝ ꯑꯁꯤꯗ ꯂꯩꯀꯥꯏ ꯑꯗꯨꯒꯤ ꯃꯤꯑꯣꯏ ꯑꯃꯅ ꯄꯨꯂꯤꯁꯇ ꯍꯥꯏꯔꯛꯏ ꯁꯥꯔ ꯉꯔꯥꯡꯁꯦ ꯂꯩꯀꯥꯏ ꯑꯁꯤꯗꯒꯤ ꯃꯈꯣꯏ ꯅꯨꯄꯥ ꯃꯆꯥ ꯃꯔꯤ ꯊꯥꯕꯜ ꯆꯣꯡꯕ ꯆꯠꯈꯤꯕꯅꯤ ꯃꯈꯣꯏꯅ ꯊꯥꯕꯜ ꯆꯣꯡꯕ ꯂꯣꯏꯔꯒ ꯌꯨꯝ ꯍꯜꯂꯛꯄꯗ ꯑꯩꯈꯣꯏꯒꯤ ꯃꯤ ꯆꯪꯕ ꯌꯥꯗꯕ ꯃꯤ ꯆꯥꯕ ꯈꯣꯡꯅꯥꯡ ꯍꯥꯏꯅ ꯈꯪꯅꯕ ꯃꯐꯝ ꯑꯁꯤ ꯐꯥꯎꯔꯒ ꯂꯥꯛꯄꯗ ꯃꯈꯣꯏ ꯃꯔꯤꯒꯤ ꯃꯅꯨꯡꯗ ꯑꯃ ꯁꯤꯍꯧꯔꯦ ꯑꯗꯨꯒꯤ ꯃꯇꯨꯡ ꯂꯩꯀꯥꯏ ꯃꯌꯥꯝ ꯍꯧꯗꯨꯅ ꯈꯣꯡꯅꯥꯡ ꯑꯗꯨꯒꯤ ꯃꯅꯥꯛꯇ ꯆꯠꯂꯨꯕꯗꯁꯨ ꯕꯨꯠ ꯊꯣꯛꯂꯛꯄꯗꯒꯤ ꯃꯌꯥꯝ ꯀꯤꯗꯨꯅ ꯆꯦꯟꯅꯔꯛꯄꯅꯤ ꯑꯗꯨꯕꯨ ꯃꯈꯣꯏ ꯑꯅꯤ ꯑꯃꯁꯨ ꯃꯐꯝ ꯑꯗꯨꯗ ꯁꯤꯍꯧꯔꯦ ꯃꯁꯤꯗꯒꯤ ꯂꯦꯝꯍꯧꯔꯤꯕ ꯅꯨꯄꯥ ꯑꯗꯨꯁꯨ ꯈꯣꯡꯅꯥꯡ ꯍꯧꯔꯤꯕ ꯑꯗꯣꯝꯗ ꯆꯦꯟꯈꯤꯕꯅꯤ ꯑꯩꯈꯣꯏꯅ ꯅꯣꯡꯉꯥꯜꯂꯒ ꯂꯩꯀꯥꯏ ꯃꯌꯥꯝꯒ ꯆꯠꯇꯨꯅ ꯌꯦꯡꯂꯨꯕꯗ ꯃꯈꯣꯏ ꯑꯅꯤꯗꯤ ꯈꯣꯡꯅꯥꯡ ꯑꯗꯨꯗ ꯊꯧꯔꯤ ꯌꯥꯜꯂꯒ ꯂꯩꯔꯝꯃꯤ ꯑꯗꯨꯒ ꯑꯃꯗꯤ ꯀꯅꯥꯒꯨꯝꯕ ꯑꯃꯅ ꯃꯀꯣꯛ ꯂꯩꯊꯠꯂꯝꯕꯗꯧꯅ ꯃꯀꯣꯛ ꯑꯗꯨ ꯇꯨꯡꯂꯣꯝꯗ ꯂꯩꯊꯣꯛꯂꯒ ꯃꯃꯤꯠꯀꯥꯗꯨ ꯉꯁꯪ ꯉꯥꯡꯅ ꯄꯥꯡꯂꯒ ꯁꯤꯔꯝꯃꯤ ꯑꯗꯨꯒ ꯑꯃꯗꯤ ꯌꯥꯝꯅ ꯃꯤꯁꯤ ꯆꯥꯗꯅ ꯈꯣꯡꯅꯥꯡ ꯑꯗꯨꯒꯤ ꯃꯊꯛꯇ ꯃꯀꯣꯛꯀꯥꯗꯨ ꯄꯨꯡꯀꯥꯏ ꯀꯥꯏꯔꯒ ꯏꯅ ꯇꯞ ꯇꯞ ꯇꯥꯔꯒ ꯂꯩꯔꯝꯃꯤ ꯍꯥꯏꯅ ꯄꯨꯂꯤꯁꯇ ꯄꯥꯎ ꯇꯝꯈꯤ ꯃꯁꯤꯗꯒꯤ ꯄꯨꯂꯤꯁꯁꯤꯡ ꯑꯗꯨꯅ ꯈꯣꯡꯅꯥꯡ ꯑꯗꯨꯒꯤ ꯃꯅꯥꯛꯇ ꯆꯠꯈꯤ ꯑꯗꯨꯒ ꯈꯣꯡꯅꯥꯡ ꯑꯗꯨꯒꯤ ꯃꯊꯛ ꯃꯈꯥ ꯑꯃꯗꯤ ꯑꯀꯣꯏꯕꯗ ꯆꯠꯇꯨꯅ ꯌꯥꯝꯅ ꯀꯨꯞꯅ ꯌꯦꯡꯂꯝꯃꯤ ꯃꯇꯝ ꯑꯁꯤꯗ ꯄꯨꯂꯤꯁ ꯄꯥꯔꯁꯣꯅꯦꯜ ꯑꯃ ꯃꯈꯣꯡ ꯑꯗꯨ ꯂꯩꯃꯥꯏꯗ ꯈꯪꯄꯨꯠ ꯄꯨꯊꯈꯤ ꯑꯗꯨꯒ ꯀꯟꯅ ꯂꯥꯎꯔꯛꯈꯤ ꯃꯁꯤꯗ ꯄꯨꯂꯤꯁ ꯃꯌꯥꯝ ꯑꯃꯅ ꯆꯦꯟꯁꯤꯜꯂꯛꯇꯨꯅ ꯄꯨꯂꯤꯁ ꯄꯥꯔꯁꯣꯅꯦꯜ ꯑꯗꯨꯕꯨ ꯆꯤꯡꯈꯠꯂꯝꯃꯤ ꯃꯇꯝ ꯑꯁꯤꯗ ꯄꯨꯂꯤꯁ ꯄꯥꯔꯁꯣꯅꯦꯜ ꯑꯗꯨꯒꯤ ꯃꯈꯣꯡ ꯑꯗꯨ ꯏꯅ ꯄꯨꯡꯂꯨꯞ ꯂꯨꯞꯄꯝꯃꯤ ꯂꯩꯔꯤꯕ ꯃꯌꯥꯝ ꯑꯗꯨꯅ ꯄꯨꯂꯤꯁ ꯃꯀꯣꯛ ꯑꯗꯨꯗ ꯁꯥꯔ ꯑꯩꯈꯣꯏ ꯃꯐꯝ ꯑꯁꯤꯗꯒꯤ ꯍꯜꯍꯧꯔꯁꯤ ꯍꯥꯏꯅ ꯍꯥꯏꯔꯛꯈꯤ ꯃꯁꯤꯗ ꯄꯨꯂꯤꯁ ꯃꯀꯣꯛ ꯑꯗꯨꯅꯁꯨ ꯍꯣꯏ ꯃꯐꯝ ꯑꯁꯤꯗꯒꯤ ꯆꯦꯜꯍꯧꯔꯁꯤ ꯍꯥꯏꯅ ꯍꯥꯏꯗꯨꯅ ꯃꯈꯣꯏ ꯈꯣꯡꯅꯥꯡ ꯑꯗꯨꯗꯒꯤ ꯆꯦꯟꯊꯣꯔꯛꯈꯤ ꯑꯗꯨꯕꯨ ꯉꯁꯥꯏ ꯂꯩꯃꯥꯏꯗ ꯃꯈꯣꯡ ꯄꯨꯊꯈꯤꯕ ꯄꯨꯂꯤꯁ ꯄꯥꯔꯁꯣꯅꯦꯜ ꯑꯗꯨ ꯈꯣꯡꯅꯥꯡ ꯍꯧꯔꯤꯕ ꯑꯗꯣꯝꯗ ꯆꯤꯡꯁꯤꯟꯈꯤ ꯃꯁꯤꯗꯒꯤ ꯄꯨꯂꯤꯁ ꯃꯌꯥꯝ ꯑꯗꯨꯅ ꯇꯥꯟꯅꯗꯨꯅ ꯌꯥꯜꯂꯝꯃꯤ ꯑꯗꯨꯒ ꯀꯤꯃꯟꯕꯗꯒꯤ ꯈꯣꯡꯅꯥꯡ ꯍꯧꯔꯤꯕ ꯑꯗꯣꯝꯗ ꯅꯣꯡꯃꯩ ꯔꯥꯎꯟ ꯀꯌꯥ ꯀꯥꯞꯁꯤꯟꯈꯤ ꯃꯁꯤꯗꯒꯤ ꯈꯣꯡꯅꯥꯡꯂꯣꯝꯗ ꯆꯤꯡꯁꯤꯜꯂꯝꯕ ꯅꯨꯄꯥ ꯑꯗꯨ ꯆꯤꯡꯕ ꯂꯦꯞꯈ꯭ꯔꯦ ꯄꯨꯂꯤꯁꯁꯤꯡ ꯑꯗꯨ ꯈꯣꯡꯅꯥꯡ ꯍꯧꯔꯤꯕ ꯑꯗꯣꯝꯗꯒꯤ ꯀꯟꯅ ꯆꯦꯟꯅꯔꯛꯈꯤ ꯑꯁꯨꯝꯅ ꯃꯈꯣꯏ ꯂꯩꯀꯥꯏ ꯃꯌꯥꯝꯅ ꯂꯩꯔꯤꯕ ꯃꯐꯝ ꯑꯗꯨ ꯌꯧꯔꯦ ꯃꯁꯤꯗꯒꯤ ꯄꯨꯂꯤꯁꯁꯤꯡ ꯑꯗꯨꯅ ꯑꯁꯤꯕ ꯃꯔꯤ ꯑꯗꯨ ꯒꯥꯔꯤꯗ ꯍꯥꯞꯀꯠꯇꯨꯅ ꯄꯣꯁꯠꯃꯣꯔꯇꯦꯝꯒꯤꯗꯃꯛ ꯄꯨꯈ꯭ꯔꯦ ꯑꯁꯨꯝꯅ ꯍꯥꯏꯔꯤꯕ ꯈꯣꯡꯅꯥꯡ ꯑꯁꯤꯒꯤ ꯃꯅꯥꯛꯇ ꯀꯅꯥꯁꯨ ꯆꯪꯕ ꯉꯝꯗꯅ ꯉꯁꯤꯁꯨ ꯂꯩꯔꯤ ꯑꯗꯨꯒ ꯍꯥꯏꯔꯤꯕ ꯃꯐꯝ ꯑꯁꯤꯒꯤ ꯂꯝꯕꯤ ꯑꯁꯤꯁꯨ ꯌꯥꯝꯅ ꯁꯥꯡꯅ ꯃꯤ ꯆꯪꯕ ꯌꯥꯗꯅꯕ ꯑꯀꯟꯕ ꯎꯌꯨꯡ ꯀꯌꯥ ꯌꯨꯡꯗꯨꯅ ꯇꯤꯡꯈꯪ ꯄꯥꯟꯕ ꯇꯔꯥ ꯀꯌꯥꯅ ꯈꯥꯖꯤꯟꯗꯨꯅ ꯊꯝꯈ꯭ꯔꯦ ꯑꯗꯨꯒ ꯗꯦꯟꯖꯔꯒꯤ ꯁꯥꯏꯟꯕꯣꯔꯗ ꯑꯃꯁꯨ ꯊꯦꯠꯂꯒ ꯊꯝꯈ꯭ꯔꯦ ꯃꯇꯝ ꯑꯃꯗꯗꯤ ꯍꯥꯏꯔꯤꯕ ꯈꯣꯡꯅꯥꯡ ꯑꯁꯤꯒꯤ ꯃꯈꯣꯡ ꯑꯁꯤ ꯌꯥꯝꯅ ꯄꯥꯛꯅ ꯂꯩ ꯃꯔꯝ ꯑꯁꯤꯅ ꯃꯤꯑꯣꯏ ꯀꯌꯥꯅ ꯂꯥꯛꯇꯨꯅ ꯈꯣꯡꯅꯥꯡ ꯑꯁꯤꯒꯤ ꯃꯈꯣꯡꯗ ꯐꯝꯗꯨꯅ ꯄꯣꯊꯥꯅꯔꯝꯃꯤ ꯑꯗꯨꯒ ꯈꯣꯡꯅꯥꯡ ꯑꯁꯤꯒꯤ ꯃꯈꯣꯡꯗ ꯂꯩꯀꯥꯏ ꯑꯗꯨꯒꯤ ꯑꯍꯜ ꯂꯃꯟꯁꯤꯡꯅ ꯀꯔꯤꯒꯨꯝꯕ ꯋꯥꯐꯝ ꯑꯃ ꯇꯥꯟꯅꯒꯗꯕ ꯂꯩꯔꯕꯁꯨ ꯈꯣꯡꯅꯥꯡ ꯑꯁꯤꯒꯤ ꯃꯈꯣꯡꯗ ꯐꯝꯗꯨꯅ ꯇꯥꯟꯅꯩ ꯑꯁꯨꯝꯅ ꯈꯣꯡꯅꯥꯡ ꯑꯁꯤ ꯃꯌꯥꯝꯗ ꯌꯥꯝꯅ ꯀꯥꯟꯅꯕ ꯄꯤꯕ ꯈꯣꯡꯅꯥꯡ ꯑꯃ ꯑꯣꯏꯅ ꯆꯍꯤ ꯀꯌꯥꯒꯤ ꯃꯃꯥꯡꯗꯒꯤ ꯂꯩꯔꯛꯄꯅꯤ ꯑꯗꯨꯕꯨ ꯍꯟꯗꯛ ꯃꯔꯛꯇꯤ ꯍꯥꯏꯔꯤꯕ ꯈꯣꯡꯅꯥꯡ ꯑꯁꯤ ꯕꯨꯠ ꯊꯣꯛꯏ ꯍꯥꯏꯅ ꯀꯩꯊꯦꯜ ꯀꯨꯝꯂꯛꯄ ꯏꯃꯥ ꯏꯕꯦꯟꯁꯤꯡꯅ ꯍꯦꯛ ꯍꯥꯏꯅꯔꯛꯏ ꯃꯇꯝ ꯑꯁꯤꯗꯗꯤ ꯈꯣꯡꯅꯥꯡ ꯑꯁꯤꯒꯤ ꯃꯅꯥꯛꯇ ꯂꯩꯔꯤꯕ ꯂꯝꯕꯤ ꯑꯁꯤ ꯅꯠꯇꯕ ꯑꯇꯣꯞꯄ ꯂꯝꯕꯤ ꯑꯃꯠꯇ ꯂꯩꯇꯦ ꯑꯇꯣꯞꯄ ꯂꯝꯕꯤ ꯑꯃꯗꯨꯗꯤ ꯀꯣꯟꯅꯗ ꯈꯣꯡꯅꯥꯡ ꯑꯁꯤꯒꯤ ꯂꯝꯕꯤ ꯑꯁꯤ ꯆꯠꯄ ꯌꯥꯔꯛꯇꯕꯗꯒꯤ ꯁꯦꯝꯈꯤꯕ ꯂꯝꯕꯤꯅꯤ ꯑꯁꯨꯝꯅ ꯀꯩꯊꯦꯜ ꯀꯨꯝꯂꯛꯄꯤ ꯏꯃꯥ ꯏꯕꯦꯟꯁꯤꯡꯅ ꯕꯨꯠ ꯊꯣꯛꯏ ꯍꯥꯏꯅ ꯍꯥꯏꯅꯔꯛꯄ ꯑꯗꯨꯗ ꯈꯣꯡꯅꯥꯡ ꯑꯁꯤꯒꯤ ꯃꯈꯣꯡꯗ ꯂꯩꯀꯥꯏ ꯑꯗꯨꯒꯤ ꯑꯍꯜ ꯂꯃꯟ ꯌꯥꯎꯅ ꯃꯤꯑꯣꯏ ꯀꯌా ꯄꯨꯟꯗꯨꯅ ꯋꯥ ꯇꯥꯟꯅꯈꯤ ꯅꯨꯄꯥ ꯑꯍꯟ ꯑꯃꯅ ꯍꯥꯏꯔꯛꯏ ꯍꯟꯗꯛ ꯂꯩꯀꯥꯏ ꯑꯁꯤꯒꯤ ꯈꯣꯡꯅꯥꯡ ꯑꯁꯤꯗ ꯕꯨꯠ ꯊꯣꯛꯇꯨꯅ ꯂꯩꯀꯥꯏ ꯑꯁꯤꯗ ꯂꯩꯕ ꯏꯃꯥ ꯏꯕꯦꯟ ꯀꯌꯥꯅ ꯀꯩꯊꯦꯜ ꯍꯜꯂꯛꯄꯗ ꯀꯤꯍꯟ ꯈꯪꯍꯟꯕ ꯇꯧꯔꯤ ꯍꯥꯏꯕꯁꯤꯕꯨ ꯁꯣꯏꯗ꯭ꯔꯕꯣ ꯃꯇꯝ ꯑꯁꯤꯗ ꯅꯨꯄꯤ ꯑꯃꯅ ꯍꯥꯏꯔꯛꯏ ꯑꯁꯦꯡꯕꯅꯤꯅꯦ ꯇꯥꯗ ꯉꯍꯥꯟꯁꯦ ꯑꯩꯈꯣꯏ ꯅꯨꯄꯤ 7-9 ꯀꯩꯊꯦꯜ ꯀꯨꯝꯂꯛꯄꯅꯤ ꯅꯨꯃꯤꯠꯇꯨ ꯊꯥꯕꯜꯁꯨ ꯌꯥꯝꯅ ꯐꯩ ꯑꯩꯈꯣꯏ ꯅꯨꯄꯤ ꯃꯌꯥꯝ ꯉꯔꯪ ꯋꯥꯔꯤ ꯁꯥꯟꯅꯔꯒ ꯂꯥꯛꯄꯗ ꯈꯣꯡꯅꯥꯡ ꯑꯁꯤꯒꯤ ꯃꯈꯣꯡꯗ ꯃꯨꯁꯤꯟ ꯃꯨꯕ ꯑꯃ ꯐꯝꯂꯒ ꯂꯩꯔꯝꯃꯤ ꯑꯩꯈꯣꯏꯅ ꯀꯅꯥꯅꯣꯅꯦꯍꯦ ꯑꯗ ꯂꯩꯗꯨꯕꯣ ꯍꯥꯏꯅ ꯍꯪꯉꯨꯕꯗꯒꯤ ꯑꯃꯨꯕꯗꯣ ꯈꯣꯡꯅꯥꯡꯒꯤ ꯃꯔꯨꯝꯗ ꯂꯩꯁꯤꯟꯈ꯭ꯔꯦ ꯃꯗꯨꯗꯒꯤ ꯑꯩꯈꯣꯏ ꯅꯨꯄꯤ ꯃꯌꯥꯝ ꯄꯔꯞ ꯂꯥꯛꯄꯗ ꯈꯣꯡꯅꯥꯡ ꯑꯗꯨꯒꯤ ꯃꯅꯥꯛ ꯍꯦꯛ ꯌꯧꯔꯛꯄꯗ ꯈꯣꯡꯅꯥꯡꯁꯤꯒꯤ ꯈꯔ ꯅꯦꯝꯕ ꯎꯁꯥꯗꯒꯤ ꯃꯨꯁꯤꯟ ꯃꯨꯕꯗꯨ ꯋꯪ ꯂꯥꯎꯅ ꯍꯦꯛꯇ ꯑꯩꯈꯣꯏꯒꯤ ꯃꯥꯡꯈꯤꯗ ꯆꯣꯡꯊꯔꯛꯏꯅꯦ ꯃꯗꯨꯗꯒꯤ ꯑꯩꯈꯣꯏ ꯅꯨꯄꯤ ꯃꯌꯥꯝ ꯑꯩꯈꯣꯏꯅ ꯄꯨꯔꯛꯄ ꯄꯣꯠ ꯆꯩ ꯃꯌꯥꯝꯗꯨ ꯍꯨꯟꯗꯣꯛꯂꯝꯂꯒ ꯆꯦꯟꯅꯔꯛꯈꯤꯕꯅꯤ ꯑꯁꯨꯝꯅ ꯅꯨꯄꯤ ꯑꯗꯨꯅ ꯄꯥꯎ ꯇꯝꯂꯛꯈꯤ
ꯃꯁꯤꯗ ꯅꯠꯇꯅ ꯅꯨꯄꯤ ꯀꯌꯥꯅꯁꯨ ꯍꯥꯏꯅꯔꯛꯏ ꯑꯩꯈꯣꯏꯅ ꯉꯍꯥꯟ ꯍꯜꯂꯛꯄꯗꯁꯨ ꯅꯨꯄꯥꯒꯤ ꯃꯑꯣꯡ ꯃꯥꯟꯕ ꯑꯃ ꯈꯣꯡꯅꯥꯡ ꯍꯧꯔꯤꯕ ꯑꯗꯣꯝꯗ ꯆꯪꯁꯤꯟꯈꯤ ꯑꯩꯈꯣꯏ ꯃꯌꯥꯝꯅ ꯀꯅꯥꯅꯣꯅ ꯀꯟꯅ ꯂꯥꯎꯔꯨꯕꯗ ꯈꯣꯡꯅꯥꯡ ꯑꯁꯤꯒꯤ ꯃꯊꯛꯇꯒꯤ ꯃꯤ ꯑꯃꯨꯕ ꯑꯃ ꯄꯨꯗ꯭ꯔꯨꯞ ꯂꯥꯎꯅ ꯇꯥꯔꯛꯏꯅꯦ ꯃꯗꯨꯗꯒꯤ ꯑꯩꯈꯣꯏꯁꯨ ꯑꯗꯨꯝ ꯆꯦꯜꯂꯦ ꯑꯁꯨꯝꯅ ꯃꯥꯒꯤꯗ ꯊꯣꯛꯈꯤꯕ ꯊꯧꯗꯣꯛꯁꯤꯡ ꯃꯊꯪ ꯇꯝꯅꯔꯛꯈꯤ ꯃꯇꯝ ꯑꯁꯤꯗ ꯈꯔ ꯑꯍꯟ ꯑꯣꯏꯕ ꯑꯃꯅ ꯍꯥꯏꯔꯛꯏ ꯅꯈꯣꯏꯅ ꯕꯨꯠ ꯊꯣꯛꯂꯛꯄꯗꯒꯤ ꯅꯈꯣꯏꯅ ꯄꯣꯔꯛꯄ ꯄꯣꯠ ꯄꯨꯝꯅꯃꯛ ꯍꯨꯟꯗꯣꯛꯂꯝꯂꯒ ꯆꯦꯜꯂꯛꯏ ꯍꯥꯏꯔꯤꯗꯅꯀꯣ ꯑꯗꯨ ꯅꯈꯣꯏꯅ ꯍꯨꯟꯗꯣꯛꯂꯝꯕ ꯄꯣꯠ ꯆꯩꯁꯤꯡꯗꯨ ꯑꯃꯨꯛ ꯍꯟꯖꯤꯟꯗꯨꯅ ꯅꯣꯡꯉꯥꯜꯂꯒ ꯈꯨꯟꯕꯗꯗꯤ ꯄꯣꯠ ꯃꯁꯤꯡ ꯋꯥꯠꯂꯝꯕ꯭ꯔꯥ ꯑꯁꯨꯝꯅ ꯑꯍꯟ ꯑꯗꯨꯅ ꯍꯪꯉꯛꯄ ꯑꯗꯨꯗ ꯅꯨꯄꯤ ꯑꯃꯅ ꯍꯥꯏꯔꯛꯏ ꯈꯨꯔꯥ ꯑꯗꯨꯒꯤꯗꯤ ꯑꯃꯠꯇ ꯍꯦꯛ ꯇꯥꯔꯝꯗꯦ ꯀꯣꯛꯇ ꯌꯦꯠꯄ ꯐꯩꯖꯥ ꯐꯥꯎ ꯍꯦꯛ ꯇꯥꯔꯝꯗꯦ ꯑꯗꯨꯕꯨꯗꯤ ꯂꯝꯕꯤ ꯑꯁꯤꯗ ꯂꯥꯛꯄ ꯃꯤꯑꯣꯏꯁꯤꯡꯅ ꯈꯨꯟꯕ ꯑꯣꯏꯔꯝꯒꯅꯤꯗ ꯑꯁꯨꯝꯅ ꯅꯨꯄꯤ ꯑꯗꯨꯅ ꯍꯥꯏꯔꯛꯄ ꯑꯗꯨꯗ ꯑꯍꯟ ꯑꯗꯨꯅ ꯍꯥꯏꯔꯛꯏ ꯃꯤꯅ ꯈꯨꯜꯂꯕꯁꯨ ꯃꯗꯨ ꯈꯨꯜꯂꯦ ꯍꯥꯏꯅꯔꯛꯀꯅꯤꯗꯅ ꯑꯃꯨꯛꯇꯁꯨ ꯅꯠꯇꯅ ꯑꯗꯨꯛ ꯌꯥꯝꯅ ꯍꯟꯖꯤꯟ ꯇꯧꯔꯤꯕꯗꯨꯅꯗꯤ ꯃꯗꯨ ꯍꯨꯔꯥꯟ ꯆꯤꯟꯊꯤ ꯇꯧꯕ ꯃꯤꯅ ꯕꯨꯠ ꯁꯥꯔꯒ ꯀꯤꯍꯟ ꯈꯪꯍꯜꯂꯒ ꯇꯧꯕ ꯁꯣꯏꯗꯅ ꯑꯣꯏꯔꯝꯒꯗ꯭ꯔꯥ ꯈꯜꯂꯤꯅꯦ ꯑꯗꯨꯅ ꯍꯣꯔꯦꯟꯁꯦ ꯅꯈꯣꯏ ꯅꯨꯄꯥ ꯈꯔ ꯂꯨꯝꯗꯨꯅ ꯂꯩꯔꯣ ꯑꯗꯨꯒ ꯇꯧꯔꯤꯕ ꯑꯗꯨ ꯀꯔꯤꯅꯣ ꯕꯨꯠꯂ ꯂꯥꯏꯔ ꯍꯨꯔꯥꯟꯕ꯭ꯔꯥ ꯍꯥꯏꯕꯗꯨ ꯌꯦꯡꯊꯣꯛꯂꯁꯤꯅꯦꯀꯣ ꯑꯁꯨꯝꯅ ꯍꯥꯏꯅꯕꯗꯒꯤ ꯃꯌꯥꯝꯁꯨ ꯍꯣꯏ ꯍꯥꯏꯗꯨꯅ ꯌꯥꯅꯔꯦ ꯑꯗꯨꯒ ꯅꯥꯀꯟ ꯑꯃꯔꯣꯝꯗ ꯂꯩꯀꯥꯏ ꯑꯗꯨꯒꯤ ꯒꯣꯄꯥꯜ ꯀꯧꯕ ꯃꯤꯑꯣꯏ ꯑꯃꯅ ꯂꯩꯀꯥꯏ ꯃꯌꯥꯝ ꯑꯗꯨꯅ ꯇꯥꯔꯤꯕ ꯋꯥꯔꯦꯞ ꯑꯗꯨ ꯇꯥꯍꯧꯔꯦ ꯒꯣꯄꯥꯜ ꯍꯥꯏꯔꯤꯕ ꯅꯨꯄꯥ ꯑꯁꯤꯅꯅꯤ ꯈꯣꯡꯅꯥꯡ ꯑꯁꯤꯒꯤ ꯈꯨꯗꯣꯡꯆꯥꯕ ꯂꯧꯔꯒ ꯃꯍꯥꯛꯅ ꯕꯨꯠ ꯍꯦꯛ ꯁꯥꯗꯨꯅ ꯅꯨꯄꯤꯁꯤꯡꯕꯨ ꯀꯤꯍꯟ ꯈꯪꯍꯜꯂꯒ ꯆꯦꯜꯍꯟꯈ꯭ꯔꯕ ꯃꯇꯨꯡ ꯃꯥꯅ ꯄꯣꯠꯁꯤꯡ ꯑꯗꯨꯕు ꯃꯨꯟꯕꯒꯤ ꯊꯕꯛ ꯍꯦꯛ ꯇꯧꯔꯤꯕꯁꯤ ꯒꯣꯄꯥꯜ ꯍꯥꯏꯔꯤꯕ ꯅꯨꯄꯥ ꯑꯁꯤꯅꯅꯤ ꯑꯗꯨꯕꯨ ꯂꯩꯀꯥꯏ ꯃꯌꯥꯝ ꯑꯗꯨꯅ ꯂꯨꯝꯗꯨꯅ ꯐꯥꯒꯅꯤ ꯍꯥꯏꯕ ꯄꯥꯎ ꯑꯁꯤ ꯈꯪꯍꯧꯕꯗꯒꯤ ꯅꯨꯃꯤꯠꯇꯨꯗꯤ ꯃꯍꯥꯛ ꯆꯠꯇ꯭ꯔꯦ ꯑꯗꯨꯅ ꯈꯣꯡꯅꯥꯡ ꯑꯁꯤꯗ ꯕꯨꯠ ꯊꯣꯛꯇ꯭ꯔꯦ ꯃꯁꯤꯒꯤ ꯃꯇꯨꯡ ꯃꯊꯪꯒꯤ ꯅꯣꯡꯉꯥꯟꯕꯗ ꯉꯔꯥꯡꯗꯤ ꯕꯨꯠ ꯊꯣꯛꯇꯦ ꯍꯥꯏꯅ ꯍꯥꯏꯅꯔꯛꯏ ꯃꯁꯤꯗꯒꯤ ꯅꯨꯃꯤꯠ ꯑꯗꯨꯒꯤ ꯅꯨꯃꯤꯗꯥꯡꯗꯗꯤ ꯀꯅꯥꯁꯨ ꯕꯨꯠ ꯊꯣꯛꯄ꯭ꯔꯥ ꯍꯥꯏꯅ ꯌꯦꯡꯅꯗ꯭ꯔꯦ ꯍꯥꯏꯔꯤꯕ ꯅꯨꯃꯤꯠ ꯑꯁꯤꯗꯗꯤ ꯍꯥꯟꯅꯒꯨꯝꯅ ꯕꯨꯠ ꯊꯣꯛꯇꯨꯅ ꯇꯝꯅꯕꯗꯒꯤ ꯃꯍꯧꯁꯥꯒꯨꯝ ꯅꯨꯄꯤ ꯃꯌꯥꯝ ꯑꯃ ꯀꯥꯏꯗꯨꯅ ꯆꯦꯟꯅꯔꯛꯏ ꯍꯟꯗꯛꯇꯤ ꯅꯨꯄꯤ ꯀꯌꯥ ꯃꯤꯍꯨꯟ ꯃꯥꯡꯗꯨꯅ ꯋꯥꯟꯊꯅꯕꯁꯨ ꯌꯥꯎꯔꯦ ꯑꯁꯨꯝꯅ ꯃꯤ ꯁꯪꯂꯒꯅ ꯍꯦꯛꯇ ꯊꯣꯛꯇꯕ ꯃꯤ ꯁꯪꯗ꯭ꯔꯒꯅ ꯍꯦꯛꯇ ꯊꯣꯛꯄ ꯑꯁꯤꯗ ꯂꯩꯀꯥꯏ ꯑꯗꯨꯒꯤ ꯅꯨꯄꯥ ꯑꯃꯅ ꯌꯥꯝꯅ ꯆꯤꯡꯅꯔꯛꯏ ꯃꯗꯨꯗꯤ ꯅꯨꯡꯇꯤꯒꯤ ꯋꯥ ꯇꯥꯟꯅꯔꯤꯕ ꯃꯌꯥꯝ ꯑꯁꯤꯒꯤ ꯃꯔꯛꯇ ꯍꯨꯔꯥꯟꯕꯁꯤ ꯌꯥꯎꯔꯦ ꯈꯣꯡꯅꯥꯡ ꯑꯁꯤꯗ ꯇꯝꯅꯔꯤꯕ ꯑꯁꯤ ꯕꯨꯠꯅꯗꯤ ꯁꯨꯡꯑꯣꯏ ꯑꯣꯏꯔꯔꯣꯏ ꯑꯗꯨꯅꯗꯤ ꯑꯩ ꯍꯣꯔꯦꯟ ꯏꯊꯟꯇ ꯂꯨꯝꯗꯨꯅ ꯌꯦꯡꯂꯒꯦ ꯈꯟꯗꯨꯅ ꯃꯍꯥꯛ ꯅꯨꯃꯤꯠ ꯇꯥꯕ ꯉꯥꯏꯔꯒ ꯂꯩꯈ꯭ꯔꯦ ꯃꯁꯤꯒꯤ ꯃꯇꯨꯡ ꯅꯨꯃꯤꯠ ꯇꯥꯗꯨꯅ ꯀꯩꯊꯦꯜꯒꯤ ꯅꯨꯄꯤꯁꯤꯡ ꯑꯗꯨ ꯍꯜꯂꯛꯄꯒꯤ ꯃꯇꯝ ꯑꯣꯏꯔꯦ ꯃꯁꯤꯗꯒꯤ ꯅꯨꯄꯥ ꯑꯗꯨꯅ ꯈꯣꯡꯅꯥꯡ ꯑꯗꯨꯒꯤ ꯈꯔ ꯂꯥꯞꯇꯛꯅ ꯂꯩꯕ ꯎ ꯑꯃꯒꯤ ꯃꯔꯨꯝꯗ ꯇꯨꯃꯤꯟꯅ ꯂꯨꯝꯗꯨꯅ ꯈꯣꯡꯅꯥꯡ ꯑꯗꯨꯒꯤ ꯕꯨꯠ ꯑꯗꯨ ꯊꯣꯛꯂꯛꯄ ꯉꯥꯏꯔꯤ ꯃꯇꯝ ꯑꯁꯤꯗ ꯀꯩꯊꯦꯜꯒꯤ ꯅꯨꯄꯤ ꯃꯌꯥꯝ ꯑꯃ ꯍꯟꯅꯔꯛꯏ ꯍꯟꯗꯛꯇꯤ ꯅꯨꯄꯤꯁꯤꯡ ꯑꯗꯨꯅ ꯃꯈꯨꯠꯇ ꯆꯩꯇꯨꯞ ꯀꯌꯥ ꯄꯥꯏꯗꯨꯅ ꯀꯩꯊꯦꯜ ꯀꯨꯝꯅꯔꯛꯏ ꯀꯔꯤꯒꯨꯝꯕ ꯍꯟꯗꯛ ꯕꯨꯠ ꯊꯦꯡꯅꯔꯕꯗꯤ ꯐꯨꯁꯤ ꯍꯥꯏꯅ ꯍꯥꯏꯅꯗꯨꯅ ꯃꯈꯣꯏ ꯆꯩꯇꯨꯞꯁꯤꯡ ꯑꯗꯨ ꯄꯥꯏꯔꯛꯂꯤꯕꯅꯤ ꯑꯁꯨꯝꯅ ꯅꯨꯄꯤꯁꯤꯡ ꯑꯗꯨꯅ ꯈꯣꯡꯅꯥꯡ ꯑꯗꯨꯒꯤ ꯃꯅꯥꯛ ꯍꯦꯛ ꯌꯧꯔꯛꯄꯗ ꯍꯥꯟꯅꯗꯒꯤ ꯍꯦꯟꯅ ꯁꯥꯊꯤꯕ ꯃꯑꯣꯡꯗ ꯂꯝꯕꯤ ꯑꯗꯨꯒꯤ ꯃꯇꯥꯏꯗ ꯍꯧꯔꯤꯕ ꯋꯥ ꯑꯃ ꯂꯩꯃꯥꯏꯗ ꯍꯥꯏꯊꯔꯛꯈꯤ ꯂꯝꯕꯤ ꯑꯗꯨꯗ ꯂꯥꯛꯂꯤꯕ ꯅꯨꯄꯤꯁꯤꯡ ꯑꯗꯨ ꯃꯍꯧꯁꯥꯒ ꯃꯥꯟꯅꯗꯕ ꯃꯑꯣꯡ ꯑꯃ ꯇꯧꯔꯛꯄ ꯑꯗꯨꯗ ꯀꯤꯔꯛꯏ ꯑꯗꯨꯒ ꯋꯥ ꯑꯗꯨ ꯃꯊꯟꯇ ꯑꯃꯨꯛ ꯍꯥꯏꯒꯠꯈ꯭ꯔꯦ तसेंबदी मसी गोपालना थौरी किदुना वा असिबु हाइगत हाइथा हनरिबनी मसिदगी खंगहौदना खुंगा अदुगी मरुमदगी मुसिन मुबा अमा कन्ना लावरगा चेंथोरई असुमना चेंथोरलिबा अमुबा अदु हदक्ति मकोक अहुम पानखी मसिदी गोपालना मीगी मकोक मानबा खरा सरुना सारगा मखुत नामा पाइनरगा चेंथोरकपनी मधु हेक उबददी मकोक अहुम पानबा बुट ओइना उखी मसिदगी नुपी सिंग अदु कीबदगी महौसागुम मखोइना पोरकपा पोचै मयाम अदु हुंदोकलमलगा चेनाखरे अदुगा हंदक्ति नुपी सिंग अदुना मखोइना पुबा याबा मखैगी पुरई अदुबु अरुंबा पोचै नरुबा कुंबदी हुंदोकलमले असमना नुपी सिंग अदु चेनख्रबा मतुंग गोपाल नमागी मकोक अदुगी माइखुम अदु लोकथोक्तुना नुपी सिंग अदुना हुंदोकलमबा पोचिंग अदु खुंजिनदुना मयुम लोमदा हलकले तौरीबा पुनमक असि ngसाइदगी लुमदुना लैबा नुपा अदुना लोइना उरमी मसिदा नुपा अदुना गोपाल नि हाइबदी मम्बनिना उखिदे मसिगी मतुंग नुपा अदुना
ꯒꯣꯄꯥꯜꯒꯤ ꯃꯇꯨꯡꯗ ꯇꯨꯃꯤꯟꯅ ꯏꯟꯅꯔꯛꯈꯤ꯫ ꯒꯣꯄꯥꯜꯗꯤ ꯃꯥꯒꯤ ꯃꯇꯨꯡꯗ ꯃꯤ ꯏꯟꯅꯔꯛꯏ ꯍꯥꯏꯕꯁꯤ ꯈꯪꯗꯕꯅꯤꯅ ꯃꯌꯨꯝꯗ ꯄꯔꯞ ꯄꯔꯞ ꯑꯗꯨꯝ ꯆꯪꯈꯤ꯫ ꯃꯁꯤꯗꯒꯤ ꯅꯨꯄꯥ ꯑꯗꯨꯅ ꯈꯪꯂꯦ ꯅꯍꯥꯟ ꯃꯈꯩ ꯕꯨꯠ ꯁꯥꯗꯨꯅ ꯃꯤ ꯀꯤꯍꯜꯂꯒ ꯄꯣꯠ ꯂꯥꯛꯄꯒꯤ ꯊꯕꯛ ꯇꯧꯔꯤꯕ ꯑꯁꯤ ꯒꯣꯄꯥꯜꯅꯤ ꯍꯥꯏꯕꯁꯤ ꯈꯪꯂꯦ꯫ ꯃꯁꯤꯗꯒꯤ ꯅꯨꯄꯥ ꯑꯗꯨꯅ ꯌꯥꯝꯅ ꯀꯟꯅ ꯕꯨꯠ ꯂꯩꯔꯦ ꯍꯥꯏꯅ ꯀꯟꯅ ꯀꯟꯅ ꯂꯥꯎꯈꯤ꯫ ꯅꯨꯄꯥ ꯑꯗꯨꯅ ꯂꯥꯎꯕ ꯇꯥꯕꯗꯒꯤ ꯂꯩꯀꯥꯏ ꯃꯌꯥꯝꯗꯨ ꯃꯥꯒꯤ ꯌꯨꯝꯗꯒꯤ ꯆꯦꯟꯊꯣꯛꯅꯔꯛꯈꯤ꯫ ꯃꯌꯥꯝ ꯃꯔꯛ ꯑꯁꯤꯗ ꯒꯣꯄꯥꯜꯁꯨ ꯌꯥꯎꯔꯦ꯫ ꯂꯩꯀꯥꯏ ꯃꯌꯥꯝ ꯑꯗꯨꯅ ꯅꯨꯄꯥ ꯑꯗꯨꯗ "ꯏꯕꯨꯡꯉꯣ ꯊꯣꯏꯕ ꯀꯔꯥꯏꯅꯣꯅꯦ ꯕꯨꯠ ꯊꯣꯛꯑꯦ ꯍꯥꯏꯗꯨꯕꯣ?" ꯍꯥꯏꯅ ꯍꯪꯉꯛꯄꯗ ꯅꯨꯄꯥ ꯑꯗꯨꯅ ꯍꯥꯏꯔꯛꯏ, "ꯃꯌꯥꯝꯅ ꯉꯍꯥꯟꯗꯒꯤ ꯕꯨꯠ ꯊꯣꯛꯑꯦ ꯍꯥꯏꯗꯅ ꯀꯤꯅꯔꯤꯕ ꯑꯗꯨꯗꯤ ꯕꯨꯠ ꯑꯣꯏꯔꯝꯗ꯭ꯔꯦ, ꯃꯤ ꯑꯣꯏꯔꯝꯂꯦꯅꯦ" ꯍꯥꯏꯅ ꯂꯥꯎꯔꯛꯈꯤ꯫ ꯃꯁꯤꯗ ꯃꯌꯥꯝꯅ "ꯀꯅꯥꯅꯣꯅꯦ ꯕꯨꯠ ꯁꯥꯔꯤꯕ ꯃꯤꯗꯨꯕꯣ?" ꯍꯥꯏꯅ ꯍꯥꯏꯔꯛꯄꯗꯒꯤ ꯊꯣꯏꯕꯅ "ꯃꯁꯤꯗ ꯂꯦꯞꯄꯤꯕ ꯒꯣꯄꯥꯜꯁꯤꯅꯤ" ꯍꯥꯏꯅ ꯍꯥꯏꯔꯛꯄꯗ ꯒꯣꯄꯥꯜꯅ ꯍꯥꯏꯔꯛꯏ, "ꯀꯩꯅꯣ ꯊꯣꯏꯕ, ꯑꯩꯅ ꯀꯃꯥꯏꯅ ꯕꯨꯠ ꯁꯥꯔꯒ ꯄꯣꯠ ꯃꯨꯜꯂꯤꯕ? ꯃꯗꯨ ꯅꯪ ꯎꯍꯧꯕ꯭ꯔꯣ?" ꯍꯥꯏꯅ ꯍꯪꯉꯛꯄ ꯑꯗꯨꯗ ꯊꯣꯏꯕꯅ "ꯎꯍꯧꯏ, ꯎꯍꯧꯕꯗꯨꯅꯕꯨ ꯍꯥꯏꯔꯤꯕꯁꯤꯅꯤ" ꯍꯥꯏꯅ ꯍꯥꯏꯔꯛꯑꯒ ꯃꯌꯥꯝꯗ ꯉꯁꯥꯏ ꯒꯣꯄꯥꯜꯅ ꯇꯧꯈꯤꯕ ꯊꯕꯛꯁꯤꯡ ꯑꯗꯨ ꯃꯊꯪ ꯃꯊꯪ ꯍꯥꯏꯔꯛꯈꯤ꯫ ꯃꯁꯤꯗꯒꯤ ꯒꯣꯄꯥꯜꯅ "ꯑꯩ ꯇꯧꯗꯦ, ꯊꯣꯏꯕꯅ ꯃꯆꯤꯟ ꯊꯤꯔꯤꯅꯤ" ꯍꯥꯏꯅ ꯀꯟꯅ ꯍꯥꯏꯈꯤ꯫ ꯃꯁꯤꯗ ꯊꯣꯏꯕꯅ ꯃꯌꯥꯝꯗ ꯍꯥꯏꯔꯛꯏ, "ꯃꯌꯥꯝ, ꯑꯩꯅ ꯍꯥꯏꯔꯤꯁꯦ ꯑꯁꯦꯡꯕꯅꯤ. ꯊꯥꯖꯗ꯭ꯔꯒ ꯍꯧꯖꯤꯛ ꯃꯥꯒꯤ ꯃꯌꯨꯝ ꯃꯅꯨꯡ ꯑꯁꯤꯗ ꯆꯪꯉꯒ ꯌꯦꯡꯕꯤꯌꯨ. ꯃꯥꯅ ꯍꯧꯖꯤꯛ ꯏꯃꯥ ꯏꯕꯦꯟꯁꯤꯡꯗꯒꯤ ꯃꯨꯟꯈꯤꯕ ꯄꯣꯠꯁꯤꯡ ꯑꯗꯣ ꯁꯣꯏꯗꯅ ꯂꯩꯔꯝꯒꯅꯤ." ꯑꯁꯨꯝꯅ ꯊꯣꯏꯕꯅ ꯍꯥꯏꯕꯗꯒꯤ ꯂꯩꯀꯥꯏ ꯑꯗꯨꯒꯤ ꯃꯤꯑꯣꯏ ꯈꯔ ꯆꯪꯗꯨꯅ ꯌꯦꯡꯕꯗꯗꯤ ꯒꯣꯄꯥꯜꯅ ꯃꯨꯜꯍꯧꯕ ꯄꯣꯠꯁꯤꯡ ꯑꯃꯗꯤ ꯃꯥꯅ ꯕꯨꯠ ꯁꯥꯕꯗ ꯁꯤꯖꯤꯟꯅꯕ ꯐꯤꯖꯣꯜꯅꯆꯤꯡꯕ ꯀꯌꯥ ꯂꯩꯔꯝꯈꯤ꯫ ꯃꯇꯝ ꯑꯁꯤꯗ ꯂꯩꯀꯥꯏ ꯃꯌꯥꯝ ꯑꯗꯨꯅ ꯒꯣꯄꯥꯜꯕꯨ ꯌꯥꯝꯅ ꯊꯤꯅ ꯐꯨꯔꯝꯃꯤ꯫ ꯃꯁꯤꯗꯒꯤ ꯂꯩꯀꯥꯏ ꯑꯗꯨꯒꯤ ꯑꯍꯟꯁꯤꯡꯅ ꯈꯥꯝꯗꯨꯅ ꯍꯥꯏꯔꯛꯏ, "ꯍꯩ ꯒꯣꯄꯥꯜ, ꯅꯄꯥꯡꯒꯜ ꯍꯥꯏꯔ ꯑꯗꯨꯛ ꯌꯥꯝꯅ ꯀꯜꯂꯤꯕ ꯅꯪꯅ ꯀꯔꯤꯒꯤꯅꯣ ꯍꯨꯔꯥꯟꯕꯒꯤ ꯊꯕꯛ ꯇꯧꯔꯤꯕꯁꯤꯕꯣ? ꯅꯃꯥꯏ ꯑꯗꯨ ꯏꯀꯥꯏꯗ꯭ꯔꯣ? ꯑꯩꯈꯣꯏꯅꯗꯤ ꯅꯪꯕꯨ ꯅꯃꯥ ꯂꯄꯥ ꯂꯩꯇ꯭ꯔꯕꯅꯤꯀꯣ ꯍꯥꯏꯗꯅ ꯅꯨꯡꯁꯤꯕꯤꯔꯒ ꯅꯪꯗꯤ ꯂꯩꯀꯥꯏ ꯑꯁꯤꯒꯤ ꯃꯥꯡꯅꯕ ꯊꯕꯛ ꯌꯥꯝꯅ ꯇꯧꯔꯝꯂꯦꯅꯦ. ꯐꯔꯦ, ꯅꯪ ꯉꯁꯤꯗꯒꯤ ꯑꯁꯤꯒꯨꯝꯕ ꯐꯠꯇꯕ ꯊꯕꯛ ꯑꯁꯤ ꯑꯃꯨꯛ ꯍꯟꯅ ꯇꯧꯕ ꯌꯥꯔꯣꯏꯀꯣ. ꯀꯔꯤꯒꯨꯝꯕ ꯇꯧꯔꯕꯗꯤ ꯅꯊ꯭ꯋꯥꯏ ꯑꯗꯨ ꯂꯧꯒꯗꯕꯅꯤ, ꯈꯪꯉꯨ." ꯑꯁꯨꯝꯅ ꯍꯥꯏꯔꯝꯂꯒ ꯂꯩꯀꯥꯏꯒꯤ ꯃꯤꯌꯥꯝ ꯑꯗꯨ ꯃꯥꯒꯤ ꯃꯌꯨꯝꯗ ꯍꯟꯅꯈ꯭ꯔꯦ꯫ ꯒꯣꯄꯥꯜꯗꯨ ꯌꯥꯝꯅ ꯏꯀꯥꯏꯈꯤ ꯑꯗꯨꯒ ꯌꯥꯝꯅꯁꯨ ꯁꯥꯎꯅꯤꯡꯂꯝꯃꯤ꯫ ꯃꯁꯤꯒꯤꯁꯨ ꯃꯊꯛꯇ ꯂꯩꯀꯥꯏ ꯃꯤꯌꯥꯝꯅ ꯄꯣꯠ ꯆꯩ ꯀꯌꯥ ꯊꯤꯕꯗ ꯃꯥꯒꯤ ꯌꯨꯝ ꯑꯗꯨꯁꯨ ꯑꯃꯥꯡ ꯑꯇꯥ ꯈꯔ ꯊꯣꯛꯍꯜꯂꯝꯂꯦ꯫ ꯃꯁꯤꯗ ꯒꯣꯄꯥꯜꯅ ꯐꯠꯇꯕ ꯋꯥꯈꯜ ꯑꯃ ꯈꯜꯂꯛꯈꯤ꯫ ꯃꯥꯕꯨ ꯏꯀꯥꯏꯕ ꯄꯤꯔꯤꯕ ꯊꯣꯏꯕꯕꯨ ꯑꯃꯨꯛꯇꯪ ꯂꯃꯟ ꯈꯨꯝꯒꯦ ꯍꯥꯏꯅ ꯈꯟꯈꯤ꯫ ꯅꯣꯡꯃ ꯒꯣꯄꯥꯜꯅ ꯊꯣꯏꯕꯒꯤ ꯃꯌꯨꯝꯗ ꯅꯨꯃꯤꯗꯥꯡ ꯑꯃ ꯇꯨꯃꯤꯟꯅ ꯂꯥꯛꯈꯤ꯫ ꯒꯣꯄꯥꯜꯅ ꯊꯣꯏꯕꯒꯤ ꯌꯨꯝꯗ ꯅꯨꯃꯤꯗꯥꯡ ꯇꯨꯃꯤꯟꯅ ꯂꯥꯛꯂꯤꯕꯁꯤ ꯑꯇꯩꯒꯤ ꯅꯠꯇꯦ, ꯊꯣꯏꯕꯅ ꯇꯨꯝꯂꯤꯉꯩ ꯃꯥꯕꯨ ꯃꯣꯟ ꯅꯝꯗꯨꯅ ꯍꯥꯠꯀꯦ ꯍꯥꯏꯅ ꯈꯟꯕꯗꯒꯤꯅꯤ꯫ ꯂꯝꯕꯤ ꯂꯝꯈꯥꯡꯗ ꯃꯥꯕꯨ ꯍꯥꯠꯅꯅꯕ ꯌꯥꯝꯅ ꯀꯟꯅ ꯍꯣꯠꯅꯈꯤ, ꯑꯗꯨꯕꯨ ꯇꯥꯟꯖꯥ ꯑꯃ ꯏꯆꯥ ꯆꯥꯈꯤꯗꯦ꯫ ꯃꯁꯤꯗꯒꯤ ꯒꯣꯄꯥꯜꯅ ꯊꯣꯏꯕꯅ ꯇꯨꯝꯂꯤꯉꯩꯗ ꯍꯥꯠꯂꯒꯦ ꯍꯥꯏꯅ ꯈꯟꯈꯤꯕꯅꯤ꯫ ꯑꯃꯔꯣꯝꯗ ꯊꯣꯏꯕ ꯃꯔꯥꯏꯕꯛ ꯌꯥꯝꯅ ꯊꯤꯔꯕ ꯃꯤꯑꯣꯏ ꯑꯃꯅꯤ꯫ ꯃꯥꯒꯤꯅꯦ ꯍꯥꯏꯕꯗ ꯃꯕꯣꯛ ꯑꯃ ꯂꯩꯔꯤꯕꯗꯨ ꯅꯠꯇꯅ ꯀꯅꯥꯁꯨ ꯂꯩꯇ꯭ꯔꯦ꯫ ꯃꯕꯣꯛ ꯑꯗꯨꯁꯨ ꯌꯥꯝꯅ ꯁꯣꯟꯖꯤꯜꯂꯦ, ꯍꯧꯖꯤꯛꯁꯨ ꯌꯥꯝꯅ ꯀꯟꯅ ꯅꯥꯗꯨꯅ ꯍꯧꯒꯠ ꯀꯥꯡꯈꯠ ꯉꯝꯗꯅ ꯂꯩꯔꯤꯕꯅꯤ꯫ ꯃꯁꯤ ꯄꯨꯝꯅꯃꯛ ꯈꯪꯕꯗꯒꯤ ꯒꯣꯄꯥꯜꯅ ꯊꯣꯏꯕꯕꯨ ꯌꯨꯝꯗ ꯇꯨꯝꯗꯨꯅ ꯂꯩꯔꯤꯉꯩ ꯍꯥꯠꯄ ꯂꯥꯛꯈꯤꯕꯅꯤ꯫ ꯅꯨꯃꯤꯠꯇꯨ ꯂꯝꯇꯥꯒꯤ ꯊꯥꯡꯖ ꯑꯍꯥꯟꯕꯅꯤ꯫ ꯃꯤ ꯄꯨꯝꯅꯃꯛ ꯂꯥꯏ ꯅꯨꯃꯤꯠꯅꯤ ꯍꯥꯏꯅ ꯈꯟꯅꯗꯨꯅ ꯃꯥꯒꯤ ꯃꯌꯨꯝꯗ ꯇꯨꯃꯤꯟ ꯂꯩꯅꯈꯤ꯫ ꯑꯁꯨꯝꯅ ꯍꯧꯖꯤꯟꯈꯤꯕꯅ ꯑꯍꯤꯡꯒꯤ ꯃꯇꯝ ꯑꯣꯏꯔꯛꯂꯦ꯫ ꯃꯇꯝ ꯑꯁꯤ ꯅꯨꯡꯁꯤꯠꯁꯨ ꯀꯟꯅ ꯁꯤꯠꯂꯛꯈꯤ, ꯃꯩꯁꯨ ꯂꯥꯛꯇꯦ꯫ ꯃꯇꯝ ꯑꯁꯤꯗ ꯒꯣꯄꯥꯜꯅ ꯊꯣꯏꯕꯒꯤ ꯃꯅꯤꯡꯊꯣꯡ ꯑꯗꯨꯒꯤ ꯁꯤꯡꯒꯣꯡ ꯑꯗꯨ ꯃꯥꯅ ꯄꯣꯔꯛꯄ ꯀꯔꯅꯤ ꯑꯃꯅ ꯇꯧꯊꯣꯛꯂꯝꯃꯤ꯫ ꯃꯁꯤꯗꯒꯤ ꯃꯤ ꯆꯪꯕ ꯌꯥꯕꯒꯤ ꯆꯥꯡꯗ ꯇꯧꯊꯣꯛꯂꯕ ꯃꯇꯨꯡ ꯒꯣꯄꯥꯜ ꯏꯃꯨꯡꯗ ꯆꯪꯁꯤꯜꯂꯛꯈꯤ꯫ ꯃꯇꯝ ꯑꯁꯤꯗ ꯊꯣꯏꯕꯗꯨ ꯃꯤꯀꯞ ꯊꯣꯛꯂꯛꯂꯦ꯫ ꯃꯥꯅ ꯃꯤꯀꯞ ꯊꯣꯛꯂꯛꯄꯗ ꯃꯩ ꯃꯝꯂꯝꯕ ꯑꯗꯨꯗ ꯃꯅꯥꯛ ꯑꯗꯨꯋꯥꯏꯗ ꯂꯩꯕ ꯀꯦꯟꯗꯜ ꯑꯃ ꯇꯨꯈꯠꯇꯨꯅ ꯊꯥꯜꯂꯝꯃꯤ꯫ ꯃꯁꯤꯗꯒꯤ ꯑꯃꯨꯛ ꯇꯨꯝꯊꯈ꯭ꯔꯦ꯫ ꯇꯧꯔꯤꯕꯁꯤꯡ ꯑꯗꯨ ꯒꯣꯄꯥꯜꯅ ꯂꯣꯏꯅ ꯎꯔꯝꯃꯤ꯫ ꯑꯁꯨꯝꯅ ꯉꯥꯏꯍꯥꯛ ꯂꯩꯔꯒ ꯒꯣꯄꯥꯜ ꯊꯣꯏꯕꯒꯤ ꯐꯃꯨꯡꯒꯤ ꯃꯅꯥꯛꯇ ꯆꯪꯁꯤꯜꯂꯛꯂꯦ꯫ ꯑꯗꯨꯒ ꯒꯣꯄꯥꯜꯅ ꯊꯣꯏꯕꯒꯤ ꯀꯥꯡꯈꯜ ꯑꯗꯨ ꯇꯞꯅ ꯍꯥꯏꯗꯣꯛꯂꯒ ꯊꯣꯏꯕꯕꯨ ꯃꯈꯧꯔꯤ ꯃꯦꯠꯂꯝꯃꯤ꯫ ꯃꯇꯝ ꯑꯁꯤꯗ ꯊꯣꯏꯕꯁꯨ ꯃꯤꯀꯞ ꯊꯣꯔꯛꯇꯨꯅ ꯃꯈꯣꯏ ꯑꯅꯤ ꯌꯥꯝꯅ ꯀꯟꯅ ꯐꯨꯅꯔꯝꯃꯤ꯫ ꯃꯈꯣꯏ ꯑꯅꯤꯅ ꯐꯨꯅꯕ ꯑꯗꯨꯗ ꯐꯃꯨꯡꯒꯤ ꯃꯅꯥꯛꯇ ꯂꯩꯔꯤꯕ ꯀꯦꯟꯗꯜ ꯑꯗꯨ ꯐꯃꯨꯡꯗ ꯇꯨꯁꯤꯟꯈꯤ꯫ ꯃꯁꯤꯗꯒꯤ ꯐꯃꯨꯡ ꯑꯗꯨ ꯃꯩ ꯆꯥꯛꯂꯛꯂꯦ꯫ ꯑꯗꯨꯕꯨ ꯊꯣꯏꯕꯒ ꯒꯣꯄꯥꯜꯒꯗꯤ ꯐꯨꯅꯕꯗꯤ ꯂꯦꯞꯄꯝꯗꯦ꯫ ꯊꯣꯏꯕꯅ "ꯍꯨꯔꯥꯟꯕ ꯐꯥꯔꯦ" ꯍꯥꯏꯅ ꯀꯟꯅ ꯂꯥꯎꯔꯤ꯫ ꯃꯁꯤꯗꯒꯤ ꯒꯣꯄꯥꯜꯅ ꯊꯣꯏꯕꯒꯤ ꯃꯃꯥꯏꯗ ꯀꯤꯟꯅ ꯊꯤꯜꯂꯝꯂꯒ ꯃꯅꯤꯡꯊꯣꯡ ꯍꯥꯡꯗꯣꯛꯇꯨꯅ ꯆꯦꯟꯈ꯭ꯔꯦ꯫ ꯊꯣꯏꯕꯁꯨ ꯀꯟꯅ ꯇꯥꯟꯅꯈꯤ꯫ ꯇꯟꯖꯥ ꯑꯗꯨꯗ ꯊꯣꯏꯕ ꯁꯥꯎꯅꯤꯡꯕꯗꯒꯤ ꯒꯣꯄꯥꯜꯕꯨ ꯇꯥꯟꯅꯔꯨꯕꯅꯤ꯫
ꯃꯇꯝ ꯑꯁꯤꯗ ꯊꯣꯏꯕꯅ ꯃꯥꯒꯤ ꯃꯕꯣꯛ ꯏꯃꯨꯡꯗ ꯂꯩꯍꯧꯕꯗꯨ ꯈꯪꯅꯤꯡ ꯅꯤꯡꯁꯤꯡꯂꯛꯈꯤ꯫ ꯃꯇꯝ ꯑꯁꯤꯗ ꯊꯣꯏꯕꯒꯤ ꯌꯨꯝ ꯑꯗꯨ ꯄꯔꯂꯣꯏꯒꯨꯝ ꯃꯩꯅ ꯆꯥꯛꯂꯤ꯫ ꯂꯩꯀꯥꯏ ꯃꯤꯌꯥꯝꯁꯨ ꯍꯧꯒꯠꯅꯔꯛꯇꯨꯅ ꯏꯁꯤꯡ ꯍꯩꯗꯨꯅ ꯀꯟꯅꯕ ꯀꯟꯅ ꯍꯣꯠꯅꯔꯤ꯫ ꯑꯗꯨꯕꯨ ꯅꯨꯡꯁꯤꯠ ꯀꯟꯅ ꯁꯤꯠꯄ ꯃꯔꯝꯅ ꯃꯩ ꯑꯗꯨ ꯀꯥꯡꯕꯨꯛ ꯑꯣꯏꯅ ꯊꯣꯛꯈ꯭ꯔꯦ꯫ ꯃꯩ ꯑꯗꯨ ꯍꯥꯟꯅꯗꯒꯤ ꯍꯦꯟꯅ ꯆꯥꯛꯈꯠꯂꯛꯈꯤ꯫ ꯊꯣꯏꯕꯅ ꯏꯃꯨꯡꯗ ꯆꯦꯟꯁꯤꯟꯅꯕ ꯍꯣꯠꯅꯕꯗ ꯂꯩꯀꯥꯏ ꯃꯌꯥꯝꯅ ꯃꯥꯕꯨ ꯁꯤꯕ ꯇꯥꯔꯦ ꯍꯥꯏꯗꯨꯅ ꯈꯥꯝꯂꯝꯃꯤ꯫ ꯃꯇꯝ ꯑꯁꯤꯗ ꯊꯣꯏꯕꯒꯤ ꯌꯨꯝ ꯑꯁꯤ ꯑꯉꯛꯄ ꯐꯪꯅ ꯃꯩꯅ ꯆꯥꯛꯂꯦ꯫ ꯌꯨꯝ ꯑꯗꯨꯒꯤ ꯃꯩꯁꯥꯅ ꯃꯅꯥꯛꯇ ꯂꯦꯞꯄ ꯐꯥꯎꯕ ꯉꯝꯗ꯭ꯔꯦ꯫ ꯊꯣꯏꯕ ꯌꯥꯝꯅ ꯁꯥꯎꯅꯤꯡꯈꯤ꯫ ꯃꯕꯣꯛ ꯑꯗꯨꯅ ꯋꯥꯅ ꯆꯥꯛꯅ ꯈꯪꯂꯝꯒꯗꯕ ꯑꯗꯨ ꯈꯟꯕꯗ ꯃꯍꯥꯛ ꯁꯥꯎꯕꯅ ꯂꯣꯏꯈꯤ꯫ ꯃꯇꯝ ꯑꯁꯤꯗ ꯈꯪꯍꯧꯗꯅ ꯊꯣꯏꯕꯒꯤ ꯌꯨꯝꯊꯪꯅꯕ ꯌꯨꯝꯁꯤꯡ ꯑꯗꯨꯁꯨ ꯃꯩ ꯑꯁꯤꯅ ꯋꯥꯏꯔꯛꯇꯨꯅ ꯆꯥꯛꯄ ꯍꯧꯔꯛꯈꯤ꯫ ꯃꯁꯤꯗ ꯂꯩꯀꯥꯏ ꯃꯌꯥꯝꯅ ꯃꯩ ꯑꯗꯨꯕꯨ ꯀꯟꯅꯅꯕ ꯌꯥꯝꯅ ꯀꯟꯅ ꯍꯣꯠꯅꯈꯤ꯫ ꯑꯗꯨꯕꯨ ꯎꯄꯥꯏ ꯑꯃꯠꯇ ꯂꯩꯈꯤꯗ꯭ꯔꯦ꯫ ꯃꯁꯤꯒꯤ ꯃꯔꯝꯗꯤ ꯂꯩꯀꯥꯏ ꯈꯨꯟ ꯑꯗꯨꯒꯤ ꯂꯩꯔꯤꯕ ꯌꯨꯝ ꯑꯌꯥꯝꯕꯅ ꯏꯅ ꯂꯣꯏꯅ ꯀꯨꯞꯄꯤ꯫ ꯃꯔꯝ ꯑꯁꯤꯅ ꯃꯩ ꯑꯗꯨ ꯀꯟꯕ ꯉꯝꯈꯤꯗꯕꯅꯤ꯫ ꯃꯁꯤꯗ ꯅꯠꯇꯅ ꯊꯣꯏꯕꯒꯤ ꯑꯋꯥꯡ ꯊꯪꯕꯗ ꯃꯤꯃꯥꯟꯅꯗ꯭ꯔꯕꯤ ꯅꯨꯄꯤ ꯃꯆꯥ ꯑꯃꯁꯨ ꯂꯩ꯫ ꯃꯗꯨꯁꯨ ꯃꯩ ꯆꯥꯛꯄ ꯑꯗꯨꯗ ꯃꯍꯥꯛꯁꯨ ꯁꯤꯈꯤ꯫ ꯇꯧꯔꯤꯕ ꯃꯇꯧ ꯑꯁꯤꯗ ꯂꯩꯀꯥꯏ ꯃꯌꯥꯝ ꯑꯗꯨ ꯁꯥꯎꯕꯅ ꯃꯩ ꯍꯧꯅꯔꯦ꯫ ꯌꯨꯝ ꯑꯗꯨꯒꯤ ꯌꯥꯝꯂꯕ ꯃꯥꯟꯖꯥꯡ ꯀꯌꯥ ꯑꯃꯁꯨ ꯃꯥꯡꯍꯟꯕꯇ ꯅꯠꯇꯅ ꯃꯤꯑꯣꯏ ꯑꯅꯤꯁꯨ ꯍꯥꯠꯈ꯭ꯔꯦ꯫ ꯃꯁꯤꯗ ꯅꯠꯇꯅ ꯁꯪꯒꯣꯜ ꯌꯥꯎꯅ ꯃꯩ ꯆꯥꯛꯂꯛꯇꯨꯅ ꯁꯟ ꯀꯌꯥꯁꯨ ꯁꯤꯈ꯭ꯔꯦ꯫ ꯂꯩꯀꯥꯏ ꯃꯤꯌꯥꯝꯅ ꯇꯧꯔꯤꯕ ꯊꯧꯗꯣꯛ ꯑꯁꯤ ꯀꯅꯥꯅ ꯀꯔꯝꯅ ꯊꯣꯛꯍꯟꯂꯤꯕꯅꯣ ꯍꯥꯏꯅ ꯍꯪꯂꯛꯄꯗ ꯊꯣꯏꯕꯅ ꯒꯣꯄꯥꯜꯅ ꯃꯥꯕꯨ ꯍꯥꯠꯄ ꯂꯥꯛꯄꯗ ꯊꯣꯛꯂꯤꯕꯅꯤ ꯍꯥꯏꯅ ꯃꯉꯣꯟꯗ ꯊꯣꯛꯈꯤꯕ ꯊꯧꯗꯣꯛꯁꯤꯡ ꯑꯗꯨ ꯇꯝꯈꯤ꯫ ꯃꯁꯤꯗꯒꯤ ꯁꯥꯎꯕꯅ ꯃꯩ ꯍꯧꯔꯕ ꯂꯩꯀꯥꯏ ꯃꯤꯌꯥꯝ ꯑꯗꯨꯅ ꯒꯣꯄꯥꯜꯕꯨ ꯀꯣꯏꯊꯤ ꯊꯤꯕ ꯍꯧꯔꯛꯈꯤ꯫ ꯃꯥꯕꯨ ꯍꯦꯛ ꯐꯪꯕ ꯃꯤꯀꯨꯞꯇ ꯍꯥꯠꯀꯗꯕꯅꯤ ꯍꯥꯏꯅ ꯑꯀꯟꯕ ꯃꯑꯣꯡꯗ ꯑꯍꯤꯡ ꯑꯗꯨꯗ ꯒꯣꯄꯥꯜꯕꯨ ꯀꯣꯏꯊꯤ ꯊꯤꯔꯛꯈꯤ꯫ ꯁꯣꯝꯗ ꯒꯣꯄꯥꯜꯁꯨ ꯃꯥꯕꯨ ꯍꯥꯠꯄ ꯁꯣꯏꯗꯅ ꯂꯥꯛꯀꯅꯤ ꯈꯪꯕꯗꯒꯤ ꯑꯇꯣꯞꯄ ꯂꯩꯕꯥꯛ ꯑꯃꯗ ꯆꯠꯈꯤꯅꯕ ꯍꯣꯠꯅꯗꯨꯅ ꯂꯩꯔꯤꯉꯩ ꯂꯩꯀꯥꯏ ꯃꯌꯥꯝ ꯑꯗꯨꯅ ꯃꯥꯕꯨ ꯎꯠꯊꯣꯛꯈ꯭ꯔꯦ꯫ ꯃꯇꯝ ꯑꯁꯤꯗ ꯂꯩꯀꯥꯏ ꯃꯌꯥꯝ ꯑꯗꯨꯅ ꯒꯣꯄꯥꯜꯕꯨ ꯀꯟꯅ ꯇꯥꯟꯅꯔꯝꯃꯤ꯫ ꯒꯣꯄꯥꯜꯁꯨ ꯃꯊ꯭ꯋꯥꯏ ꯍꯤꯡꯅꯕ ꯀꯟꯅ ꯆꯦꯟꯈꯤ꯫ ꯃꯇꯝ ꯑꯁꯤꯗ ꯊꯣꯏꯕꯅ ꯃꯥꯅ ꯄꯣꯔꯛꯄ ꯎꯇꯨꯞ ꯑꯃꯅ ꯂꯪꯕꯗ ꯒꯣꯄꯥꯜꯒꯤ ꯃꯈꯣꯡꯗ ꯄꯥꯟꯗꯨꯅ ꯒꯣꯄꯥꯜ ꯑꯗꯨ ꯎꯞꯁꯟꯗꯨꯅ ꯇꯨꯔꯝꯃꯤ꯫ ꯃꯁꯤꯗꯒꯤ ꯂꯩꯀꯥꯏ ꯃꯤꯌꯥꯝ ꯑꯗꯨꯅ ꯒꯣꯄꯥꯜꯕꯨ ꯌꯥꯝꯅ ꯊꯤꯅ ꯐꯨꯔꯝꯃꯤ꯫ ꯂꯩꯀꯥꯏ ꯃꯤꯌꯥꯝ ꯑꯗꯨꯅ ꯒꯣꯄꯥꯜꯒꯤ ꯃꯈꯨꯠ ꯃꯁꯥ ꯄꯨꯝꯅꯃꯛ ꯊꯨꯗꯦꯛꯂꯝꯃꯤ꯫ ꯃꯁꯤꯗ ꯅꯠꯇꯅ ꯃꯆꯤꯟ ꯇꯨꯝꯂꯕ ꯋꯥꯆꯦꯠ ꯀꯌꯥꯅ ꯃꯐꯝ ꯃꯔꯥꯡ ꯈꯪꯗꯅ ꯊꯤꯟꯈꯤ꯫ ꯃꯁꯤꯗꯒꯤ ꯒꯣꯄꯥꯜꯗꯨ ꯑꯁꯤꯕꯒꯨꯝ ꯂꯩꯈ꯭ꯔꯦ꯫ ꯃꯇꯝ ꯑꯁꯤꯗ ꯃꯤꯑꯣꯏ ꯈꯔꯅ ꯒꯣꯄꯥꯜꯒꯤ ꯃꯊꯛꯇ ꯀꯦꯔꯣꯁꯤꯟ ꯍꯩꯊꯔꯛꯏ꯫ ꯑꯗꯨꯒ ꯃꯤꯑꯣꯏ ꯈꯔꯅ ꯃꯉꯛꯇ ꯊꯧꯔꯤ ꯀꯤꯁꯟꯗꯨꯅ ꯂꯝꯕꯤ ꯑꯃꯗ ꯁꯣꯔꯣ ꯁꯣꯔꯣ ꯆꯤꯡꯗꯨꯅ ꯄꯨꯔꯝꯃꯤ꯫ ꯑꯁꯨꯝꯅ ꯃꯤꯌꯥꯝ ꯑꯗꯨꯅ ꯒꯣꯄꯥꯜꯕꯨ ꯆꯤꯡꯗꯨꯅ ꯄꯣꯔꯛꯄꯅ ꯈꯣꯡꯅꯥꯡ ꯑꯗꯨꯒꯤ ꯃꯅꯥꯛ ꯌꯧꯔꯛꯂꯦ꯫ ꯃꯁꯤꯗ ꯅꯨꯄꯥ ꯑꯃꯅ ꯒꯣꯄꯥꯜꯒꯤ ꯃꯉꯛꯁꯝꯗ ꯀꯤꯔꯤꯕ ꯊꯧꯔꯤ ꯑꯗꯨ ꯈꯣꯡꯅꯥꯡꯒꯤ ꯍꯩꯊꯔꯛꯄ ꯃꯁꯥ ꯑꯃꯗ ꯀꯣꯠꯁꯤꯟꯈꯤ꯫ ꯑꯗꯨꯒ ꯂꯥꯎꯔꯛꯏ, ꯂꯩꯀꯥꯏ ꯑꯁꯤꯗ ꯑꯁꯤꯒꯨꯝꯕ ꯃꯤ ꯈꯨꯗꯤꯡꯃꯛ ꯉꯁꯤ ꯑꯩꯈꯣꯏꯅ ꯍꯥꯠꯂꯤꯕ ꯑꯁꯤꯒꯨꯝꯅ ꯍꯥꯠꯀꯅꯤ ꯍꯥꯏꯅ ꯂꯥꯎꯔꯛꯑꯒ ꯊꯧꯔꯤ ꯑꯗꯨꯕꯨ ꯆꯤꯡꯂꯝꯃꯤ꯫ ꯃꯇꯝ ꯑꯁꯤꯗ ꯒꯣꯄꯥꯜꯒꯤ ꯃꯈꯧꯔꯤꯗ ꯊꯧꯔꯤ ꯑꯗꯨ ꯀꯤꯔꯤꯕꯅꯤꯅ ꯊꯧꯔꯤ ꯌꯥꯟꯕꯗꯧꯅ ꯌꯥꯟꯈꯠꯂꯛꯂꯦ꯫ ꯃꯇꯝ ꯑꯁꯤꯗ ꯃꯤꯑꯣꯏ ꯈꯔꯁꯨ ꯃꯤꯐꯠꯇ ꯑꯗꯨ ꯍꯥꯠꯄꯗꯤ ꯑꯩꯁꯨ ꯌꯥꯎꯒꯦ ꯍꯥꯏꯅ ꯆꯦꯟꯁꯤꯜꯂꯛꯇꯨꯅ ꯊꯧꯔꯤ ꯑꯗꯨ ꯆꯤꯡꯕ ꯌꯥꯎꯈꯤ꯫ ꯃꯁꯤꯗꯒꯤ ꯒꯣꯄꯥꯜꯗꯨ ꯃꯉꯛꯁꯝ ꯂꯥꯛꯁꯤꯜꯂꯛꯄ ꯑꯗꯨꯗ ꯁꯣꯔ ꯐꯨꯟꯒꯠꯂꯛꯇꯨꯅ ꯐꯤꯗ꯭ꯔꯤꯡ ꯐꯤꯗ꯭ꯔꯤꯡ ꯀꯥꯎꯔꯛꯈꯤ꯫ ꯃꯁꯤꯗ ꯊꯣꯏꯕꯅ ꯍꯥꯏꯔꯛꯏ, ꯅꯪꯅ ꯐꯤꯗ꯭ꯔꯤꯡ ꯐꯤꯗ꯭ꯔꯤꯡ ꯀꯥꯎꯗꯨꯅ ꯁꯤꯔꯤꯕ ꯑꯗꯨꯒꯨꯝꯅ ꯑꯩꯒꯤ ꯑꯕꯣꯛꯁꯨ ꯋꯥꯅ ꯈꯥꯡꯂꯒ ꯁꯤꯔꯤꯕꯅꯤ ꯈꯪꯉꯕ꯭ꯔꯥ ꯍꯥꯏꯅ ꯍꯥꯏꯔꯒ ꯃꯈꯣꯏꯅ ꯄꯥꯏꯔꯛꯄ ꯃꯩꯅꯝ ꯑꯃꯅ ꯒꯣꯄꯥꯜꯒꯤ ꯃꯁꯥꯗ ꯆꯨꯔꯝꯃꯤ꯫ ꯃꯁꯤꯗꯒꯤ ꯒꯣꯄꯥꯜꯗꯨ ꯃꯩꯅ ꯉꯔꯪ ꯉꯔꯪ ꯆꯥꯛꯈꯤ꯫ ꯒꯣꯄꯥꯜꯗꯨ ꯃꯩꯁꯥꯕꯨ ꯈꯥꯡꯒꯗ꯭ꯔꯥ ꯁꯣꯔ ꯐꯨꯟꯒꯠꯄꯕꯨ ꯈꯥꯡꯒꯗ꯭ꯔꯥ ꯈꯪꯐꯝ ꯈꯪꯗꯅ ꯐ꯭ꯔꯪ ꯐ꯭ꯔꯪ ꯆꯣꯡꯕ ꯌꯥꯕ ꯆꯣꯡꯂꯝꯂꯒ ꯁꯤꯈ꯭ꯔꯦ꯫ ꯃꯇꯝ ꯑꯁꯤꯗ ꯃꯈꯣꯏꯅ ꯀꯤꯔꯤꯕ ꯊꯧꯔꯤ ꯑꯗꯨ ꯃꯩ ꯆꯥꯛꯄꯗꯒꯤ ꯇꯠꯇꯨꯅ ꯒꯣꯄꯥꯜꯗꯨ ꯂꯩꯃꯥꯏꯗ ꯕꯨꯗ꯭ꯔꯨꯞ ꯂꯥꯎꯅ ꯀꯦꯜꯂꯛꯈꯤ꯫ ꯃꯇꯝ ꯑꯁꯤꯗ ꯒꯣꯄꯥꯜ ꯑꯗꯨ ꯁꯟ ꯁꯥꯗꯨꯅ ꯍꯧꯒꯠꯂꯛꯈꯤ꯫ ꯂꯩꯔꯤꯕ ꯃꯌꯥꯝ ꯑꯗꯨ ꯁ꯭ꯋꯥꯏ ꯂꯥꯎꯈꯤ꯫ ꯑꯗꯨꯕꯨ ꯒꯣꯄꯥꯜꯗꯨ ꯃꯇꯨꯝ ꯍꯥꯏꯐꯦꯠ ꯇꯥꯁꯜꯂꯒ ꯑꯃꯨꯛ ꯇꯨꯊꯈ꯭ꯔꯦ꯫ ꯃꯁꯤꯗꯒꯤ ꯇꯨꯃꯤꯟꯅ ꯂꯩꯈ꯭ꯔꯦ꯫ ꯃꯇꯝ ꯑꯁꯤꯗ ꯅꯨꯡꯁꯤꯠ ꯀꯟꯅ ꯀꯟꯅ ꯁꯤꯠꯄꯗꯒꯤ ꯈꯣꯡꯅꯥꯡ ꯑꯗꯨꯒꯤ ꯃꯁꯥ ꯃꯔꯦꯟ ꯄꯨꯝꯅꯃꯛ ꯑꯀꯤꯕ ꯃꯑꯣꯡꯗ ꯐꯦꯔꯦ ꯐꯦꯔꯦ ꯍꯥꯏꯈꯤ꯫ ꯃꯁꯤꯗꯒꯤ ꯈꯣꯡꯅꯥꯡ ꯑꯗꯨꯒꯤ ꯑꯆꯧ ꯑꯆꯧꯕ ꯎꯁꯥ ꯀꯌꯥ ꯂꯩꯃꯥꯏꯗ ꯇꯥꯔꯛꯄꯒꯨꯝ ꯕꯝ ꯕꯝ ꯂꯥꯎꯕ ꯈꯣꯟꯖꯦꯜ ꯀꯌꯥ ꯑꯃ ꯇꯥꯔꯛꯈꯤ꯫ ꯃꯁꯤꯗꯒꯤ ꯂꯩꯀꯥꯏ ꯃꯌꯥꯝ ꯑꯗꯨ ꯆꯠꯂꯁꯤ, ꯍꯧꯖꯤꯛꯇꯤ ꯒꯣꯄꯥꯜꯁꯨ ꯍꯥꯠꯈ꯭ꯔꯕꯅꯤꯅ ꯑꯩꯈꯣꯏ ꯌꯨꯝꯗ ꯍꯟꯅꯔꯁꯤ ꯍꯥꯏꯅ ꯍꯥꯏꯅꯗꯨꯅ ꯃꯈꯣꯏ ꯃꯌꯨꯝꯗ ꯍꯟꯅꯈ꯭ꯔꯦ꯫ ꯑꯁꯨꯝꯅ ꯅꯨꯃꯤꯠꯇꯨꯃ ꯍꯧꯈꯤꯗꯨꯅ ꯃꯊꯪꯒꯤ ꯅꯣꯡꯉꯥꯜꯂꯛꯄꯗ ꯂꯩꯀꯥꯏ ꯃꯤꯌꯥꯝ ꯑꯗꯨꯅ ꯒꯣꯄꯥꯜꯕꯨ ꯌꯦꯡꯕ ꯂꯥꯛꯄꯗ ꯒꯣꯄꯥꯜꯗꯤ ꯂꯩꯔꯝꯈꯤꯗꯦ꯫ ꯃꯁꯤꯗꯒꯤ ꯂꯩꯀꯥꯏ ꯃꯤꯌꯥꯝ ꯑꯗꯨ ꯀꯤꯗꯨꯅ ꯃꯥꯒꯤ ꯌꯨꯝꯗ ꯍꯟꯅꯔꯛꯈꯤ꯫ ꯂꯩꯀꯥꯏ ꯃꯤꯌꯥꯝ ꯑꯗꯨꯅ ꯒꯣꯄꯥꯜꯕꯨ ꯌꯦꯡꯕ ꯂꯥꯛꯄꯗ
ꯒꯣꯄꯥꯜ ꯑꯗꯨ ꯂꯩꯔꯝꯗ꯭ꯔꯤꯕ ꯑꯁꯤ ꯑꯇꯩꯒꯤ ꯅꯠꯇꯦ ꯒꯣꯄꯥꯜꯒꯤ ꯃꯈꯨꯔꯥ ꯁꯨꯔꯦꯁ ꯀꯧꯕ ꯑꯃ ꯂꯩ ꯃꯍꯥꯛꯅ ꯒꯣꯄꯥꯜꯕꯨ ꯈꯣꯡꯅꯥꯡ ꯑꯗꯨꯒꯤ ꯃꯈꯣꯡꯗ ꯇꯧꯔꯒ ꯐꯨꯝꯖꯤꯜꯂꯝꯈꯤ ꯃꯔꯝ ꯑꯁꯤꯅꯅꯤ ꯂꯩꯀꯥꯏ ꯃꯌꯥꯝꯅ ꯂꯥꯛꯄꯗ ꯒꯣꯄꯥꯜ ꯂꯩꯔꯝꯗ꯭ꯔꯤꯕ ꯑꯁꯤ ꯃꯁꯤꯒꯤ ꯃꯇꯨꯡ ꯃꯇꯝ ꯈꯔ ꯍꯧꯈ꯭ꯔꯕ ꯃꯇꯨꯡ ꯂꯝꯕꯤ ꯑꯁꯤ ꯇꯁꯦꯡꯅ ꯕꯨꯠ ꯊꯣꯛꯂꯛꯈꯤ ꯂꯩꯀꯥꯏ ꯃꯤꯌꯥꯝ ꯐꯅ ꯌꯥꯝꯅ ꯁꯤꯈꯤ ꯁꯤꯔꯤꯕ ꯈꯨꯗꯤꯡꯃꯛ ꯈꯣꯡꯅꯥꯡ ꯑꯗꯨꯗ ꯌꯥꯟ ꯌꯥꯟꯗꯨꯅ ꯂꯩꯔꯝꯈꯤ ꯃꯁꯤꯗꯒꯤ ꯀꯤꯗꯨꯅ ꯂꯝꯕꯤ ꯑꯁꯤ ꯆꯠꯅꯈꯤꯗ꯭ꯔꯦ ꯑꯗꯨꯒ ꯈꯣꯡꯅꯥꯡ ꯑꯁꯤꯁꯨ ꯃꯌꯥꯝꯅ ꯃꯤ ꯆꯥꯕ ꯈꯣꯡꯅꯥꯡ ꯍꯥꯏꯅ ꯃꯃꯤꯡ ꯊꯣꯟꯈꯤ ꯑꯁꯨꯝꯅ ꯆꯍꯤ ꯀꯌꯥ ꯍꯧꯈ꯭ꯔꯕ ꯃꯇꯨꯡ ꯂꯝꯕꯤ ꯑꯁꯤꯗ ꯆꯠꯂꯨꯕꯗꯒꯤ ꯊꯥꯕꯜ ꯆꯣꯡꯕ ꯆꯠꯂꯨꯕ ꯃꯈꯣꯏ ꯃꯔꯤꯁꯨ ꯁꯤꯈꯤ ꯃꯁꯤꯅꯤ ꯈꯣꯡꯅꯥꯡ ꯑꯁꯤ ꯃꯤ ꯆꯥꯕ ꯈꯣꯡꯅꯥꯡ ꯊꯣꯟꯈꯤꯕꯒꯤ ꯋꯥꯔꯤ ꯑꯁꯤ ꯈꯨꯜ ꯑꯗꯨꯒꯤ ꯂꯩꯔꯝꯕ ꯀꯩꯊꯦꯜ ꯑꯗꯨꯁꯨ ꯃꯇꯝꯒꯤ ꯃꯇꯨꯡ ꯏꯟꯅ ꯌꯥꯝꯅ ꯐꯖꯅ ꯁꯦꯝꯒꯠ ꯁꯥꯒꯠꯂꯛꯈꯤ ꯃꯤꯁꯨ ꯌꯥꯝꯅ ꯇꯤꯜꯂꯦ ꯑꯗꯨꯕꯨ ꯈꯨꯜ ꯑꯗꯨꯒꯤ ꯀꯩꯊꯦꯜ ꯇꯥꯕ ꯂꯝꯕꯤ ꯑꯗꯨ ꯐꯥꯎꯔꯒ ꯑꯇꯣꯞꯄ ꯂꯝꯕꯤ ꯑꯃ ꯇꯥꯒꯗꯕ ꯂꯝꯕꯤ ꯑꯃ ꯁꯦꯝꯕ ꯇꯥꯈꯤ ꯑꯗꯨꯕꯨ ꯈꯨꯟꯒꯤ ꯂꯝꯕꯤ ꯑꯗꯨꯗꯤ ꯌꯥꯝꯅ ꯀꯣꯏꯊꯣꯛꯄ ꯃꯔꯝꯅ ꯊꯕꯛ ꯏꯪꯈꯥꯡ ꯆꯠꯄꯗ ꯃꯇꯝ ꯌꯥꯝꯅ ꯀꯥꯏꯊꯣꯛꯂꯝꯃꯤ ꯑꯗꯨꯒꯤ ꯃꯊꯛꯇ ꯂꯝꯕꯤ ꯑꯁꯤꯒ ꯑꯇꯣꯞꯄ ꯂꯝ ꯌꯧꯒꯗꯕ ꯂꯝꯕꯤ ꯑꯗꯨꯒ ꯌꯥꯝꯅ ꯃꯄꯥ ꯆꯥꯟꯅꯗꯕ ꯍꯥꯏꯕꯗꯨ ꯑꯣꯏꯈꯤ ꯂꯝꯕꯤ ꯑꯁꯤꯗꯒꯤ ꯆꯠꯂꯒ ꯑꯇꯣꯞꯄ ꯂꯝ ꯇꯥꯒꯗꯕ ꯂꯝꯕꯤ ꯑꯗꯨꯗ ꯑꯃꯨꯛ ꯆꯠꯄꯒꯤ ꯒꯣꯂꯥꯏ ꯑꯃ ꯂꯩ ꯍꯥꯏꯔꯤꯕ ꯒꯣꯂꯥꯏ ꯑꯁꯤꯗ ꯑꯦꯛꯁꯤꯗꯦꯟ ꯌꯥꯝꯅ ꯇꯣꯏꯅ ꯊꯣꯛꯈꯤ ꯃꯁꯤꯗꯒꯤ ꯗꯥꯃꯦꯟ ꯀꯧꯕ ꯊꯤꯀꯥꯗꯥꯔ ꯑꯃꯅ ꯂꯝꯕꯤ ꯑꯁꯤ ꯅꯠꯇꯕ ꯑꯇꯣꯞꯄ ꯂꯝꯕꯤ ꯑꯃ ꯁꯦꯝꯅꯅꯕ ꯃꯦꯞ ꯌꯦꯡꯉꯛꯈꯤ ꯃꯇꯝ ꯑꯁꯤꯗ ꯑꯇꯣꯞꯄ ꯂꯝ ꯑꯗꯨ ꯇꯥꯒꯗꯕ ꯂꯝꯕꯤ ꯑꯗꯨꯒ ꯆꯥꯟꯅꯒꯗꯕ ꯃꯄꯥ ꯌꯦꯡꯂꯛꯄꯗ ꯈꯣꯡꯅꯥꯡ ꯑꯗꯨꯒꯤ ꯍꯥꯟꯅ ꯂꯩꯔꯝꯕ ꯂꯝꯕꯤ ꯑꯗꯨ ꯇꯥꯈꯤ ꯃꯁꯤꯗ ꯊꯤꯀꯥꯗꯥꯔ ꯗꯥꯃꯦꯟꯅ ꯎꯃꯪ ꯑꯗꯨ ꯐꯥꯎꯗꯨꯅ ꯇ꯭ꯔꯛ ꯑꯅꯤ ꯊꯩꯅꯕ ꯌꯥꯕ ꯂꯝꯕꯤ ꯑꯃ ꯁꯦꯝꯒꯗꯧꯔꯦ ꯍꯥꯏꯕ ꯄꯥꯎ ꯇꯥꯕꯗꯒꯤ ꯂꯩꯀꯥꯏ ꯑꯗꯨꯗ ꯂꯩꯕ ꯑꯍꯟ ꯈꯔꯅ ꯊꯤꯀꯥꯗꯥꯔ ꯗꯥꯃꯦꯟꯗ ꯍꯥꯏꯔꯛꯈꯤ ꯏꯕꯨꯡꯉꯣ ꯃꯐꯝ ꯑꯁꯤꯗ ꯂꯝꯕꯤ ꯑꯣꯏꯒꯨꯝꯁꯤꯔ ꯃꯁꯤꯗꯤ ꯆꯪꯕ ꯌꯥꯗꯕ ꯕꯨꯠ ꯄ꯭ꯔꯦꯠꯅ ꯄꯤꯛ ꯊꯜꯂꯒ ꯂꯩꯕ ꯃꯐꯝꯅꯤꯅꯦ ꯃꯐꯝ ꯑꯁꯤꯗ ꯃꯤꯑꯣꯏ ꯀꯌꯥꯁꯨ ꯁꯤꯈ꯭ꯔꯕꯅꯤ ꯑꯗꯨꯅ ꯃꯁꯤ ꯅꯠꯇꯕ ꯑꯇꯣꯞꯄ ꯂꯝꯕꯤ ꯑꯃ ꯁꯦꯝꯕꯤꯌꯨꯅꯦ ꯃꯁꯤꯗ ꯊꯤꯀꯥꯗꯥꯔ ꯗꯥꯃꯦꯟꯅ ꯈꯨꯔꯥ ꯍꯣꯏꯅ ꯍꯥꯏꯕꯤꯔꯤꯕ ꯋꯥꯐꯝꯗꯣ ꯊꯥꯏꯅꯒꯤ ꯍꯧꯗꯣꯡꯅ ꯑꯁꯤꯕ ꯀꯥꯜꯂꯒ ꯍꯤꯌꯥꯡ ꯑꯊꯧꯕ ꯑꯣꯜꯂꯤ ꯍꯥꯏꯅꯕ ꯃꯇꯝꯗꯨꯒꯤ ꯋꯥꯔꯤꯅꯤ ꯍꯧꯖꯤꯛꯄꯨ ꯀꯥꯏꯗꯒꯤ ꯂꯥꯏꯅꯣ ꯎꯃꯪ ꯂꯝꯕꯤꯁꯤꯗ ꯂꯩꯕ ꯂꯥꯏꯗꯨꯅꯤꯅꯦ ꯑꯩꯅ ꯇꯟꯈꯥꯏꯒꯦꯅ ꯇꯧꯔꯤꯁꯦ ꯑꯁꯨꯝꯅ ꯍꯥꯏꯔꯝꯃꯒ ꯊꯤꯀꯥꯗꯥꯔ ꯗꯥꯃꯦꯟ ꯑꯗꯨ ꯆꯠꯈ꯭ꯔꯦ ꯃꯇꯝ ꯑꯁꯤꯗ ꯗꯥꯃꯦꯟꯒ ꯂꯥꯛꯃꯤꯟꯅꯔꯛꯄ ꯃꯣꯍꯣꯔꯤ ꯁꯅꯥꯖꯥꯎꯕꯅ ꯑꯍꯟꯁꯤꯡꯗꯨꯗ ꯍꯥꯏꯔꯛꯏ ꯃꯌꯥꯝ ꯋꯥꯔꯧꯕꯤꯅꯨꯀꯣ ꯑꯩꯈꯣꯏ ꯁꯥꯔꯁꯦ ꯉꯁꯥꯏ ꯑꯦꯁꯣ ꯑꯃꯒ ꯂꯝꯕꯤ ꯑꯁꯤꯒꯤ ꯃꯇꯥꯡꯗ ꯀꯟꯅ ꯂꯥꯎꯅꯔꯛꯄꯅꯤ ꯑꯗꯨꯅ ꯁꯥꯎꯗꯨꯅ ꯄꯪꯍꯥꯏ ꯍꯥꯏꯔꯤꯕꯅꯤ ꯑꯗꯣ ꯃꯐꯝ ꯑꯁꯤꯗ ꯗꯦꯟꯖꯔꯒꯤ ꯄꯣꯁꯇꯔ ꯑꯃꯁꯨ ꯊꯦꯠꯂꯤ ꯑꯗꯨꯒ ꯇꯔꯥ ꯈꯔꯁꯨ ꯇꯤꯡꯕꯗꯧꯅ ꯇꯧꯏ ꯃꯁꯤꯕꯨ ꯇꯁꯦꯡꯅ ꯂꯥꯏ ꯊꯣꯛꯄ꯭ꯔꯣ ꯂꯝꯕꯤꯁꯤꯕꯣ ꯂꯩꯀꯥꯏ ꯑꯗꯨꯒꯤ ꯑꯍꯟ ꯑꯃꯅ ꯏꯕꯨꯡꯉो ꯂꯥꯏ ꯅꯠꯇꯦꯅꯦ ꯊꯣꯛꯂꯤꯕꯁꯦ ꯅꯪꯕꯣ ꯕꯨꯠꯅꯤꯅꯦ ꯕꯨꯠ ꯂꯥꯏꯗꯤ ꯍꯥꯏꯖꯔꯒ ꯌꯥꯏꯗꯣ ꯕꯨꯠꯇꯤ ꯍꯥꯏꯖꯔꯒ ꯌꯥꯕꯖꯥꯠ ꯅꯠꯇꯦꯀꯣ ꯂꯝꯕꯤ ꯑꯁꯤꯗ ꯆꯪꯁꯤꯟꯈ꯭ꯔꯒ ꯈꯣꯡꯅꯥꯡ ꯑꯃ ꯂꯩꯕꯅꯤ ꯃꯗꯨꯒꯤ ꯈꯣꯡꯅꯥꯡꯗꯣ ꯏꯕꯨꯡꯉꯣ ꯃꯤ ꯆꯥꯕꯅꯤꯀꯣ ꯃꯁꯤꯗ ꯁꯅꯥꯖꯥꯎꯕꯅ ꯑꯦꯔ ꯈꯨꯔꯥ ꯈꯣꯡꯅꯥꯡꯅ ꯃꯤ ꯆꯥꯏ ꯍꯥꯏꯕꯁꯤꯕꯨ ꯑꯁ ꯂꯣꯏꯔꯦꯍꯦ ꯑꯗꯨꯗꯤ ꯃꯥꯗꯤ ꯐꯖꯅ ꯅꯣꯏꯔꯝꯕꯅꯤꯍꯦ ꯃꯤ ꯆꯥꯔꯕꯅꯤꯅ ꯑꯗꯨ ꯈꯨꯔꯥ ꯀꯔꯝꯅ ꯈꯣꯡꯅꯥꯡꯅꯕꯨ ꯃꯤ ꯆꯥꯔꯤꯕꯅꯣꯅꯦ ꯂꯩꯀꯥꯏ ꯑꯗꯨꯒꯤ ꯑꯍꯟ ꯑꯗꯨꯅ ꯏꯕꯨꯡꯉꯣ ꯍꯣꯏꯅꯗꯤ ꯇꯥꯕꯗ ꯅꯣꯛꯅꯤꯡꯕꯗꯤ ꯐꯥꯎꯕꯤꯔꯝꯒꯅꯤ ꯑꯗꯨꯕꯨ ꯃꯁꯦ ꯐꯥꯒꯤꯗꯤ ꯅꯠꯇꯦꯀꯣ ꯑꯁꯨꯝꯅ ꯑꯍꯟ ꯑꯗꯨꯅ ꯍꯥꯏꯔꯒ ꯈꯣꯡꯅꯥꯡ ꯑꯗꯨꯒꯤ ꯋꯥꯔꯤ ꯂꯤꯒꯦ ꯇꯧꯔꯛꯄꯗ ꯊꯤꯀꯥꯗꯥꯔ ꯗꯥꯃꯦꯟꯅ ꯀꯧꯔꯛꯄꯗꯒꯤ ꯁꯅꯥꯖꯥꯎꯕꯗꯨ ꯆꯠꯈ꯭ꯔꯦ ꯁꯅꯥꯖꯥꯎꯕꯅ ꯆꯠꯂꯝꯗꯥꯏꯗ ꯂꯩꯀꯥꯏ ꯑꯗꯨꯒꯤ ꯑꯍꯟꯁꯤꯡ ꯑꯗꯨꯗ ꯍꯥꯏꯔꯝꯃꯤ ꯈꯨꯔꯥ ꯂꯥꯏ ꯇꯤꯟ ꯈꯣꯏꯔꯨꯝꯖꯔꯒ ꯂꯣꯏꯔꯦꯗ ꯍꯥꯏꯅ ꯂꯥꯎꯔꯝꯃꯒ ꯆꯠꯈ꯭ꯔꯦ ꯂꯩꯀꯥꯏ ꯈꯨꯟ ꯑꯗꯨꯒꯤ ꯑꯍꯟꯁꯤꯡꯗꯨꯅ ꯃꯤ ꯁꯤꯕꯒꯤ ꯄꯥꯎ ꯈꯔꯗꯤ ꯇꯥꯔꯔꯅꯤꯅꯦ ꯃꯌꯥꯝ ꯃꯁꯤꯗ ꯑꯃꯅ ꯑꯃꯨꯛ ꯇꯥꯖꯕ ꯇꯥꯕꯅꯤ ꯀꯅꯥꯅꯕꯨꯗꯤ ꯃꯈꯣꯏꯕꯨ ꯀꯜꯂꯨꯒꯅꯤ ꯑꯁꯨꯝꯅ ꯍꯥꯏꯔꯒ ꯃꯈꯣꯏ ꯋꯥ ꯅꯣꯛꯈꯤ ꯃꯁꯤꯒꯤ ꯃꯇꯨꯡ ꯅꯨꯃꯤꯠ 13ꯅꯤꯃꯨꯛ ꯍꯧꯈ꯭ꯔꯕ ꯃꯇꯨꯡ ꯈꯣꯡꯅꯥꯡ ꯍꯧꯔꯤꯕ ꯑꯗꯨꯒꯤ ꯃꯅꯥꯛꯇ ꯂꯩꯔꯤꯕ ꯂꯝꯕꯤ ꯑꯗꯨ ꯇꯛꯈꯥꯏꯅꯕ JCB ꯂꯥꯛꯈꯤ ꯃꯗꯨꯗ ꯍꯧꯔꯤꯕ ꯎꯁꯤꯡ ꯑꯗꯨ ꯍꯣꯟꯗꯣꯛꯅꯕꯒꯤꯗꯃꯛ ꯇꯥꯇꯥ ꯀꯌꯥꯁꯨ ꯂꯥꯛꯈꯤ ꯑꯁꯨꯝꯅ JCB ꯗ꯭राꯏꯚꯔ ꯇꯥꯇꯥ ꯗ꯭राꯏꯚꯔ ꯌꯥꯎꯅ ꯃꯤꯑꯣꯏ 29 ꯃꯐꯝ ꯑꯗꯨꯗ ꯈꯣꯂꯥ ꯁꯥꯗꯨꯅ ꯂꯩꯈꯤ ꯃꯈꯣꯏꯅ ꯂꯥꯛꯄ ꯅꯨꯃꯤꯠ ꯑꯗꯨꯗꯤ ꯈꯣꯂꯥ ꯁꯥꯕ ꯈꯣꯠꯄ ꯇꯧꯔꯤꯉꯩꯗ ꯊꯕꯛꯇꯤ ꯁꯨꯍꯧꯗ꯭ꯔꯦ ꯃꯈꯣꯏꯅ ꯁꯥꯔꯤꯕ ꯈꯣꯂꯥ ꯑꯗꯨꯗꯤ ꯈꯣꯡꯅꯥꯡ ꯍꯧꯔꯤꯕ ꯃꯐꯝ ꯑꯗꯨꯒꯤ ꯂꯝꯕꯤ ꯑꯗꯨ ꯌꯧꯗ꯭ꯔꯤꯉꯩ
ꯁꯝꯕꯜꯒꯤ ꯋꯥꯡꯃꯗ ꯁꯥꯕꯅꯤ ꯑꯗꯨꯅ ꯀꯩꯁꯨ ꯊꯣꯏꯗꯣꯛꯄꯗꯤ ꯇꯧꯔꯛꯈꯤꯗꯦ ꯑꯗꯨꯕꯨ ꯅꯨꯃꯤꯠꯇꯨꯒꯤ ꯅꯨꯃꯤꯗꯥꯡꯗ ꯑꯀꯤꯕ ꯊꯧꯗꯣꯛ ꯈꯔꯗꯤ ꯊꯦꯡꯅꯕ ꯍꯧꯈꯤ ꯃꯈꯣꯏ ꯃꯤ ꯀꯨꯜꯒ ꯍꯨꯝꯗꯣꯏ ꯑꯗꯨ ꯍꯌꯦꯡꯒꯤ ꯊꯕꯛ ꯍꯧꯕ ꯅꯨꯃꯤꯠꯅꯤꯅ ꯉꯁꯤ ꯅꯨꯃꯤꯗꯥꯡꯗꯤ ꯑꯍꯥꯎꯕ ꯑꯃ ꯆꯥꯁꯤ ꯍꯥꯏꯅꯗꯨꯅ ꯃꯈꯣꯏ ꯂꯩꯀꯥꯏ ꯑꯗꯨꯗꯒꯤ ꯌꯦꯟ ꯂꯩꯗꯨꯅ ꯌꯦꯟ ꯊꯣꯡꯈꯤ ꯑꯁꯨꯝꯅ ꯃꯈꯣꯏꯅ ꯌꯦꯟ ꯊꯣꯡꯂꯤꯉꯩ ꯃꯈꯣꯏꯒꯤ ꯃꯔꯛꯇ ꯌꯥꯎꯔꯤꯕ JCB ꯗ꯭ꯔꯥꯏꯚꯔꯅ ꯄꯣꯔꯛꯄ ꯃꯥꯒꯤ ꯍꯦꯟꯗꯃꯦꯟ ꯑꯗꯨ ꯃꯥꯒꯤ ꯅꯨꯡꯁꯤꯅꯖꯕꯤ ꯅꯨꯄꯤ ꯑꯃꯒ ꯐꯣꯟꯗ ꯋꯥꯔꯤ ꯁꯥꯗꯨꯅ ꯃꯄꯥꯟꯗ ꯐꯝꯂꯤ ꯃꯁꯤꯗ ꯃꯥꯅ ꯎꯃꯪꯂꯣꯝꯗ ꯌꯦꯡꯁꯤꯜꯂꯨꯕꯗ ꯎꯃꯪ ꯑꯗꯨꯒꯤ ꯃꯅꯨꯡꯂꯣꯝꯗ ꯌꯥꯝꯅ ꯂꯥꯞꯅ ꯅꯨꯄꯥ ꯑꯃ ꯂꯦꯞꯄ ꯎꯈꯤ ꯃꯁꯤꯗ JCBꯒꯤ ꯍꯦꯟꯗꯃꯦꯟ ꯊꯦꯝꯕꯨꯡꯅ ꯀꯔꯤꯅꯣꯅꯦ ꯑꯥꯗ ꯎꯃꯪ ꯃꯅꯨꯡꯗ ꯅꯨꯄꯥ ꯑꯃ ꯂꯩꯔꯤꯁꯤꯕꯣ ꯀꯩꯗꯧꯔꯤꯖꯥꯠꯅꯣꯅꯦ ꯕꯨꯠ ꯍꯦꯡ ꯃꯥꯟꯈꯩ ꯑꯣ ꯃꯤ ꯑꯣꯏꯕ ꯍꯧꯅꯗꯦ ꯑꯁꯨꯝꯅ ꯈꯜꯂꯤꯉꯩ ꯈꯣꯂꯥ ꯑꯗꯨꯗ ꯂꯩꯃꯤꯟꯅꯕ ꯇꯥꯇꯥꯒꯤ ꯗ꯭ꯔꯥꯏꯚꯔ ꯑꯃꯅ ꯆꯥꯛ ꯆꯥꯅꯕꯒꯤ ꯀꯧꯔꯛꯄꯗꯒꯤ ꯊꯦꯝꯕꯨꯡ ꯈꯣꯂꯥꯔꯣꯝꯗ ꯆꯪꯉꯛꯏ ꯑꯗꯨꯒ ꯐꯣꯟꯗꯨꯁꯨ ꯊꯝꯅꯔꯦ ꯃꯇꯝ ꯑꯁꯤꯗ ꯊꯦꯝꯕꯨꯡꯅ ꯎꯃꯪꯂꯣꯝꯗ ꯑꯃꯨꯛ ꯌꯦꯡꯁꯤꯜꯂꯨꯕꯗ ꯉꯁꯥꯏ ꯂꯦꯞꯄꯝꯕ ꯅꯨꯄꯥ ꯑꯗꯨ ꯎ ꯑꯃꯗ ꯌꯥꯝꯅ ꯊꯨꯅ ꯐꯟ ꯐꯟ ꯆꯣꯡꯗꯨꯅ ꯀꯥꯈꯠꯈꯤ ꯃꯁꯤꯗꯒꯤ ꯊꯦꯝꯕꯨꯡꯗꯨ ꯈꯣꯂꯥꯔꯣꯝꯗ ꯄ꯭ꯔꯞ ꯄ꯭ꯔꯞ ꯆꯪꯉꯛꯈꯤ ꯃꯌꯥꯝꯅ ꯀꯩꯗꯧꯔꯦ ꯅꯪꯅ ꯍꯨꯕꯦ ꯍꯨꯕꯦ ꯆꯦꯟꯁꯤꯜꯂꯛꯏꯁꯤꯅ ꯅꯪꯅꯤꯀꯣ ꯅꯪꯅꯤ ꯑꯩꯈꯣꯏ ꯆꯥꯕ ꯍꯧꯗ꯭ꯔꯤꯀꯣ ꯑꯁꯨꯝꯅ ꯍꯥꯏꯔꯛꯄ ꯑꯗꯨꯗ ꯊꯦꯝꯕꯨꯡꯅ ꯑꯁ ꯑꯗꯨ ꯅꯠꯇꯦꯍꯦ ꯎꯃꯪꯂꯣꯝꯗ ꯕꯨꯠ ꯑꯃ ꯂꯩꯍꯧꯋꯦ ꯑꯗꯨ ꯎꯕꯗꯒꯤ ꯀꯤꯗꯅ ꯆꯦꯟꯁꯤꯜꯂꯛꯄꯅꯤ ꯅꯣꯏ ꯁꯤꯗꯤꯕ ꯂꯩꯔꯤꯕ ꯃꯌꯥꯝ ꯑꯗꯨꯅ ꯑꯗꯨꯗꯤ ꯁꯤ ꯑꯩꯈꯣꯏ ꯊꯣꯡꯉꯤꯁꯤ ꯈꯔ ꯄꯤꯖꯅꯕ ꯀꯧꯁꯤꯜꯂꯛꯎ ꯌꯥꯗ꯭ꯔꯣ ꯅꯪ ꯁꯤꯗꯤ ꯄꯪꯉꯤꯍꯦ ꯊꯦꯝꯕꯨꯡ ꯏꯕꯣ ꯊꯦꯝꯕꯨꯡꯅ ꯍꯥꯏꯔꯤꯕ ꯋꯥꯐꯝ ꯑꯗꯨ ꯃꯌꯥꯝꯅ ꯀꯔꯦꯝꯅꯔꯛꯄ ꯑꯗꯨꯗ ꯊꯦꯝꯕꯨꯡꯗꯨ ꯀꯌꯥ ꯅꯨꯡꯉꯥꯏꯈꯤꯗꯦ ꯑꯗꯨꯕꯨ ꯌꯥꯝꯅ ꯊꯣꯏꯅꯗꯤ ꯈꯟꯖꯤꯜꯂꯨꯗ꯭ꯔꯦ ꯃꯁꯤꯗꯒꯤ ꯃꯈꯣꯏ ꯆꯥꯕ ꯊꯛꯄ ꯂꯣꯏꯅꯔꯦ ꯂꯩꯔꯤꯕ ꯃꯌꯥꯝ ꯑꯗꯨ ꯌꯨ ꯌꯥꯝꯅ ꯉꯥꯎꯔꯝꯃꯤ ꯃꯇꯝ ꯑꯁꯤꯗ ꯃꯈꯣꯏ ꯈꯔꯅ ꯃꯄꯥꯟ ꯊꯣꯔꯛꯏ ꯃꯁꯤꯗ ꯎꯃꯪ ꯑꯗꯨꯒꯤ ꯃꯅꯨꯡꯗ ꯃꯨꯁꯤꯟ ꯃꯨꯕ ꯅꯨꯄꯥ ꯑꯃꯒꯤ ꯃꯑꯣꯡ ꯃꯥꯟꯕ ꯑꯃ ꯀꯣꯏꯆꯦꯟ ꯆꯦꯟꯕ ꯎꯈꯤ ꯃꯁꯤꯗ ꯇꯥꯇꯥ ꯗ꯭ꯔꯥꯏꯚꯔ ꯑꯃꯅ ꯍꯦ ꯀꯅꯥꯅꯣ ꯑꯗ ꯀꯣꯏꯆꯦꯟ ꯆꯦꯜꯂꯤꯗꯣ ꯂꯥꯏ ꯁꯥꯔꯤꯕ꯭ꯔꯥ ꯍꯥ ꯅꯨꯡ ꯊꯣꯝꯃꯛꯎꯔꯥ ꯑꯁꯨꯝꯅ ꯂꯥꯎꯔꯨꯕꯗ ꯀꯣꯏꯆꯦꯟ ꯆꯦꯜꯂꯝꯕ ꯑꯃꯨꯕ ꯑꯗꯨ ꯆꯞ ꯂꯦꯞꯈ꯭ꯔꯦ ꯑꯗꯨꯒ ꯎꯊꯛꯇ ꯄ꯭ꯔꯞ ꯄ꯭ꯔꯞ ꯀꯥꯈꯠꯈꯤ ꯃꯁꯤꯗꯒꯤ ꯌꯥꯝꯅ ꯀꯤꯕ ꯃꯑꯣꯡꯗ ꯎ ꯑꯃꯗꯒꯤ ꯎ ꯑꯃꯗ ꯆꯣꯡꯗꯨꯅ ꯆꯦꯟꯁꯤꯜꯂꯛꯈꯤ ꯂꯩꯔꯤꯕ ꯃꯌꯥꯝꯗꯨꯅ ꯀꯤꯕꯗꯒꯤ ꯈꯣꯂꯥꯔꯣꯝꯗ ꯒ꯭ꯔꯨꯡ ꯒ꯭ꯔꯨꯡ ꯆꯦꯟꯁꯤꯜꯂꯛꯈꯤ ꯃꯈꯣꯏꯅ ꯒ꯭ꯔꯨꯡ ꯒ꯭ꯔꯨꯡ ꯆꯦꯟꯁꯤꯜꯂꯛꯄ ꯑꯗꯨꯗ ꯈꯣꯂꯥ ꯃꯅꯨꯡꯗ ꯂꯩꯔꯤꯕꯁꯤꯡ ꯑꯗꯨꯅ ꯀꯩꯗꯧꯔꯦ ꯅꯣꯏꯅ ꯒ꯭ꯔꯨꯡ ꯒ꯭ꯔꯨꯡ ꯆꯦꯟꯁꯤꯜꯂꯛꯏꯁꯦ ꯀꯩꯗꯧꯔꯒꯦ ꯃꯁꯤꯗ ꯅꯨꯄꯥ ꯑꯃꯅ ꯑꯁ ꯃꯄꯥꯟꯗ ꯕꯨꯠꯅ ꯂꯥꯏꯔ ꯈꯪꯗꯦ ꯆꯣꯡꯗꯨꯅ ꯆꯦꯟꯁꯤꯜꯂꯛꯏ ꯑꯩꯈꯣꯏꯁꯨ ꯀꯤꯗꯅ ꯆꯦꯟꯁꯤꯜꯂꯛꯏꯁꯤꯅꯤ ꯃꯁꯤꯗ ꯅꯨꯄꯥ ꯑꯃꯅ ꯑꯃꯨꯛ ꯑꯦꯔꯥ ꯅꯣꯏꯁꯨ ꯑꯣꯟꯊꯣꯛꯄ ꯂꯥꯏ ꯒꯥꯏꯅ ꯊꯛꯏ ꯆꯥꯔꯤ ꯃꯌꯥꯝꯗꯨꯒꯤ ꯔꯤꯌꯦꯛꯁꯟꯗꯤ ꯐꯖꯅ ꯄꯥꯜꯂꯦꯅꯦ ꯑꯁꯨꯝꯅ ꯍꯥꯏꯔꯒ ꯂꯩꯔꯤꯕ ꯃꯌꯥꯝꯗꯨ ꯋꯥ ꯅꯣꯛꯏ ꯑꯁꯨꯝꯅ ꯃꯈꯣꯏ ꯃꯊꯪ ꯃꯊꯪ ꯇꯨꯝꯈ꯭ꯔꯦ ꯍꯥꯏꯔꯤꯕ ꯅꯨꯃꯤꯠ ꯑꯁꯤꯒꯤ ꯑꯍꯤꯡꯗ ꯎꯃꯪ ꯃꯅꯨꯡꯂꯣꯝꯗ ꯎ ꯌꯥꯟꯕ ꯀꯛꯄ ꯎ ꯇꯨꯕꯅꯆꯤꯡꯕ ꯈꯣꯟꯖꯦꯜ ꯀꯌꯥ ꯇꯥꯈꯤ ꯑꯗꯨꯕꯨ ꯈꯣꯂꯥ ꯑꯗꯨꯒꯤ ꯃꯅꯨꯡꯗ ꯇꯨꯝꯂꯤꯕꯁꯤꯡ ꯑꯗꯨꯗꯤ ꯌꯨ ꯉꯥꯎꯔꯒ ꯇꯨꯝꯈꯤꯕꯅ ꯀꯅꯥꯃꯠꯇ ꯈꯣꯟꯖꯦꯜ ꯑꯗꯨ ꯇꯥꯍꯧꯈꯤꯗꯦ ꯂꯩꯀꯥꯏ ꯈꯨꯟ ꯑꯗꯨꯗ ꯂꯩꯔꯤꯕꯁꯤꯡ ꯑꯗꯨꯅ ꯇꯥꯍꯧꯕꯅꯤ ꯑꯁꯨꯝꯅ ꯑꯍꯤꯡꯒꯤ ꯃꯇꯝ ꯂꯣꯏꯈ꯭ꯔꯦ ꯅꯣꯡꯁꯨ ꯐꯖꯅ ꯉꯥꯜꯂꯦ ꯃꯁꯤꯗꯒꯤ ꯈꯣꯡꯅꯥꯡ ꯍꯧꯔꯤꯕ ꯂꯝꯕꯤ ꯑꯗꯨ ꯇꯛꯊꯣꯛꯄ ꯇꯦꯝꯊꯣꯛꯄ ꯍꯧꯔꯛꯂꯦ ꯃꯈꯣꯏꯅ ꯈꯥꯖꯤꯜꯂꯝꯕ ꯌꯣꯠꯀꯤ ꯇꯔꯥꯁꯤꯡ ꯑꯗꯨ ꯆꯍꯤ ꯀꯌꯥꯒꯤ ꯃꯃꯥꯡꯗꯒꯤ ꯈꯔꯛꯂꯕꯅꯤꯅ ꯀꯣꯂꯤꯡ ꯀꯥꯁꯤꯟꯕꯗꯒꯤ ꯄ꯭ꯔꯦꯛ ꯄ꯭ꯔꯦꯛ ꯇꯦꯛꯂꯦ ꯑꯁꯨꯝꯅ JCB ꯊꯧꯖꯤꯟꯗꯨꯅ ꯂꯝꯕꯤ ꯑꯗꯨ ꯇꯛꯈꯥꯏꯔꯛꯈꯤ ꯑꯗꯨꯒ ꯃꯦꯆꯤꯟ ꯁꯤꯖꯤꯟꯅꯗꯨꯅ ꯎ ꯀꯌꯥꯁꯨ ꯌꯥꯟꯊꯠꯄ ꯍꯧꯔꯛꯈꯤ ꯇꯧꯔꯤꯕ ꯃꯇꯧ ꯑꯗꯨꯗ ꯂꯩꯀꯥꯏ ꯃꯌꯥꯝꯁꯨ ꯂꯥꯞꯇꯛꯅ ꯌꯦꯡꯅꯔꯤ ꯑꯁꯨꯝꯅ ꯂꯥꯛꯂꯤꯕ ꯃꯤꯑꯣꯏ ꯀꯨꯜꯒ ꯍꯨꯝꯗꯣꯏ ꯑꯗꯨꯅ ꯎ ꯌꯥꯟꯊꯠꯄ ꯌꯥꯎ ꯍꯣꯟꯗꯣꯛꯄ ꯌꯥꯎ ꯇꯥꯇꯥꯗ ꯎꯁꯤꯡ ꯑꯗꯨ ꯍꯥꯞꯀꯠꯂꯒ ꯍꯣꯟꯈꯤꯕ ꯌꯥꯎ ꯇꯧꯗꯨꯅ ꯊꯕꯛꯇꯨ ꯑꯀꯟꯕ ꯃꯑꯣꯡꯗ ꯁꯨꯔꯤ ꯑꯗꯨꯕꯨ ꯊꯕꯛ ꯑꯗꯨ ꯏꯄꯥꯡ ꯄꯥꯡꯁꯤꯜꯂꯝꯗꯦ ꯆꯍꯤ ꯀꯌꯥꯒꯤ ꯃꯃꯥꯡꯗꯒꯤ ꯃꯤ ꯆꯠꯅꯔꯨꯗ꯭ꯔꯕ ꯂꯝꯕꯤ ꯑꯣꯏꯕꯅꯤꯅ ꯎꯔꯤ ꯋꯥꯔꯤꯅ ꯄꯤꯛ ꯊꯟꯅ ꯍꯧꯖꯤꯜꯂꯦ ꯃꯁꯤꯗ ꯅꯠꯇꯅ ꯆꯣꯔꯣꯠ ꯍꯥꯕꯨꯡ ꯈ꯭ꯋꯥꯏꯃꯣꯝ ꯏꯅꯆꯤꯡꯕ ꯀꯌꯥ ꯍꯧꯖꯤꯟꯕꯗꯒꯤ ꯎ ꯌꯥꯟꯊꯣꯛ ꯌꯥꯟꯁꯤꯟꯗ ꯑꯄꯟꯕꯀꯌꯥ ꯊꯣꯛꯇꯨꯅ JCBꯅ ꯍꯥꯟꯅ ꯇꯛꯈꯥꯏꯗ꯭ꯔꯗꯤ ꯌꯥꯟꯕ ꯆꯪꯕ ꯌꯥꯈꯤꯗꯦ ꯑꯁꯨꯝꯅ JCB ꯑꯗꯨ ꯎꯔꯨꯕꯨ ꯐꯨꯛꯀꯗ꯭ꯔꯥ ꯎ ꯌꯥꯟꯐꯝꯕꯨ ꯁꯦꯝꯒꯗ꯭ꯔꯥ ꯅꯥꯄꯤ ꯁꯤꯡꯅꯥꯡ ꯃꯌꯥꯝ ꯑꯗꯨꯕꯨ ꯇꯦꯝꯈꯥꯏꯒꯗ꯭ꯔꯥ ꯀꯣꯏꯆꯦꯟ ꯆꯦꯟꯕꯗ ꯑꯋꯥꯕ ꯑꯃ ꯑꯣꯏꯔꯦ ꯃꯁꯤꯅ ꯊꯕꯛꯇꯨ ꯁꯤꯟ ꯄꯥꯡꯗ꯭ꯔꯦ ꯑꯁꯨꯝꯅ ꯑꯌꯨꯛꯀꯤ ꯃꯇꯝ ꯂꯣꯏꯗꯨꯅ ꯃꯈꯣꯏ ꯈꯣꯂꯥꯗ ꯍꯜꯂꯛꯂꯦ ꯑꯁꯨꯝꯅ ꯃꯈꯣꯏꯅ ꯆꯥꯕ ꯊꯛꯄ ꯈꯔ ꯇꯧꯔꯒ ꯑꯃꯨꯛ ꯍꯟꯅ ꯊꯕꯛ ꯑꯗꯨ ꯁꯨꯕ ꯂꯥꯛꯈꯤ ꯃꯇꯝ ꯑꯁꯤꯗ JCB ꯑꯗꯨꯒꯤ ꯆꯀꯥ ꯑꯗꯨ ꯅꯨꯡꯁꯤꯠ ꯑꯃꯠꯇ ꯌꯥꯎꯔꯝꯈꯤꯗꯦ ꯑꯗꯨꯕꯨ ꯂꯩꯀꯥꯏꯒꯤ ꯑꯉꯥꯡꯁꯤꯡꯅ
थादोक्पा ओइरमगनी खंदुना नुसित्तु अमु हांजिंदुना थबक अदु मखा चथखी सोमदा थबक अदुगी मोहरी सना जावबना ठिकादार दमेंदा जेसीबी असीमा खकना थबक तौबदु थबक पांगसिंद्रे अदुना अतोपा अमगा थाबिर उ हाइखी असुमना थबक कन्ना सूरिङै उ यानबा नुपा अमगी मतुंगदगी नुपा अमना इबुंगो उ यालिरा हाइना हंगखी नुपा अदुना हो यालिने हारगा लैथोरकपदा कनासु लैरमदे मनाक्तबुदी मखोई मी मयाम अमा उ यानबा चिंथोकपा कया तौरी मसिदगी नुपा अदुना करिनोने हौजिकता अहन अमना कौरमबदाइने खंदुना ngahak koilei leiduna yingi adubu kanasu udre masidagi nupa aduna u aduda onsilaktuna u adu yange hek tawbada u adu yanba loiramduna nupa adugi masaromda tusilaki nupa aduna haiduna phallawna leithokpadagi sokti sohowdre nupa aduna karinone aibu u siyanba howbata ngairi karamana turei bijanone as असोमना मयाम को ओइना सुरुरगेता असुमना खंदुना नुपा अदु मयाम गा सुबा चटखरे मतम असिदा नुपा अदु की तुंगदोमदगी इबुंगो उयानद्रबो हाइना हाइरखी हंदक्ति नुपा अदु कीबमा यावरई नुपा अदुना तुंग ओंथोक्तुना येंबदा कनासो लेरमदबा अदुदा मसिदा नुपा अदुना होय यानद्रे नंगना सुम तमनरगा कमा यानदुनो हाइना हाइरुई मतम असिदा मनाक अदवाइदा लैबा मोंगसोंग अमदगी मी अमना साउना ngंगबदौना तौरखी मसिदगी उयानबा नुपा अदु कीदुना मयाम लैरिबा अदोमदा परफ्रप लाखी असुमना नुपा अदु मयामना उ थांगदोकपा अदु यावखी असुमना तौरिङै तता थौबा नुपा अमा तता मथक्तगी कन्ना लाउरगा चोंथरक्तुना मयाम लैरिबा अदोमदा चेंसिलखी मयामना कैदौरे हाइना हंगबदा ड्राइवर अदुना हाइरई अइना गाड़ी मनुंगदा फम्मगा लैरिङैदा याम नमथिबा मनम अमा नमलखी अइदी गाड़ी से कैदौरबा जानो हाइदना कुयेंग येंगुबनी अदुगदी अइगी ओइरोमदा मैना चाकथेकपदगी मैखु वंग वंग कारबा मुसिन मुबा नुपा अमा ममिकादो लौथ्रोक लाउखै पांगगा लेरमिने अदगी अइ खंगदना चिलैसिनी असमना नुपा अदुना हाइरकपदगी लैरिबा मयामदु तता अदुगी मनुंगदा चंग चंगदुना येंकी अदुबु कनासो लेरमदे मसिदगी मयामना असना नंग वखन ओइरमनिदा असुम nganbasidabu kaidagi laino nang suba asumna mayamdu ngarang ngarang ngahak langaga thabak amuk sunakhre asumna matam adu haukiduna numit tarakpadagi makhoi kholada mathang mathang hanrai matam asida ngasai maina sakpa nupa ama phamlami haiba tata adu huron khonglakhi mayamduna tata adomda leithoraktuna yengbada kaisu taromde aduga ngasai nupa amana jalamba u adu hanugumna hauduna leirami masida nupa aduna asida horiba u asidi aina ngasai yalambanine leiba mayamdu karino haisibo haiduna makoi marang marang langaga kholaromda hanaki makoina khola yoromdaida ngasai mohori sana jawbuna thikadar damenda atopa jcb ama tharaknaba haikibadugi damena achouba dozer ani tharaktuna थुंगलखी मदुगी खामफम खोटफमगी मरांग मरांग तौरिङैदा मयामदु बुटकी वाखल काउनख्रे मरक असिदा ठिकादार दमेना अचौब दोजर अमत नतना अनि थरक रिबा असिगी मरम असि अतैगी नते ngasai phonda mohori sana jawbana ठिकादार दमेनदा वाफम खरा हाइखी मदुदी सार अखोइना थबक सुगदौरिबा मफमसे मसी लेकाय मियामना हाइनबा चुमले मसी बुट लै मरम असिना अखोइ हलागे मसीदा कुन लेथरबदी अफबा खक ओइरोय मसीदा दमेना ngaiko थबक अदु पाइसिलुरबनिना लुसिनबदी तौसी अदुना थबक तो खरा थुजनबा आई मिचिन अनि थारक लगे अदुगा नोंमनिनी सिदा लोसिनदसी अस्करिनो सुमनगी पुंखाइ मुंतंग चटपा ट्रेटिक तेनबा लंबीदुबु नोय अदुब यामदुना नोंमुदा तेमथोकप ngamद्रबो मसीदा सना जावबना सार असोय अंगाम आई चयेत खोयेतनबा सिनत्रदी लुसनबा यारबनी अइंगोंदा मी 3-4 सुरे आइगी लुखुमदा थारई तुंगदगी थारई खुद पाइरगा चिंगी असिगुंबा पाउ मयामसिना आई लेबम खंद्रे आइनबुदी मिंगोंदा हाइदोकनु मखोइसु कीखिनी हाइजिलिनी सिदा लेरिबा मयामसे मसा मसादा साहुम अमममदी लोइना पिनरे आइसु ngarang अहिंग तुम्बा यादे सार मसिदा दमेना यारसे
ꯊꯕꯛꯇꯣ ꯁꯠ ꯁꯠ ꯂꯣꯏꯁꯤꯟꯅꯕ ꯇꯧꯁꯤ ꯑꯩ ꯍꯣꯔꯦꯟꯗꯣ ꯃꯦꯆꯤꯟ ꯑꯅꯤ ꯊꯥꯔꯛꯑꯒꯦ ꯑꯁꯨꯝꯅ ꯍꯥꯏꯔꯒ ꯐꯣꯟ ꯑꯗꯨ ꯊꯝꯈꯤꯕꯅꯤ ꯃꯁꯤꯒꯤ ꯃꯇꯨꯡ ꯗꯣꯖꯔ ꯑꯅꯤ ꯊꯥꯔꯛꯈꯤꯕꯅꯤ ꯑꯁꯨꯝꯅ ꯅꯨꯃꯤꯠꯇꯨꯃ ꯍꯧꯈꯤꯗꯨꯅ ꯃꯊꯪꯒꯤ ꯅꯣꯡ ꯉꯥꯟꯕꯗ ꯃꯌꯥꯝꯗꯨ ꯊꯕꯛ ꯁꯨꯅꯅꯕꯒꯤ ꯁꯦꯝ ꯁꯥꯔꯛꯈꯤ ꯃꯇꯝ ꯑꯁꯤꯗ ꯃꯌꯥꯝꯅ ꯃꯊꯪ ꯍꯥꯏꯅꯔꯛꯏ ꯉꯔꯥꯡ ꯅꯨꯄꯥ ꯑꯃ ꯀꯟꯅ ꯂꯥꯎꯕꯗꯨ ꯇꯥꯍꯧꯕ꯭ꯔꯣ ꯃꯁꯤꯗ ꯑꯃꯅ ꯑꯃꯨꯛ ꯑꯁ ꯅꯪ ꯂꯥꯎꯕꯗꯨ ꯂꯥꯏꯔꯤꯗ ꯎꯃꯪꯁꯦ ꯃꯩ ꯆꯥꯛꯄꯒꯤ ꯃꯈꯣꯟꯗꯨ ꯇꯥꯍꯧꯗ꯭ꯔꯣ ꯃꯌꯥꯝꯗꯨ ꯇꯥꯍꯧꯏꯅꯦ ꯎꯒꯥꯁꯦ ꯕꯣꯝ ꯕꯣꯝ ꯇꯨꯈꯤꯕꯅꯤ ꯅꯣꯏꯗꯤ ꯇꯥꯍꯧꯗ꯭ꯔꯣ ꯃꯌꯥꯝꯅꯁꯨ ꯇꯥꯍꯧꯏꯅꯦ ꯑꯁ ꯈꯪꯗ꯭ꯔꯦꯗ ꯃꯁꯤ ꯎꯃꯪꯁꯤꯗꯤꯕ ꯕꯨꯠ ꯌꯥꯝ ꯂꯩꯕ ꯃꯥꯜꯂꯦꯗ ꯑꯩꯗꯤꯕ ꯌꯨꯝ ꯍꯟꯅꯤꯡꯉꯦꯍꯦ ꯃꯇꯝ ꯑꯁꯤꯗ ꯑꯃꯅ ꯍꯦꯔꯥ ꯅꯪ ꯁꯨꯕ ꯃꯦꯆꯤꯟ 3 ꯁꯤꯖꯤꯟꯅꯔꯤꯁꯤꯗꯤ ꯉꯁꯤꯕꯨ ꯂꯣꯏꯔꯅꯤꯗ ꯁꯤꯒꯤ ꯊꯕꯛꯁꯤꯗꯤ ꯑꯁꯨꯝꯅ ꯍꯥꯏꯅ ꯂꯥꯛꯄꯅ ꯊꯕꯛ ꯃꯐꯝ ꯑꯗꯨ ꯌꯧꯗꯨꯅ ꯃꯈꯣꯏ ꯊꯕꯛ ꯁꯨꯕ ꯍꯧꯔꯦ ꯑꯆꯧꯕ ꯗꯣꯖꯔ ꯑꯅꯤ ꯑꯗꯨ ꯌꯥꯎꯕꯗꯒꯤ ꯊꯕꯛꯇꯤ ꯑꯁꯨꯛꯀꯤ ꯃꯇꯤꯛ ꯌꯥꯡꯁꯤꯜꯂꯝꯃꯤ ꯑꯁꯨꯝꯅ ꯄꯥꯛꯇꯛꯅꯅ ꯎ ꯀꯌꯥ ꯌꯥꯟꯊꯠꯄ ꯇꯦꯝꯊꯣꯛꯄ ꯇꯧꯔꯛꯄ ꯑꯗꯨꯗ ꯈꯣꯡꯅꯥꯡ ꯑꯗꯨꯒꯤ ꯃꯅꯥꯛ ꯌꯧꯔꯛꯂꯦ ꯃꯇꯝ ꯑꯁꯤꯗ ꯊꯕꯛ ꯁꯨꯔꯤꯕ ꯃꯌꯥꯝ ꯑꯗꯨꯅ ꯍꯣꯏ ꯃꯌꯥꯝ ꯑꯁꯤꯗ ꯄꯣꯊꯥꯐꯝ ꯑꯃ ꯂꯩꯔꯦꯍꯦ ꯍꯥꯏꯗꯨꯅ ꯃꯌꯥꯝ ꯑꯗꯨ ꯃꯊꯪ ꯈꯣꯡꯅꯥꯡ ꯑꯗꯨꯒꯤ ꯃꯈꯣꯡꯗ ꯄꯣꯊꯥꯔꯝꯃꯤ ꯈꯣꯡꯅꯥꯡ ꯑꯁꯤ ꯌꯧꯔꯕꯗꯤ ꯑꯁꯣꯝ ꯅꯥꯀꯟꯗꯨ ꯌꯧꯒꯗꯕ ꯌꯥꯝꯁꯤꯜꯂꯛꯇ꯭ꯔꯦ ꯃꯇꯝ ꯑꯁꯤꯗ ꯐꯝꯂꯤꯕ ꯃꯌꯥꯝ ꯑꯗꯨꯒꯤ ꯃꯔꯛꯇꯒꯤ ꯅꯨꯄꯥ ꯑꯃꯅ ꯈꯣꯡꯅꯥꯡ ꯑꯗꯨꯒꯤ ꯃꯊꯛꯇ ꯀꯥꯈꯠꯈꯤ ꯑꯗꯨꯒ ꯂꯥꯎꯊꯔꯛꯏ ꯑꯩꯈꯣꯏꯅ ꯇꯦꯝꯒꯗꯧꯔꯤꯕ ꯑꯁꯤꯗꯤ ꯌꯥꯝꯗ꯭ꯔꯦꯅꯦ ꯁꯤꯗꯒꯤ ꯌꯦꯡꯕꯗ ꯎꯔꯦꯅꯦ ꯑꯁꯣꯝꯅ ꯂꯥꯎꯔꯤꯉꯩ ꯃꯊꯛꯇ ꯂꯩꯔꯤꯕ ꯅꯨꯄꯥ ꯑꯗꯨ ꯋꯣꯏꯃ ꯍꯥꯏꯅ ꯂꯥꯎꯔꯛꯑꯒ ꯃꯈꯥꯗ ꯕꯝ ꯂꯥꯎꯅ ꯇꯥꯔꯛꯈꯤ ꯂꯩꯔꯤꯕ ꯃꯌꯥꯝ ꯑꯗꯨ ꯆꯦꯟꯁꯤꯟꯗꯨꯅ ꯂꯥꯏꯀꯠꯅꯈꯤ ꯃꯈꯣꯏꯅ ꯄꯣꯔꯛꯄ ꯏꯁꯤꯡꯅ ꯃꯀꯣꯛꯇ ꯊꯥꯕ ꯃꯈꯣꯡ ꯃꯈꯨꯠ ꯅꯣꯏꯕ ꯇꯧꯕꯗꯒꯤ ꯃꯍꯥꯛ ꯇꯞꯅ ꯒ꯭ꯌꯥꯟ ꯂꯥꯛꯂꯦ ꯃꯁꯤꯗ ꯃꯌꯥꯝꯅ ꯎ ꯀꯥꯕꯗꯨ ꯍꯩꯇ꯭ꯔꯗꯤ ꯀꯩꯗꯧꯕꯒꯤ ꯎ ꯀꯥꯔꯤꯅꯣ ꯃꯁꯤꯗ ꯀꯔꯤꯒꯨꯝꯕ ꯑꯁꯣꯏ ꯑꯉꯥꯝ ꯊꯣꯛꯑꯝꯃꯣ ꯑꯩꯈꯣꯏ ꯃꯌꯥꯝꯅ ꯂꯧꯇꯨꯅꯔꯒ ꯍꯥꯠꯄ ꯃꯥꯜꯂꯣꯏꯗ꯭ꯔꯣ ꯑꯁꯨꯝꯅ ꯆꯩꯔꯛꯄ ꯑꯗꯨꯗ ꯅꯨꯄꯥ ꯑꯗꯨꯅ ꯁꯣꯔ ꯁꯥꯡꯅ ꯍꯣꯟꯗꯣꯛꯂꯒ ꯃꯌꯥꯝ ꯃꯐꯝ ꯑꯁꯤꯗ ꯑꯩꯈꯣꯏ ꯀꯨꯏꯅ ꯂꯩꯔꯒꯨꯝꯁꯤ ꯑꯩꯅ ꯍꯧꯖꯤꯛ ꯎꯊꯛꯇ ꯂꯩꯔꯤꯉꯩꯗ ꯑꯩꯒꯤ ꯅꯪꯒꯟꯗ ꯀꯣꯛ ꯊꯤꯜꯂꯛꯏ ꯑꯩꯅ ꯀꯅꯥꯅꯣꯅꯦ ꯍꯥꯏꯗꯨꯅ ꯌꯦꯡꯊꯣꯛꯎꯕꯗ ꯃꯩꯅ ꯄꯨꯡꯀꯥ ꯀꯥꯅ ꯆꯥꯛꯊꯦꯛꯂꯕ ꯅꯨꯄꯥ ꯑꯃ ꯂꯦꯞꯄꯒ ꯂꯩꯔꯝꯃꯤ ꯃꯗꯨ ꯎꯔꯨꯕꯗꯒꯤ ꯑꯩ ꯈꯪꯗꯨꯅ ꯇꯥꯈꯤꯕꯅꯤ ꯑꯗꯨꯕꯨ ꯑꯩ ꯎꯁꯥ ꯑꯃꯗꯗꯤ ꯄꯥꯏꯈꯤꯕꯅꯤ ꯕꯨꯠꯇꯨꯅ ꯅꯪꯅ ꯌꯥꯜꯂꯤꯕ ꯈꯣꯡꯅꯥꯡꯁꯦ ꯑꯩꯒꯤꯅꯤ ꯁꯣꯛꯄ ꯌꯥꯔꯣꯏ ꯍꯥꯏꯔꯒ ꯎꯁꯥꯗꯣ ꯊꯨꯗꯦꯛꯔꯛꯏꯕꯅꯤ ꯑꯗꯨꯒ ꯑꯩ ꯇꯥꯔꯛꯈꯤꯕꯅꯤ ꯃꯌꯥꯝꯗꯨ ꯉꯥꯏꯍꯥꯛ ꯇꯨꯃꯤꯟ ꯂꯩꯅꯈꯤ ꯃꯁꯤꯗꯒꯤ ꯃꯌꯥꯝꯗꯨ ꯍꯣꯏꯅꯤ ꯃꯥꯏꯅꯤ ꯑꯃꯠꯇ ꯍꯥꯏꯗꯅ ꯃꯌꯥꯝ ꯊꯕꯛ ꯍꯧꯔꯁꯦ ꯂꯥꯛꯑꯣ ꯍꯥꯏꯗꯨꯅ ꯊꯕꯛ ꯑꯗꯨ ꯃꯈꯥ ꯇꯥꯅ ꯆꯠꯊꯈ꯭ꯔꯦ ꯃꯌꯥꯝꯅ ꯅꯪꯅ ꯍꯥꯏꯔꯤꯕ ꯋꯥꯗꯨ ꯊꯥꯖꯗꯦ ꯑꯣꯏꯔꯣꯏꯗꯕ ꯋꯥꯅꯤ ꯑꯗꯨꯅꯤ ꯑꯗꯥꯅꯤ ꯍꯥꯏꯅ ꯆꯩꯒꯗꯕ ꯑꯗꯨ ꯆꯩꯗꯕꯤꯗ ꯅꯨꯄꯥ ꯑꯗꯨꯒꯤ ꯃꯅꯥꯛꯇꯒꯤ ꯊꯕꯛ ꯁꯨꯕ ꯃꯌꯥꯝ ꯑꯗꯨ ꯃꯊꯪ ꯆꯠꯅꯈ꯭ꯔꯤꯕ ꯑꯁꯤ ꯑꯇꯩꯒꯤ ꯅꯠꯇꯦ ꯅꯨꯄꯥ ꯑꯗꯨꯅ ꯋꯥꯔꯤ ꯇꯝꯂꯤꯉꯩꯗ ꯅꯨꯄꯥ ꯑꯗꯨꯒꯤ ꯃꯃꯤꯠ ꯑꯗꯨ ꯑꯃꯨꯛ ꯉꯥꯡꯁꯤꯜꯂꯛꯏ ꯃꯁꯤꯗ ꯅꯠꯇꯅ ꯃꯥꯒꯤ ꯃꯃꯥꯏ ꯑꯗꯨ ꯑꯃꯨꯛ ꯃꯨꯁꯤꯜꯂꯛꯏ ꯃꯁꯤꯗꯒꯤꯅꯤ ꯅꯨꯄꯥ ꯑꯗꯨꯅ ꯍꯥꯏꯔꯤꯕ ꯋꯥꯔꯤ ꯑꯗꯨ ꯑꯣꯏꯗꯕꯅꯤ ꯇꯧꯁꯤꯟꯅꯕꯅꯤ ꯍꯥꯏꯕ ꯀꯅꯥꯃꯠꯇꯅ ꯍꯥꯏꯗ꯭ꯔꯤꯕꯁꯦ ꯑꯁꯨꯝꯅ ꯃꯇꯝ ꯑꯗꯨ ꯍꯧꯈ꯭ꯔꯦ ꯑꯗꯨꯒ ꯊꯕꯛ ꯑꯗꯨꯁꯨ ꯂꯣꯏꯔꯒꯨꯝꯕꯅꯤ ꯑꯌꯨꯛ ꯑꯃ ꯁꯨꯔꯕꯗꯤ ꯂꯣꯏꯔꯒꯅꯤ ꯑꯗꯨꯅ ꯍꯌꯦꯡ ꯂꯣꯏꯁꯤꯜꯂꯁꯤ ꯍꯥꯏꯅ ꯍꯥꯏꯅꯕꯗꯒꯤ ꯃꯈꯣꯏ ꯈꯣꯂꯥꯔꯣꯝꯗ ꯃꯊꯪ ꯍꯟꯅꯔꯛꯂꯦ ꯑꯁꯨꯝꯅ ꯅꯨꯃꯤꯠꯇꯨꯒꯤ ꯅꯨꯃꯤꯗꯥꯡ ꯑꯗꯨꯗ ꯃꯈꯣꯏ मङꯣꯟꯗ ꯊꯣꯛꯄ ꯊꯧꯗꯣꯛ ꯀꯌꯥ ꯇꯝꯅꯔꯤꯉꯩ ꯉꯁꯥꯏꯒꯤ ꯈꯣꯡꯅꯥꯡꯗꯒꯤ ꯇꯥꯔꯛꯄ ꯅꯨꯄꯥ ꯑꯗꯨ ꯃꯐꯝ ꯈꯪꯗꯅ ꯃꯥꯡꯈ꯭ꯔꯦ ꯍꯥꯏꯅ JCB ꯗ꯭राꯏꯚꯔ ꯑꯗꯨꯅ ꯄꯥꯎ ꯇꯝꯂꯛꯈꯤ ꯃꯁꯤꯗ ꯃꯌꯥꯝ ꯑꯗꯨꯅ ꯀꯃꯥꯏ ꯇꯧꯔꯤꯅꯣ ꯍꯥꯏꯁꯤꯕꯣ ꯍꯥꯏꯅ ꯍꯪꯉꯛꯄꯗ JCB ꯗ꯭राꯏꯚꯔ ꯑꯗꯨꯅ ꯍꯥꯏꯔꯛꯏ ꯃꯥꯁꯦ ꯃꯈꯣꯡ ꯍꯥꯝꯅꯤꯡꯉꯤ ꯑꯝꯇ ꯁꯪꯕꯤꯌꯨ ꯍꯥꯏꯔꯛꯄꯗꯒꯤ ꯑꯩꯈꯣꯏ ꯑꯅꯤ ꯎꯃꯪꯒꯤ ꯃꯣꯡꯁꯣꯡ ꯑꯃꯗ ꯆꯠꯂꯤ ꯑꯗꯒꯤ ꯃꯥꯗꯤ ꯃꯣꯡꯁꯣꯡ ꯑꯃꯗ ꯃꯈꯣꯡ ꯍꯥꯝꯕ ꯆꯪꯈꯤꯕꯅꯤ ꯐꯅ ꯀꯨꯏꯔ ꯐꯥꯎꯕ ꯊꯣꯔꯛꯇꯕ ꯑꯗꯨꯗ ꯑꯩ ꯀꯧꯈꯤ ꯑꯗꯨꯁꯨ ꯈꯨꯝꯂꯛꯈꯤꯗꯦ ꯑꯩꯅ ꯆꯪꯁꯤꯟꯗꯨꯅ ꯌꯦꯡꯕꯗ ꯃꯥꯗꯤ ꯂꯩꯔꯝꯗ꯭ꯔꯦ ꯑꯩꯅ ꯐꯅ ꯀꯟꯅ ꯀꯧꯕꯗꯁꯨ ꯈꯨꯝꯂꯛꯈꯤꯗ꯭ꯔꯦ ꯑꯗꯒꯤ ꯑꯩꯁꯨ ꯄꯥꯈꯠꯇꯅ ꯃꯌꯥꯝꯗ ꯍꯥꯏꯒꯦꯅ ꯆꯦꯜꯂꯛꯏꯁꯤꯅꯤ ꯑꯁꯨꯝꯅ ꯅꯨꯄꯥ ꯑꯗꯨꯅ ꯄꯥꯎ ꯇꯝꯂꯛꯄꯗꯒꯤ ꯃꯌꯥꯝ ꯍꯧꯗꯨꯅ ꯊꯤꯈꯤ ꯃꯇꯝ ꯑꯁꯤꯗ ꯑꯔꯥꯞꯄꯗ ꯅꯨꯄꯥ ꯑꯃ ꯆꯦꯟꯕ ꯎꯕꯗꯒꯤ ꯃꯌꯥꯝꯅ ꯇꯥꯟꯅꯈꯤ ꯑꯗꯨꯕꯨ ꯀꯔꯣꯝꯗ ꯆꯦꯟꯁꯤꯟꯈꯤꯕꯅꯣ ꯈꯪꯗꯅ ꯍꯦꯛꯇ ꯃꯥꯡꯈꯤ ꯑꯃꯝꯕ ꯃꯔꯛꯅꯤꯅ ꯍꯦꯛꯇ ꯎꯍꯧꯗꯦ ꯃꯁꯤꯗꯒꯤ ꯂꯩꯔꯤꯕ ꯇꯥꯇꯥ ꯃꯔꯤ JCB ꯑꯃꯗꯤ ꯗꯣꯖꯔ ꯃꯌꯥꯝꯗꯨ ꯃꯈꯣꯏꯒꯤ ꯂꯥꯏꯠ ꯑꯗꯨ ꯎꯃꯪ ꯑꯗꯨꯗ ꯀꯥꯞꯁꯤꯟꯗꯨꯅ ꯀꯣꯏꯊꯤ ꯊꯤꯈꯤ ꯂꯩꯔꯤꯕ ꯒꯥꯔꯤ ꯃꯌꯥꯝ ꯑꯗꯨꯒꯤ ꯂꯥꯏꯠ ꯀꯥꯞꯁꯤꯟꯕ ꯑꯗꯨꯗ ꯎꯃꯪ ꯑꯗꯨ ꯃꯐꯝ ꯑꯃ ꯈꯪꯅ ꯄꯨꯡꯉꯥꯟ ꯉꯥꯜꯂꯦ ꯃꯁꯤꯗꯒꯤ ꯅꯨꯄꯥ ꯑꯗꯨ ꯈꯣꯡꯅꯥꯡ ꯍꯧꯔꯤꯕ ꯑꯗꯣꯝꯗ ꯀꯟꯅ ꯆꯦꯟꯈꯤ ꯃꯌꯥꯝꯗꯨꯁꯨ ꯇꯥꯟꯅꯈꯤ ꯃꯈꯣꯏꯅ ꯑꯁꯤꯗ ꯆꯦꯜꯂꯦ ꯑꯁꯤꯗ ꯂꯩꯔꯦ ꯍꯥꯏꯗꯨꯅ ꯀꯨꯏꯂꯥꯎ ꯂꯥꯎꯅꯕ ꯑꯗꯨꯗ ꯂꯩꯀꯥꯏ ꯃꯤꯁꯤꯡꯁꯨ ꯃꯊꯪ ꯂꯥꯛꯅꯈꯤ ꯑꯁꯨꯝꯅ ꯃꯌꯥꯝꯅ ꯈꯣꯡꯅꯥꯡ ꯑꯗꯣꯝꯗ ꯂꯥꯛꯄꯗꯗꯤ
ꯃꯈꯣꯏꯅ ꯇꯥꯟꯅꯔꯛꯂꯤꯕ ꯅꯨꯄꯥ ꯑꯗꯨꯗꯤ ꯈꯣꯡꯅꯥꯡ ꯑꯗꯨꯒꯤ ꯃꯊꯛꯇ ꯂꯦꯞꯄꯒ ꯂꯩꯔꯝꯃꯤ꯫ ꯃꯌꯥꯝꯅ ꯀꯩꯅꯣ ꯅꯪ ꯇꯧꯔꯤꯗꯣ ꯍꯥ ꯀꯨꯝꯊꯔꯛꯑꯣ ꯍꯥꯏꯗꯨꯅ ꯀꯟꯅ ꯂꯥꯎꯈꯤ꯫ ꯃꯁꯤꯗ ꯅꯨꯄꯥ ꯑꯗꯨ ꯈꯣꯡꯅꯥꯡ ꯑꯗꯨꯗꯒꯤ ꯆꯣꯡꯊꯔꯛꯈꯤ꯫ ꯃꯥꯅ ꯆꯣꯡꯊꯔꯛꯄꯗ ꯎꯁꯥ ꯑꯃꯗ ꯌꯩꯕꯗꯒꯤ ꯃꯀꯣꯛ ꯑꯗꯨ ꯄꯨꯡꯀꯥꯏ ꯀꯥꯏꯔꯦ ꯑꯗꯨꯒ ꯎꯁꯥ ꯑꯃꯗ ꯑꯃꯨꯛ ꯌꯥꯟꯗꯨꯅ ꯏꯅ ꯇꯞ ꯇꯞ ꯇꯥꯔꯒ ꯂꯩꯈ꯭ꯔꯦ꯫ ꯃꯁꯤꯗꯒꯤ JCB ꯑꯗꯨ ꯊꯧꯖꯤꯜꯂꯛꯇꯨꯅ ꯅꯨꯄꯥ ꯑꯗꯨꯕꯨ ꯃꯌꯥꯝꯅ ꯂꯧꯊꯈꯤ ꯑꯗꯨꯒ ꯍꯣꯁꯄꯤꯇꯥꯜꯗ ꯄꯨꯈꯤꯅꯕ ꯍꯣꯠꯅꯈꯤ꯫ ꯃꯇꯝ ꯑꯁꯤꯗ ꯅꯨꯄꯥ ꯑꯗꯨꯅ ꯃꯌꯥꯝ ꯍꯟꯈ꯭ꯔꯣ ꯑꯩ ꯊꯝꯕꯤꯔꯝꯃꯣ ꯍꯥꯏꯅ ꯃꯨꯔꯨꯝ ꯃꯨꯔꯨꯝ ꯁꯣꯟꯈꯤ꯫ ꯑꯁꯨꯝꯅ ꯅꯨꯄꯥ ꯑꯗꯨ ꯍꯣꯁꯄꯤꯇꯥꯜꯗ ꯄꯨꯈꯤ ꯑꯗꯨꯕꯨ ꯃꯍꯥꯛ ꯀꯟꯕ ꯉꯝꯈꯤꯗ꯭ꯔꯦ꯫ ꯅꯨꯄꯥ ꯑꯗꯨ ꯁꯤꯔꯦ ꯍꯥꯏꯕ ꯄꯥꯎ ꯇꯥꯕꯗ ꯈꯣꯂꯥꯗ ꯂꯩꯔꯤꯕ ꯃꯌꯥꯝ ꯑꯗꯨ ꯀꯤꯕꯅ ꯂꯣꯏꯅꯈꯤ꯫ ꯃꯈꯣꯏꯅ ꯃꯔꯥꯡ ꯇꯧꯔꯤꯉꯩꯗ ꯈꯪꯍꯧꯗꯅ ꯅꯨꯄꯥ ꯑꯃ ꯃꯃꯤꯠ ꯑꯗꯨ ꯃꯨꯁꯤꯜꯂꯛꯈꯤ ꯑꯗꯨꯒ ꯃꯁꯥ ꯑꯗꯨ ꯃꯩꯈꯨ ꯕꯪ ꯕꯪ ꯀꯥꯔꯛꯈꯤ꯫ ꯅꯨꯄꯥ ꯑꯗꯨꯅ ꯑꯩ ꯁꯤꯔꯦ ꯑꯩ ꯆꯥꯛꯑꯦ ꯍꯥꯏꯅ ꯀꯟꯅ ꯂꯥꯎꯈꯤ ꯑꯗꯨꯒ ꯇꯨꯃꯤꯟꯅ ꯑꯃꯨꯛ ꯂꯩꯈ꯭ꯔꯦ꯫ ꯃꯌꯥꯝꯗꯨ ꯋꯥ ꯑꯃꯠꯇ ꯉꯥꯡꯅꯗꯅ ꯇꯨꯃꯤꯟ ꯂꯩꯈꯤ꯫ ꯃꯇꯝ ꯑꯁꯤꯗ ꯅꯨꯄꯥ ꯑꯗꯨꯅ ꯍꯥꯏꯔꯛꯏ ꯅꯣꯏ ꯂꯦꯡꯉꯝꯒꯅꯨꯀꯣ ꯑꯩ ꯀꯩꯅꯣꯝꯃ ꯇꯧꯔꯛꯀꯦ ꯍꯥꯏꯅ ꯍꯥꯏꯔꯝꯂꯒ ꯍꯧꯖꯤꯛ ꯀꯣꯏꯂꯥꯎ ꯂꯥꯎꯔꯝꯕ ꯅꯨꯄꯥ ꯑꯗꯨ ꯃꯄꯥꯟꯗ ꯊꯣꯛꯈ꯭ꯔꯦ꯫ ꯃꯌꯥꯝꯗꯨ ꯀꯤꯗꯨꯅ ꯃꯇꯨꯡ ꯏꯟꯅꯈꯤꯗꯦ꯫ ꯃꯁꯤꯗꯒꯤ ꯅꯨꯄꯥ ꯑꯗꯨ ꯁꯨꯡꯆꯪ ꯆꯪꯉꯛꯈꯤꯗꯦ꯫ ꯃꯇꯝ ꯑꯁꯤꯗ ꯈꯪꯍꯧꯗꯅ ꯈꯣꯂꯥ ꯑꯗꯨꯒꯤ ꯃꯅꯥꯛꯇ ꯍꯧꯕ ꯑꯆꯧꯕ ꯎ ꯑꯃ ꯗꯣꯖꯔ ꯑꯃꯅ ꯏꯟꯊꯔꯛꯄꯗꯒꯤ ꯈꯣꯂꯥ ꯑꯗꯨꯗ ꯇꯨꯁꯤꯟꯈꯤ꯫ ꯃꯁꯤꯗ ꯆꯦꯟꯊꯣꯛꯄ ꯅꯪꯍꯧꯗꯕ ꯃꯤꯑꯣꯏ 3 ꯅꯟꯊꯦꯛꯇꯨꯅ ꯁꯤꯈꯤ ꯑꯗꯨꯒ ꯈꯔ ꯑꯃꯁꯨ ꯁꯣꯛꯈꯤ꯫ ꯃꯈꯣꯏꯅ ꯗꯣꯖꯔ ꯊꯧꯔꯤꯕꯗꯨ ꯀꯅꯥꯅꯣ ꯍꯥꯏꯅ ꯌꯦꯡꯊꯣꯔꯛꯄꯗ ꯉꯁꯥꯏꯒꯤ ꯅꯣꯏ ꯂꯩꯔꯝꯃꯨ ꯍꯥꯏꯔꯝꯕ ꯅꯨꯄꯥ ꯑꯗꯨ ꯑꯣꯏꯔꯝꯈꯤ꯫ ꯃꯌꯥꯝꯅ ꯃꯥꯕꯨ ꯐꯨꯒꯦ ꯍꯥꯏꯗꯨꯅ ꯆꯦꯟꯁꯤꯜꯂꯨꯕꯗ ꯅꯨꯄꯥ ꯑꯗꯨꯒꯤ ꯃꯉꯛꯁꯝ ꯑꯗꯨ ꯊꯧꯔꯤ ꯑꯃꯅ ꯂꯥꯛꯁꯤꯟꯕꯗꯧꯅ ꯅꯨꯄꯥ ꯑꯗꯨ ꯁꯣꯔ ꯐꯨꯟꯒꯠꯂꯛꯈꯤ ꯑꯗꯨꯒ ꯃꯌꯥꯗꯒꯤ ꯏꯁꯨ ꯑꯣꯔꯛꯈꯤ꯫ ꯃꯁꯤꯗꯒꯤ ꯅꯨꯄꯥ ꯑꯗꯨ ꯃꯩꯈꯨ ꯋꯪ ꯋꯪ ꯀꯥꯔꯒ ꯃꯩ ꯆꯥꯛꯂꯛꯈꯤ꯫ ꯃꯇꯝ ꯑꯁꯤꯗ ꯅꯨꯄꯥ ꯑꯗꯨꯅ ꯁꯤꯔꯝꯗꯥꯏꯗ ꯃꯌꯥꯝ ꯆꯦꯜꯍꯧꯔꯣ ꯃꯐꯝ ꯑꯁꯤꯗ ꯀꯨꯏꯅ ꯂꯩꯔꯅꯨ ꯍꯥꯏꯅ ꯍꯥꯏꯔꯝꯃꯒ ꯁꯤꯈ꯭ꯔꯦ꯫ ꯅꯨꯄꯥ ꯑꯗꯨꯅ ꯍꯦꯛ ꯁꯤꯕꯒ ꯃꯩ ꯆꯥꯛꯄꯗꯨꯁꯨ ꯃꯨꯠꯈ꯭ꯔꯦ꯫ ꯃꯁꯤꯗꯒꯤ ꯃꯌꯥꯝꯗꯨ ꯃꯌꯨꯝꯗ ꯆꯠꯅꯅꯕ ꯍꯣꯠꯅꯔꯛꯏ꯫ ꯃꯇꯝ ꯑꯁꯤꯗ ꯊꯤꯀꯥꯗꯔ ꯗꯃꯦꯟꯅ ꯃꯥꯏꯕ 2 ꯄꯨꯗꯨꯅ ꯂꯥꯛꯈꯤ ꯑꯗꯨꯒ ꯁꯤꯔꯤꯕꯁꯤꯡ ꯑꯗꯨ ꯃꯐꯝ ꯑꯃꯗ ꯊꯝꯅꯕ ꯍꯥꯏꯕꯗꯒꯤ ꯊꯝꯈꯤ꯫ ꯃꯌꯥꯝꯅ ꯑꯩꯈꯣꯏ ꯂꯩꯕ ꯉꯝꯂꯔꯣꯏ ꯑꯩꯈꯣই ꯌꯨꯝꯗ ꯆꯠꯆꯔꯒꯦ ꯍꯥꯏꯅ ꯍꯥꯏꯔꯛꯄꯗ ꯗꯃꯦꯟꯅ ꯄꯨꯔꯛꯂꯤꯕ ꯃꯥꯏꯕ ꯑꯃꯅ ꯍꯥꯏꯔꯛꯏ ꯅꯈꯣꯏꯅ ꯅꯌꯨꯝꯗ ꯍꯜꯂꯕꯁꯨ ꯅꯈꯣꯏꯗꯤ ꯁꯣꯏꯗꯅ ꯁꯤꯔꯒꯅꯤ ꯑꯗꯨꯅ ꯅꯈꯣꯏꯁꯨ ꯁꯤꯗꯅꯕ ꯈꯣꯡꯅꯥꯡ ꯑꯁꯤꯗ ꯂꯩꯔꯤꯕ ꯕꯨꯠ ꯑꯁꯦ ꯃꯥꯡꯍꯟꯗ꯭ꯔꯕꯗꯤ ꯅꯈꯣꯏꯁꯨ ꯁꯤꯔꯒꯅꯤ꯫ ꯑꯁꯨꯝꯅ ꯍꯥꯏꯔꯛꯄ ꯑꯗꯨꯗ ꯃꯌꯥꯝꯗꯨ ꯇꯧꯐꯝ ꯈꯪꯗ꯭ꯔꯦ꯫ ꯃꯁꯤꯗꯒꯤ ꯃꯥꯏꯕ ꯑꯗꯨꯅ ꯃꯐꯝ ꯑꯗꯨꯒꯤ ꯂꯝꯕꯤ ꯑꯗꯨꯗ ꯂꯥꯏ ꯈꯔ ꯈꯣꯏꯔꯝꯈꯤ꯫ ꯃꯇꯝ ꯑꯁꯤꯗ ꯃꯥꯏꯕ ꯑꯃꯅ ꯍꯥꯏꯔꯛꯏ ꯃꯁꯤꯗ ꯂꯩꯔꯤꯕ ꯅꯈꯣꯏ ꯄꯨꯝꯅꯃꯛ ꯅꯨꯃꯤꯠ ꯑꯃꯨꯛꯇ ꯎꯁꯜꯂꯨ ꯀꯔꯤꯒꯨꯝꯕ ꯄꯥꯡꯊꯣꯛꯂꯕꯗꯤ ꯅꯈꯣꯏ ꯁꯤꯒꯅꯤꯀꯣ꯫ ꯑꯁꯨꯝꯅ ꯍꯥꯏꯔꯝꯂꯒ ꯃꯥꯏꯕ 2 ꯑꯗꯨ ꯃꯟꯇ꯭ꯔ ꯀꯟꯅ ꯁꯣꯜꯂꯛꯈꯤ꯫ ꯃꯇꯝ ꯑꯁꯤꯗ ꯑꯀꯟꯕ ꯅꯨꯡꯁꯤꯠ ꯁꯤꯠꯄ ꯍꯧꯔꯛꯈꯤ꯫ ꯃꯁꯤꯗ ꯅꯠꯇꯅ ꯀꯤꯔꯕ ꯈꯣꯟꯖꯦꯜ ꯀꯌꯥꯁꯨ ꯇꯥꯔꯛꯈꯤ꯫ ꯃꯇꯝ ꯑꯁꯤꯗ ꯃꯥꯏꯕ ꯑꯃꯅ ꯍꯥꯏꯔꯛꯏ ꯅꯈꯣꯏ ꯅꯨꯃꯤꯠ ꯄꯥꯡꯊꯣꯛꯂꯣ ꯑꯗꯨꯒ ꯈꯣꯡꯅꯥꯡ ꯑꯗꯨ ꯍꯧꯖꯤꯛꯃꯛ ꯌꯥꯟꯊꯠꯀꯗꯕꯅꯤ ꯍꯌꯦꯡ ꯌꯧꯈ꯭ꯔꯕꯗꯤ ꯅꯈꯣꯏ ꯁꯤꯕꯅ ꯍꯥꯜꯂꯒꯅꯤ ꯍꯥꯏꯅ ꯍꯥꯏꯔꯛꯄꯗꯒꯤ ꯈꯣꯡꯅꯥꯡ ꯑꯗꯨ ꯗꯣꯖꯔꯅ ꯊꯨꯗꯦꯛꯈꯤ꯫ ꯃꯇꯝ ꯑꯁꯤꯗ ꯃꯤ ꯑꯃꯅ ꯌꯥꯝꯅ ꯀꯟꯅ ꯆꯩꯅꯥ ꯈꯥꯡꯕꯗꯧꯅ ꯂꯥꯎꯕꯒꯤ ꯈꯣꯟꯖꯦꯜ ꯇꯥꯔꯛꯈꯤ꯫ ꯃꯥꯏꯕ ꯑꯃꯗꯨꯗꯤ ꯃꯃꯤꯠ ꯎꯏꯁꯤꯟꯗꯨꯅ ꯃꯟꯇ꯭ꯔ ꯁꯣꯟꯕ ꯂꯦꯞꯇꯦ꯫ ꯃꯁꯤꯗꯒꯤ ꯂꯩꯀꯥꯏ ꯃꯌꯥꯝꯁꯨ ꯃꯊꯪ ꯃꯈꯣꯏꯅ ꯇꯧꯔꯤꯕ ꯑꯗꯨꯗ ꯌꯦꯡꯅꯔꯛꯈꯤ꯫ ꯃꯁꯤꯗꯒꯤ ꯈꯣꯡꯅꯥꯡ ꯑꯗꯨꯒꯤ ꯑꯀꯣꯏꯕꯗ ꯂꯩꯔꯤꯕ ꯃꯌꯥꯝꯗꯨ ꯃꯊꯪ ꯋꯥꯟꯊꯕ ꯆꯤꯡꯊꯦꯛꯄ ꯀꯌꯥ ꯇꯧꯔꯛꯈꯤ ꯑꯗꯨꯒ ꯗꯣꯖꯔ ꯊꯧꯔꯤꯕ ꯗ꯭ꯔꯥꯏꯚꯔ ꯑꯗꯨꯁꯨ ꯀꯟꯅ ꯂꯥꯎꯔꯝꯃꯒ ꯋꯥꯟꯊꯈ꯭ꯔꯦ꯫ ꯃꯇꯝ ꯑꯁꯤꯗ ꯃꯃꯤꯠ ꯎꯏꯁꯤꯜꯂꯤꯕ ꯃꯥꯏꯕ ꯑꯗꯨꯅ ꯈꯣꯡꯅꯥꯡ ꯑꯁꯤꯒꯤ ꯃꯈꯣꯡꯗ ꯕꯨꯠ ꯑꯁꯤ ꯂꯩꯔꯦ ꯈꯣꯡꯅꯥꯡ ꯑꯁꯤꯒꯤ ꯃꯔꯨ ꯑꯁꯤ ꯐꯨꯛꯇꯣꯛꯎ ꯍꯥꯏꯅ ꯍꯥꯏꯔꯛꯄꯗꯒꯤ ꯑꯇꯣꯞꯄ ꯗꯣꯖꯔ ꯑꯗꯨ ꯊꯧꯖꯤꯜꯂꯛꯇꯨꯅ ꯈꯣꯡꯅꯥꯡ ꯑꯗꯨꯒꯤ ꯃꯔꯨ ꯑꯗꯨ ꯐꯨꯛꯅꯅꯕ ꯍꯣꯠꯅꯔꯛꯈꯤ꯫ ꯃꯁꯤꯗꯒꯤ ꯉꯝꯗꯕꯗꯒꯤ ꯑꯇꯣꯞꯄ ꯗꯣꯖꯔ ꯑꯃꯗꯨ JCB ꯗ꯭ꯔꯥꯏꯚꯔ ꯑꯗꯨꯅ ꯊꯧꯖꯤꯜꯂꯛꯇꯨꯅ ꯈꯣꯡꯅꯥꯡ ꯑꯗꯨꯒꯤ ꯃꯔꯨꯗꯨ ꯐꯨꯛꯅꯅꯕ ꯍꯣꯠꯅꯔꯛꯏ꯫ ꯃꯈꯣꯏꯅ ꯈꯣꯡꯅꯥꯡ ꯑꯗꯨ ꯐꯨꯛꯅꯅꯕ ꯑꯀꯣꯏꯕꯗꯨ ꯁꯨꯝ ꯇꯧꯊꯣꯛꯄꯗ ꯃꯤ ꯑꯁꯤꯕꯒꯤ ꯁꯔꯨ ꯄꯣꯂꯥꯡ ꯑꯃ ꯊꯦꯡꯅꯈꯤ꯫ ꯃꯃꯤꯠ ꯎꯏꯁꯤꯟꯗꯕ ꯃꯥꯏꯕ ꯑꯃꯗꯨꯅ ꯁꯤꯗ ꯂꯩꯔꯦ ꯃꯁꯤ ꯃꯩ ꯊꯥꯎ ꯍꯥꯏꯅ ꯍꯥꯏꯔꯛꯄꯗꯒꯤ ꯗꯣꯖꯔ ꯑꯗꯨꯗꯒꯤ ꯊꯥꯎ ꯈꯔ ꯈꯥꯏꯗꯣꯛꯂꯒ ꯊꯥꯎ ꯍꯩꯖꯤꯟꯗꯨꯅ ꯃꯩ ꯊꯥꯈꯤ꯫ ꯃꯇꯝ ꯑꯁꯤꯗ ꯃꯃꯤꯠ ꯎꯏꯁꯤꯜꯂꯤꯕ ꯃꯥꯏꯕ ꯑꯃꯗꯨꯅ ꯑꯩ ꯉꯥꯛꯄ ꯉꯝꯗ꯭ꯔꯦ ꯑꯣꯖꯥ ꯈꯔ ꯊꯨꯖꯤꯟꯕꯤꯌꯣ ꯍꯥꯏꯅ ꯀꯟꯅ ꯂꯥꯎꯔꯛꯈꯤ꯫ ꯃꯃꯤꯠ ꯎꯏꯁꯤꯜꯂꯤꯕ ꯃꯥꯏꯕ ꯑꯗꯨꯅ ꯕꯨꯠ ꯑꯗꯨ ꯆꯦꯟꯈꯤꯗꯅꯕ ꯃꯤ ꯁꯣꯛꯄ ꯉꯝꯗꯅꯕ ꯐꯥꯖꯤꯟꯗꯨꯅ ꯊꯝꯂꯤꯕꯅꯤ ꯃꯁꯤꯅꯅꯤ ꯃꯥꯅ ꯑꯩ ꯐꯥꯕ ꯉꯝꯗ꯭ꯔꯦ ꯋꯥꯔꯦ ꯍꯥꯏꯅ ꯂꯥꯎꯔꯛꯂꯤꯕ ꯑꯁꯦ꯫ ꯃꯇꯝ ꯑꯁꯤꯗ ꯅꯣꯡ ꯆꯨꯔꯛꯄ ꯍꯧꯔꯛꯈꯤ꯫ ꯃꯁꯤꯗ ꯃꯥꯏꯕ ꯑꯃꯗꯨꯅꯁꯨ ꯃꯃꯤꯠ ꯎꯏꯁꯤꯟꯗꯨꯅ ꯅꯣꯡ ꯑꯗꯨ
खामनबा मंत्र कया सोलखी मसिदगी लेकाई मियाम अदुगी मरक्तगी नुपा खरना केरोसिन लौरगा सरू पोलांग अदुदा हाइजिंदुना मै थाबादु मतेंग पांगसिलखी मसिदा सरू पोलांग अदुसु मथेक मथेक थेखलखी अदुगा सब तिंथोखी मतम असिदा उमंग अदुदा मी अमना कन्ना लावबगी खोंजल तारखी अदुगा तुमिन तुमिन लेखरे अदुगा नोंदुसु हांखरे थाबलसु फजना थोकले अदुबु माइबा अनिदुदी मंत्र सोनब लेत्री असुमना मयाम चंगदना गोपाल की सरू अदु मैना तुमनब थाखी मसिदगी माइबा अदुना गोपाल की ओट ओलबा सरू अदु मखोइना पुरकपा फी अंगांग अमदा योमसिंदुना मखोइना खाव अमदा हापचिनखरे मसिदगी लेकाई मियाम अदुसु हनखरे अदुगा थबक सुबा मीसिंग अदुसु हनरकले अदुगा असोकपसिंग अदुसु हॉस्पिटल दा पुहनखरे मसिदगी असीबसिंग अदुसु मखोइ मखोइगी युमगी मियोइसिंगदा पाव पुनमक तमदुना मखोइ लैखिद्रे हाइना हाइबदगी लौब लाखी नुमिदांग अदुमा हौखरे मथंगी नोंगालकपदा पुलिसना मिसी मयामदुगी मरमदा कुपना थिरखी अदुबु खुंगांग असिगी बुटना हाटखिबनि हाइना हाइखी अदुबु पुलिसना मदु थाजखिदे मसिदा लैकाई अदुगी मी खरना पुलिसता ngasiगी थौदोक असिगा मानना सीखेबा मी खरगी मतंगदा पुलिसता पाव तमलखी मसिदगी पुलिसिंग अदुना मियामना हाइरकपगी मतुंगिना पुलिसिंग अदुना रेकॉर्ड जेंगबदा मखोइना हाइरबसिंग अदु चुमखी मसिदगी पुलिसिंग अदुना थिजिनबादो तोखरे अदुगा सीख्रबा मीसिंग अदुगी मयुम मयुमदा ठिकादार अदुना लुपा लाख अहुम अहुम पीखी अदुगा ठिकादार दमेनसु निमित 19 सुबदा थाइबंग थादोक्तुना चक्की मसिगी मरमदी माना थबक सुहलिबा मफम मसिता बुट वुकनदुना सीबा नाबा यावरे हाइना मुहोरी सना जावबना हाइरकपदगी दमेना माइबा अमा तानखी मतम मसिदा माइबा अदुना मखोइ कना अमत कनबा ngamlaroi मखोइ लोना सीरगनी हाइना हाइरकपदगी दमेना मखोइगी कननबा उपाय अमतंग यिंगबियु हाइना हाइबदगी माइबा अदुना नंगी थवाय अदु मंगोंदा कटलबदी लिमहौरिबा सिमी मयाम अदुगी मथवाय अदु कनबा ngamगनी असुमना हाइरकपदगी दमेना मुन्ना खलबा मतुंग आइगी थबकगिदमक आइगी सिमिसिंगना सीबदी ngamlaga आइना आइगी सिमिगिदमक सीबदी करिगी ngamloi असुमना खंदुना माइबदा हाइरखी ओजा माइबा आइगी थवाइसे कटखरसी आई यारे हाइना हाइबदगी माइबा अदुगी सिबो कलोइनना लाखिबनी माइबा अमदुना बुट अदुगा वारी सानखी नंग ngasiदगी मफम मसिदा लेरगनु नंग तमेन हारिबा नुपा असिगा चमिन्नख्रोको हाइना हाइनबदगी बुट ओइरिबा गोपालना मी खरा वानथानबा नतना मथवाइदी लौरमखिद्रे ममांगदा बुट ओइरबा गोपालना मी कया हाटखिबसिंग अदुगी थवाइगी मतुंग इनबा यादे मरमदी माना हाटखिबा मीसिंग अदुगा चमिन्ननबगी अयाबा दु लौखिदे मरमसिना माना चत्तबनी हंदक्ति माइबा अदुना दामेनगा चटखिनबा मंत्र कया सोनबदगी मागा चटखिबनी असुमना खुंगांग अदु मांगहनख्रे अदुबु मियोइ कयागी थवाइदी खुंगांग अदुना मांगहनबिरमखी वारी असि मतांग असता लोइजरे वारी असिदा सोइखिबा लानखिबा वहाई वता असोइबा कया यावरबसु ताबिरिबसिंगना पुक्चल चावना ngakpigani